ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯋꯥꯈꯜꯅ ꯃꯄꯨꯡ ꯐꯥꯅ ꯁꯥꯒꯠꯆꯗꯨꯅ ꯏꯖꯕ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤꯁꯤꯒꯤ ꯃꯃꯤꯡꯗꯤ ꯂꯥꯏꯔꯣꯏ ꯅꯨꯃꯤꯠ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯍꯧꯖꯤꯛ ꯃꯌꯥꯝꯒꯤ ꯃꯐꯝꯗ ꯈꯨꯗꯣꯜ ꯇꯝꯖꯔꯤ꯫ ꯂꯥꯏꯔꯣꯏ ꯅꯨꯃꯤꯠ꯫ ꯅꯨꯃꯤꯗꯥꯡ ꯋꯥꯏꯔꯝꯒꯤ ꯃꯂꯪꯕꯅ ꯂꯤꯔꯤ ꯂꯤꯔꯤ ꯍꯨꯝꯂꯤ꯫ ꯑꯁꯣꯝꯗꯅ ꯄꯣꯏꯔꯩ ꯃꯅꯤꯡꯒꯤ ꯁꯤꯡꯈꯥꯏꯐꯝꯗ ꯁꯤꯡꯈꯥꯏꯔꯤꯉꯩꯗ ꯃꯃꯥ ꯇꯝꯐꯥꯅ, "ꯏꯕꯨꯡꯉꯣ, ꯁꯤꯡꯗꯣ ꯍꯌꯦꯡ ꯑꯣꯏꯅ ꯑꯃꯨꯛ ꯈꯥꯏꯔꯣ꯫ ꯈꯨꯟꯖꯤꯟꯗ ꯂꯩꯕ ꯅꯪꯒꯤ ꯃꯥꯃ ꯇꯣꯃꯥꯜꯗꯣ ꯃꯥꯒꯤ ꯒꯥꯔꯤꯗꯨꯗ ꯅꯕꯣꯛꯄꯨ ꯍꯣꯁꯄꯤꯇꯥꯜ ꯐꯥꯎꯕ ꯄꯨꯅꯕ ꯑꯃꯨꯛꯇ ꯍꯥꯏꯔꯨ ꯂꯥꯎ꯫" ꯃꯃꯥꯅ ꯍꯥꯏꯕꯒꯤ ꯃꯇꯨꯡ ꯏꯟꯅ ꯄꯣꯏꯔꯩ ꯈꯨꯟꯖꯤꯜꯒꯤ ꯇꯣꯃꯥꯜ ꯍꯣꯏꯒꯤ ꯃꯌꯨꯝ ꯇꯝꯅ ꯂꯥꯛꯏ꯫ ꯌꯥꯝꯅ ꯂꯥꯞꯅꯔꯨꯕꯗꯤ ꯅꯠꯇꯦ꯫ ꯃꯈꯣꯏꯒꯤ ꯌꯨꯝ ꯃꯌꯥꯝꯗꯒꯤ ꯇꯣꯉꯥꯜ ꯇꯥꯅ ꯌꯨꯝꯗꯣꯝꯄꯣꯛ ꯑꯣꯏꯅ ꯂꯩꯕꯅ ꯑꯗꯨꯃꯛ ꯂꯥꯞꯅꯕꯣꯏ ꯅꯤꯡꯕꯅꯤ꯫ ꯇꯣꯃꯥꯜꯒꯤ ꯃꯌꯨꯝ ꯌꯧꯔꯦ꯫ ꯄꯣꯏꯔꯩꯅ, "ꯃꯥꯃ! ꯇꯥꯕ꯭ꯔꯣ ꯃꯥꯃ?" ꯇꯣꯃꯥꯜ ꯑꯌꯨꯛꯇꯒꯤ ꯅꯨꯃꯤꯠ ꯇꯥꯔ ꯐꯥꯎꯕ ꯒꯥꯔꯤ ꯊꯧꯔꯨꯕꯒꯤ ꯋꯥꯏ ꯍꯥꯏꯗꯨꯅ ꯉꯥꯏꯍꯥꯛꯇꯪ ꯄꯣꯊꯥꯔꯤꯉꯩꯗ ꯃꯄꯥꯜꯗꯒꯤ ꯀꯧꯕꯗꯨꯗ ꯏꯁꯧ ꯂꯥꯡ ꯂꯥꯡꯗꯨꯅ ꯊꯣꯛꯂꯛꯏ꯫ ꯇꯣꯃꯥꯜꯅ, "ꯍꯩ, ꯀꯅꯥꯅꯣ? ꯅꯨꯃꯤꯗꯥꯡ ꯋꯥꯏꯔꯝꯁꯤꯗ ꯄꯣꯊꯥꯐꯝꯒ ꯑꯃꯠꯇ ꯈꯪꯗꯦ꯫" ꯁꯨꯃꯥꯡꯗ ꯂꯦꯞꯂꯤꯕ ꯄꯣꯏꯔꯩꯗꯨ ꯇꯣꯃꯥꯜꯗ ꯇꯊꯛ ꯇꯊꯛ ꯌꯦꯡꯗꯨꯅ ꯂꯦꯞꯂꯤ꯫ ꯇꯣꯃꯥꯜꯁꯨ ꯎꯔꯗꯨꯅ, "ꯄꯣꯏꯔꯩ, ꯀꯩꯗꯧꯕ ꯌꯥꯎꯔꯕꯒꯦꯅꯦ?" ꯄꯣꯏꯔꯩꯅ, "ꯃꯥꯃ, ꯑꯕꯣꯛꯇꯣ ꯃꯁꯥ ꯀꯟꯅ ꯉꯝꯍꯧꯗ꯭ꯔꯦ꯫ ꯃꯥꯃꯒꯤ ꯒꯥꯔꯤꯗ ꯍꯣꯁꯄꯤꯇꯥꯜ ꯐꯥꯎꯕꯗꯪ ꯑꯃꯨꯛꯇꯪ ꯄꯨꯈꯠꯃꯤꯟꯅꯔꯨꯁꯤꯕ꯫" ꯇꯣꯃꯥꯜꯅ, "ꯐꯔꯦ, ꯐꯔꯦ꯫ ꯃꯥꯃ ꯒꯥꯔꯤꯁꯦ ꯊꯧꯗꯣꯔꯛꯂꯒꯦꯀꯣ꯫" ꯄꯣꯏꯔꯩ ꯑꯃꯗꯤ ꯇꯣꯃꯥꯜ ꯑꯅꯤꯗꯨ ꯄꯨꯟꯅ ꯂꯥꯛꯇꯨꯅ ꯃꯕꯣꯛ ꯃꯨꯈꯤꯕꯨ ꯍꯣꯁꯄꯤꯇꯥꯜꯗ ꯄꯨꯔꯤ꯫ ꯐꯅ ꯌꯥꯝꯅ ꯂꯥꯌꯦꯡꯂꯕꯁꯨ ꯃꯨꯈꯤꯒꯤ ꯃꯁꯥꯗꯨ ꯐꯒꯠꯂꯛꯂꯝꯗꯦ꯫ ꯉꯥꯏꯍꯥꯛꯇꯪ ꯂꯩꯕꯒ ꯊꯥꯅꯤꯜꯕꯨ ꯗꯣꯛꯇꯔꯅ ꯋꯥꯔꯤ ꯁꯥꯟꯅꯅꯕ ꯀꯧꯁꯤꯜꯂꯛꯈꯤ꯫ ꯊꯥꯅꯤꯜꯅ, "ꯗꯣꯛꯇꯔ, ꯀꯔꯤ ꯇꯥꯛꯄꯤꯒꯗꯕ?" ꯗꯣꯛꯇꯔꯅ, "ꯑꯍꯜꯁꯦ ꯌꯨꯝꯗ ꯑꯣꯏꯅ ꯄꯣꯊꯥꯍꯟꯕꯤꯔꯣ꯫ ꯑꯩꯈꯣꯏꯁꯨ ꯍꯣꯠꯅꯕ ꯌꯥꯕꯗꯤ ꯍꯣꯠꯅꯔꯦ, ꯑꯗꯨꯕꯨ ꯎꯄꯥꯏ ꯂꯩꯗꯧ ꯃꯥꯟꯗ꯭ꯔꯦ꯫" ꯍꯥꯏꯔꯛꯂꯤꯕ ꯋꯥꯍꯩꯗꯨ ꯇꯥꯕꯗ ꯊꯥꯅꯤꯜ ꯃꯄꯨꯛꯅꯤꯡ ꯅꯨꯡꯁꯤꯅ ꯍꯥꯏꯔꯛꯏ, "ꯍꯣꯏ ꯗꯣꯛꯇꯔ, ꯏꯃꯥꯕꯨ ꯌꯨꯝꯗ ꯑꯣꯏꯅ ꯄꯨꯊꯖꯔꯒꯦ꯫" ꯍꯧꯖꯤꯛꯇꯤ ꯃꯨꯈꯤ ꯃꯌꯨꯝꯗ ꯄꯨꯊꯔꯛꯇꯨꯅ ꯊꯝꯂꯤ꯫ ꯑꯌꯨꯛꯀꯤ ꯃꯇꯝꯅꯤ, ꯊꯕꯛ ꯆꯠꯂꯝꯗꯥꯏꯒꯤ ꯆꯥꯛ ꯆꯥꯔꯤ ꯄꯣꯏꯔꯩ꯫ ꯃꯃꯥ ꯇꯝꯐꯥꯅ ꯅꯥꯀꯜꯗ ꯐꯝꯗꯨꯅ ꯃꯕꯣꯛꯀꯤ ꯉꯥ ꯂꯧꯔꯤ꯫ ꯇꯝꯐꯥꯅ, "ꯏꯕꯨꯡꯉꯣ, ꯅꯪꯒꯤ ꯊꯥꯒꯤ ꯇꯣꯂꯣꯞꯇꯨꯅ ꯀꯔꯝ ꯀꯥꯟꯗ ꯐꯪꯒꯗꯧꯔꯤꯕꯅꯣꯅꯦ?" ꯆꯥꯛ ꯆꯥꯅ ꯆꯥꯅ ꯑꯗꯨꯃꯛ ꯈꯨꯝꯃꯛꯏ ꯄꯣꯏꯔꯩꯁꯨ꯫ "ꯄ꯭ꯔꯥꯏꯃꯥꯔꯤ ꯁ꯭ꯀꯨꯜ ꯃꯆꯥ ꯑꯣꯏꯕꯅꯤꯅ ꯊꯥꯒꯤ ꯁꯦꯟꯐꯝꯁꯦ ꯆꯥꯡ ꯈꯔ ꯅꯥꯏꯗꯦ ꯏꯃꯥ꯫ ꯀꯨꯏꯕꯨꯗꯤ ꯀꯨꯏꯔꯔꯣꯏꯗ, ꯇꯥꯡ 3 ꯑꯁ꯭ꯋꯥꯏꯁꯤꯗ ꯐꯪꯒꯗꯕ ꯃꯥꯜꯂꯤ꯫" ꯇꯝꯐꯥꯅ, "ꯍꯣꯏ, ꯍꯣꯏ, ꯑꯗꯨꯗꯤ ꯏꯃꯥꯁꯨꯅꯦ, ꯅꯕꯣꯛꯀꯤ ꯆꯥꯛꯁꯦ ꯑꯃꯨꯛꯇ ꯄꯤꯖꯔꯨꯈꯤꯒꯦ꯫" ꯄꯣꯏꯔꯩꯁꯨ ꯆꯥꯛ ꯆꯥꯕ ꯂꯣꯏꯔꯗꯨꯅ ꯃꯥꯒꯤ ꯆꯠꯐꯝ ꯊꯣꯛꯄ ꯊꯕꯛꯇꯨ ꯆꯠꯈ꯭ꯔꯤ꯫ ꯇꯝꯐꯥꯁꯨ ꯃꯅꯦ ꯃꯨꯈꯤꯕꯨ ꯆꯥꯛ ꯄꯤꯖꯕ ꯂꯣꯏꯔꯗꯨꯅ ꯆꯥꯛꯈꯨꯝ ꯑꯁꯣꯝꯗ ꯂꯥꯛꯄꯗ ꯅꯨꯄꯤꯅꯤ ꯆꯥꯛꯈꯨꯝꯒꯤ ꯃꯥꯏꯀꯩꯗ ꯈꯣꯡꯂꯣꯏ ꯊꯨꯅ ꯆꯠꯈ꯭ꯔꯤꯕꯗꯣ꯫ ꯇꯝꯐꯥꯁꯨ ꯀꯅꯥꯅꯣ ꯈꯟꯗꯅ ꯅꯨꯄꯤ ꯑꯗꯨꯕꯨ ꯇꯥꯟꯅꯔꯝꯃꯤ꯫ ꯆꯥꯛꯈꯨꯝ ꯌꯧꯔꯛꯄꯗꯗꯤ ꯅꯨꯄꯤꯗꯣ ꯂꯩꯔꯝꯗ꯭ꯔꯤ꯫ ꯃꯇꯧꯗꯨꯗ ꯇꯝꯐꯥ ꯃꯊꯟꯗ ꯈꯟꯖꯩ, "ꯍꯧꯖꯤꯛꯀꯤꯗꯨꯕꯨ ꯀꯔꯤꯅꯣꯅꯦ? ꯅꯨꯄꯤ ꯅꯠꯇ꯭ꯔꯅꯦ?" ꯄꯣꯏꯔꯩꯁꯨ ꯀ꯭ꯂꯥꯁ ꯂꯣꯏꯔꯗꯨꯅ ꯍꯜꯂꯛꯂꯤ꯫ ꯅꯣꯡꯃꯒꯤ ꯁꯟ ꯁꯖꯤꯛ ꯐꯥꯟꯐꯝ ꯊꯣꯛꯄ ꯐꯥꯜꯂꯗꯨꯅ ꯄꯤꯖꯕ ꯂꯣꯏꯔꯕ ꯃꯇꯨꯡꯗ ꯁꯤꯡ ꯑꯃꯨꯛ ꯈꯥꯏꯕ ꯂꯣꯏꯔꯗꯨꯅ ꯃꯃꯥꯡꯒꯤ ꯄꯨꯈ꯭ꯔꯤꯗ ꯃꯈꯣꯡ ꯃꯈꯨꯠ ꯆꯥꯝꯊꯣꯛꯇꯨꯅ ꯂꯩꯔꯤꯉꯩꯗꯅꯤ꯫ "ꯄꯣꯏꯔꯩ, ꯅꯣꯏ ꯑꯕꯣꯛ ꯂꯩꯕ꯭ꯔꯣ?" ꯀꯧꯔꯛꯂꯤꯕ ꯈꯣꯟꯖꯦꯜꯗꯨꯒꯤ ꯃꯥꯏꯀꯩꯗ ꯄꯣꯏꯔꯩ ꯀꯣꯏꯌꯦꯡ ꯌꯦꯡꯏ꯫ ꯑꯗꯨꯕꯨ ꯀꯅꯥꯁꯨ ꯂꯩꯔꯝꯗ꯭ꯔꯤ꯫ ꯀꯔꯤꯁꯨ ꯈꯟꯗꯅ ꯏꯃꯨꯡꯗ ꯆꯪꯂꯛꯄꯗꯗꯤ ꯃꯨꯈꯤꯅ ꯄꯣꯏꯔꯩꯕꯨ ꯀꯧꯁꯤꯜꯂꯛꯏ꯫ ꯃꯨꯈꯤꯅ, "ꯄꯣꯏꯔꯩ, ꯑꯕꯣꯛꯀꯤ ꯅꯥꯛꯇ ꯑꯃꯨꯛꯇ ꯂꯥꯛꯎ꯫" ꯄꯣꯏꯔꯩꯅ, "ꯀꯩ ꯍꯥꯏꯒꯦ ꯑꯕꯣꯛ?" ꯃꯨꯈꯤ ꯈꯣꯟꯖꯦꯜ ꯇꯞꯂꯞꯅ ꯍꯥꯏꯔꯛꯏ, "ꯍꯣꯔꯦꯟꯅꯦ, ꯅꯪꯅ ꯆꯥꯛ ꯆꯥꯗ꯭ꯔꯤꯀꯥꯟꯗ ꯆꯥꯛ ꯆꯗꯨꯝ ꯑꯍꯨꯝ ꯈꯛꯇꯪ ꯇꯥꯔꯒ ꯑꯕꯣꯛꯀꯤ ꯅꯥꯛꯇ ꯄꯨꯔꯛꯎꯀꯣ꯫" ꯋꯥꯍꯩꯗꯨ ꯇꯥꯕꯗ ꯄꯣꯏꯔꯩ ꯏꯉꯛ ꯉꯛꯅ, "ꯆꯥꯛꯇꯨꯝ ꯑꯍꯨꯝꯗꯤ ꯀꯩꯒꯤꯅꯣ ꯑꯕꯣꯛ?" ꯃꯨꯈꯤꯅ, "ꯄꯤꯗ ꯄꯤꯔꯛꯎ꯫ "ꯀꯩꯁꯨ ꯇꯧꯔꯣꯏꯗ꯫" ꯃꯨꯈꯤꯅ ꯍꯥꯏꯔꯛꯄꯒꯤ ꯃꯇꯨꯡ ꯏꯟꯅ ꯄꯣꯏꯔꯩ ꯅꯨꯃꯤꯗꯥꯡ ꯃꯃꯥꯅ ꯆꯥꯛ ꯊꯤꯕ ꯍꯧꯔꯛꯄꯗ ꯍꯥꯏꯔꯛꯏ, "ꯏꯃꯥ, ꯆꯥꯛꯇꯣ ꯆꯥꯛꯇꯨꯝ ꯑꯍꯨꯝꯈꯛ ꯇꯥꯔꯒ ꯄꯤꯔꯛꯎꯕ꯫" ꯆꯥꯛ ꯆꯥꯛꯇꯨꯝ ꯑꯗꯨ ꯇꯥꯅ ꯇꯥꯅ ꯇꯝꯐꯥꯁꯨ ꯍꯪꯉꯛꯏ, "ꯆꯥꯛꯁꯤ ꯀꯩꯗꯧꯒꯦ ꯍꯥꯏꯔꯤꯕꯅꯣꯅꯦ ꯅꯪꯕꯣ ꯏꯕꯨꯡꯉꯣ?" "ꯀꯩꯁꯨ ꯇꯧꯔꯣꯏꯗ ꯏꯃꯥ, ꯑꯕꯣꯛꯅ ꯄꯤꯔꯛꯑꯣ ꯍꯥꯏꯕꯒꯤꯅꯤ꯫" ꯇꯝꯐꯥ ꯃꯊꯃꯣꯏꯗ ꯆꯤꯡꯅꯕ ꯍꯧꯔꯛꯂꯝꯃꯤ꯫ ꯃꯄꯨꯛꯅꯤꯡꯗ ꯈꯜꯂꯤ, "ꯏꯃꯥꯁꯦ ꯀꯔꯤꯒꯨꯝꯕ ꯑꯃꯗꯤ ꯇꯧꯔꯦ꯫ ꯃꯥꯅ ꯃꯁꯥ ꯉꯝꯗꯕꯒꯤ ꯃꯅꯤꯡ ꯃꯌꯥꯁꯦ ꯃꯤ ꯏꯔꯥꯡ ꯂꯥꯡꯕꯒꯨꯝꯅꯁꯨ ꯇꯧꯏ꯫" ꯄꯣꯏꯔꯩꯅ, "ꯏꯃꯥ, ꯂꯣꯏꯔꯕ꯭ꯔꯣ?" ꯃꯆꯥꯅꯤꯄꯥꯅ ꯀꯧꯔꯛꯄꯗ ꯇꯝꯐꯥ ꯈꯪ ꯑꯗꯨꯒ ꯈꯨꯝꯃꯛꯏ, "ꯍꯣꯏ, ꯍꯣꯏ, ꯂꯣꯏꯔꯦ꯫ ꯁꯦ, ꯄꯤꯔꯨꯔꯣꯁꯦ꯫" ꯄꯣꯏꯔꯩ ꯃꯃꯥꯅ ꯄꯤꯔꯛꯂꯤꯕ ꯆꯥꯛꯇꯨꯝꯗꯨ ꯄꯨꯗꯨꯅ ꯃꯕꯣꯛꯀꯤ ꯃꯅꯥꯛꯇ ꯂꯥꯛꯂꯤ꯫ ꯄꯣꯏꯔꯩꯅ, "ꯑꯕꯣꯛ, ꯆꯥꯛꯇꯨꯝ ꯍꯥꯏꯕꯗꯣ ꯁꯦ꯫" ꯃꯨꯈꯤ ꯆꯥꯛꯇꯨꯝ ꯑꯗꯨ ꯁꯨꯞꯂꯤꯕ ꯐꯩꯖꯨꯞꯇꯨꯗꯒꯤ ꯃꯈꯨꯠ ꯈꯛꯇꯃꯛ ꯇꯤꯡꯊꯣꯔꯛꯂꯒ ꯂꯧꯈ꯭ꯔꯦ꯫ ꯄꯣꯏꯔꯩꯁꯨ ꯆꯥꯛ ꯆꯥꯕ ꯂꯣꯏꯔꯗꯨꯅ ꯃꯥꯒꯤ ꯀꯥꯗ ꯄꯣꯊꯥꯈꯤꯔꯝꯃꯤ꯫ ꯃꯤꯆꯤꯛ ꯃꯤꯔꯥꯎꯈꯣꯜ ꯇꯥꯗ꯭ꯔꯕ ꯑꯍꯤꯡꯒꯤ ꯃꯇꯝꯅꯤ꯫ ꯄꯣꯏꯔꯩꯒꯤ ꯐꯛꯂꯥꯡꯗ ꯀꯅꯥꯒꯨꯝꯕ ꯑꯃꯅ ꯈꯣꯠꯄꯒꯨꯝ ꯇꯧꯔꯛꯏ꯫ ꯄꯣꯏꯔꯩ ꯑꯍꯥꯟꯕꯗꯗꯤ ꯀꯔꯤꯁꯨ ꯈꯜꯂꯝꯗꯦ꯫ ꯑꯗꯨꯕꯨ ꯑꯁꯨꯝ ꯇꯣꯏꯅ ꯇꯧꯔꯛꯃꯜꯂꯕꯗꯨꯗ ꯃꯥꯒꯤ ꯐꯃꯨꯡ ꯃꯅꯥꯛꯇ ꯂꯩꯔꯤꯕ ꯊꯣꯡꯅꯥꯎꯗꯨ ꯍꯥꯡꯗꯣꯛꯇꯨꯅ ꯌꯦꯡꯂꯨꯕꯗꯗꯤ ꯎꯔꯦ, ꯌꯦꯅꯈꯥꯗ ꯍꯧꯔꯤꯕ ꯆꯥꯎꯔꯕ ꯍꯩꯅꯧ ꯄꯥꯝꯕꯤ ꯑꯗꯨꯒꯤ ꯃꯈꯣꯡꯗ ꯃꯕꯣꯛ ꯃꯨꯈꯤ ꯃꯈꯨꯠꯇ ꯀꯔꯤꯒꯨꯝꯕ ꯂꯤꯛ ꯃꯥꯟꯕ ꯄꯣꯠꯁꯛ ꯑꯃ ꯄꯥꯏꯗꯨꯅ ꯂꯦꯞꯂꯤꯕꯗꯨ꯫ ꯄꯣꯏꯔꯩ ꯃꯊꯟꯇ ꯈꯟꯖꯩ, "ꯀꯔꯤꯅꯣ ꯑꯕꯣꯛꯅ ꯇꯧꯔꯤꯕꯁꯤꯕꯣ? ꯑꯍꯤꯡꯁꯤꯗ ꯃꯁꯥ ꯉꯝꯗꯦ, ꯍꯧꯒꯠꯇꯨꯅ ꯆꯠꯄ ꯐꯥꯎꯕ ꯉꯝꯗꯦ ꯍꯥꯏꯔꯒ꯫ ꯐꯩ, ꯈꯪꯒꯅꯤ ꯍꯌꯦꯡꯗꯤ꯫" ꯑꯁꯥꯎꯕꯒꯤ ꯈꯣꯡꯊꯥꯡꯕꯨ ꯇꯝꯕ ꯉꯝꯕ꯭ꯔꯥ? ꯄꯣꯏꯔꯩ ꯑꯌꯨꯛ ꯉꯟꯅ ꯍꯧꯒꯠꯇꯨꯅ ꯃꯕꯣꯛꯇ ꯋꯥꯍꯪ ꯀꯌꯥ ꯑꯃ ꯍꯪꯒꯦ ꯈꯟꯗꯨꯅ ꯃꯕꯣꯛꯀꯤ ꯀꯥꯗ ꯂꯥꯛꯏ꯫ ꯑꯗꯨꯕꯨ ꯀꯥꯗꯨꯗꯗꯤ ꯃꯨꯈꯤ ꯂꯩꯔꯝꯗ꯭ꯔꯤ꯫ ꯄꯣꯏꯔꯩ ꯃꯉꯛꯇꯨ ꯂꯩ ꯂꯩꯗꯅ ꯃꯕꯣꯛꯄꯨ ꯊꯤꯔꯤ꯫ ꯎꯃꯜꯂꯛꯇ꯭ꯔꯕꯗꯒꯤ ꯀꯣꯏꯀꯧ ꯀꯧꯕ ꯍꯧꯔꯛꯂꯝꯃꯤ꯫ "ꯑꯕꯣꯛ! ꯑꯕꯣꯛ! ꯀꯗꯣꯝꯗ ꯂꯩꯕꯒꯦ ꯑꯕꯣꯛ?" ꯃꯆꯥꯅꯤꯄꯥꯅ ꯑꯌꯨꯛ ꯑꯉꯟꯕꯁꯤꯗ ꯃꯕꯣꯛꯄꯨ ꯀꯧꯔꯤꯕꯗꯨ ꯇꯥꯔꯗꯨꯅ ꯊꯥꯅꯤꯜꯁꯨ, "ꯏꯕꯨꯡꯉꯣ, ꯀꯩꯗꯧꯔꯒꯦꯅꯦ ꯅꯪꯕꯣ?" ꯄꯣꯏꯔꯩ ꯄꯥꯈꯠꯅ ꯍꯥꯏꯔꯛꯏ, "ꯄꯥꯕ, ꯑꯕꯣꯛꯇꯣ ꯃꯥꯒꯤ ꯀꯥꯗ ꯂꯩꯔꯝꯗ꯭ꯔꯦ꯫" ꯄꯣꯏꯔꯩꯒꯤ ꯋꯥꯍꯩꯗꯨ ꯇꯥꯕꯗ ꯊꯥꯅꯤꯜꯁꯨ ꯏꯄꯥ ꯄꯥꯈꯠꯅ ꯃꯃꯥꯕꯨ ꯀꯣꯏꯊꯤ ꯊꯤꯔꯤ꯫ ꯃꯅꯤꯡ ꯊꯣꯡ ꯑꯗꯣꯝꯗ ꯊꯣꯛꯇꯨꯅ ꯌꯦꯡꯂꯨꯕꯗꯗꯤ ꯃꯨꯈꯤ ꯃꯅꯤꯡ ꯊꯣꯡꯒꯤ ꯊꯣꯡꯖꯤꯜꯗ ꯎꯞꯁꯤꯟꯗꯨꯅ ꯇꯥꯔꯒ ꯂꯩꯔꯝꯂꯤ꯫ ꯊꯥꯅꯤꯜꯅ, "ꯏꯃꯥ! ꯏꯃꯥ! ꯍꯥꯏ ꯄꯣꯏꯔꯩ! ꯇꯝꯐꯥ! ꯅꯈꯣꯏ ꯑꯁꯣꯝꯗ ꯂꯥꯛꯎ! ꯏꯃꯥꯁꯤ ꯀꯩꯅꯣꯝ ꯇꯧꯔꯦ!" ꯊꯥꯅꯤꯜ ꯑꯃꯗꯤ ꯄꯣꯏꯔꯩ ꯃꯃꯥ ꯃꯆꯥ ꯑꯅꯤꯗꯨꯅ ꯂꯥꯛꯄꯗ ꯃꯨꯈꯤꯒꯤ ꯑꯣꯏꯔꯝꯂꯤꯕ ꯐꯤꯕꯝ ꯑꯗꯨꯗ ꯇꯝꯐꯥ ꯆꯦꯟꯁꯤꯟꯗꯨꯅ ꯃꯄꯨꯔꯣꯏꯕꯗ ꯍꯪꯖꯩ, "ꯃꯣꯏ ꯄꯥꯕꯨꯡ, ꯃꯥꯃ ꯃꯅꯤꯕꯨ ꯀꯧꯗꯨꯅ ꯑꯃꯨꯛꯇꯪ ꯌꯦꯡꯍꯟꯁꯤ, ꯏꯃꯥꯁꯤ ꯄꯨꯁꯤꯜꯂꯁꯤ꯫" ꯋꯥ ꯑꯃꯇ ꯉꯥꯡꯗꯦ ꯄꯣꯏꯔꯩ, ꯇꯨꯃꯤꯟꯅ ꯂꯦꯞꯇꯨꯅ ꯂꯩꯔꯤ꯫ ꯃꯄꯨꯛꯅꯤꯡꯗ ꯆꯤꯡꯅꯕ ꯑꯃꯗꯤ ꯑꯗꯨꯃꯛ ꯐꯥꯎꯔꯤ꯫ ꯃꯨꯈꯤꯕꯨ ꯐꯃꯨꯡꯗ ꯍꯤꯞꯍꯜꯂꯕ ꯃꯇꯨꯡꯗ ꯊꯥꯅꯤꯜ ꯑꯃꯥꯏꯕ ꯃꯅꯤꯕꯨ ꯀꯧꯔꯨꯅꯕ ꯆꯠꯈꯤꯔꯝꯃꯤ꯫ ꯇꯝꯐꯥ ꯃꯅꯦꯝꯕꯨ ꯐꯤ ꯃꯆꯥ ꯑꯃꯅ ꯃꯃꯥꯏ ꯃꯃꯤꯠ ꯑꯗꯨ ꯇꯞꯅ ꯇꯩꯊꯣꯛꯄꯤꯔꯤ꯫ ꯁꯣꯜꯂꯤꯕꯒꯤ ꯃꯊꯛ ꯑꯗꯨꯗ ꯑꯃꯨꯛ ꯇꯨꯁꯤꯜꯂꯨꯕꯗꯨꯅ ꯃꯨꯈꯤ ꯌꯥꯝꯅ ꯁꯣꯟꯖꯤꯜꯂꯤ꯫ ꯋꯥ ꯉꯥꯡꯕ ꯐꯥꯎꯕ ꯁꯣꯟꯊꯥꯡꯅꯅ ꯉꯥꯡꯂꯝꯃꯤ꯫ ꯃꯁꯨꯅ ꯂꯦꯞꯇꯨꯅ ꯂꯩꯕꯗꯨ ꯎꯕꯗ, "ꯏꯕꯨꯡꯉꯣ, ꯅꯪꯒꯤ ꯊꯕꯛ ꯃꯇꯝ ꯊꯦꯡꯈꯤꯅꯤ, ꯆꯠꯂꯣ, ꯂꯣꯏꯁꯤꯟꯖꯔꯨꯔꯣ꯫" ꯃꯕꯣꯛꯀꯤ ꯃꯅꯥꯛꯇ ꯇꯞꯂꯞꯅ ꯐꯝꯊꯗꯨꯅ ꯍꯥꯏꯔꯛꯏ, "ꯀꯩꯁꯨ ꯊꯦꯡꯗ꯭ꯔꯤꯌꯦ ꯑꯕꯣꯛ꯫" ꯃꯤ ꯑꯇꯣꯞꯄꯅ ꯍꯥꯏꯔꯕꯗꯤ ꯄꯥꯛꯅ ꯆꯠꯀꯟꯗꯕ ꯑꯃꯥꯏꯕꯅꯤ꯫ ꯑꯗꯨꯕꯨ ꯃꯨꯈꯤꯒꯤ ꯃꯄꯨꯔꯣꯏꯕ ꯏꯕꯣꯍꯜꯒ ꯑꯃꯥꯏꯕꯒꯤ ꯃꯍꯩ ꯑꯁꯤꯕꯨ ꯇꯝꯃꯤꯟꯅꯗꯨꯅ ꯂꯨꯅ ꯇꯤꯟꯅꯔꯛꯄ ꯃꯔꯨꯞ ꯑꯣꯏꯕꯅ ꯑꯃꯥꯏꯕ ꯃꯅꯤ ꯂꯥꯛꯑꯝꯃꯤ꯫ ꯍꯦꯛ ꯌꯧꯔꯛꯄꯒ ꯌꯨꯝꯗꯨꯒꯤ ꯑꯀꯣꯏꯕꯗꯨꯕꯨ ꯍꯥꯟꯅ ꯌꯦꯡꯂꯕ ꯇꯨꯡꯗ ꯃꯊꯟꯇ ꯈꯟꯖꯩ꯫ ꯃꯅꯤꯅ, "ꯀꯔꯤꯅꯣ ꯏꯪꯈꯣꯜꯁꯤꯗꯤ? ꯍꯥꯟꯅꯗꯒꯤ ꯍꯦꯟꯅ ꯃꯤꯄꯥꯏꯕ ꯍꯥꯏꯕꯗꯨ ꯑꯣꯏꯔꯦꯗꯅ꯫" ꯊꯥꯅꯤꯜꯒ ꯂꯣꯏꯅꯅ ꯃꯅꯤ ꯏꯃꯨꯡꯗ ꯆꯪꯂꯛꯇꯨꯅ ꯃꯨꯈꯤꯒꯤ ꯑꯣꯏꯔꯤꯕ ꯐꯤꯕꯝ ꯑꯗꯨꯕꯨ ꯌꯦꯡꯂꯕ ꯇꯨꯡꯗ ꯃꯅꯤꯅ, "ꯑꯉꯥꯡꯁꯥ, ꯅꯈꯣꯏꯅ ꯍꯣꯁꯄꯤꯇꯥꯜꯒꯨꯝꯕꯗ ꯄꯨꯔꯨꯕ ꯂꯩꯕ꯭ꯔꯥ?" ꯇꯝꯐꯥꯅ, "ꯍꯣꯏ ꯃꯥꯃ, ꯅꯍꯥꯟ ꯅꯣꯡꯃꯗꯤ ꯍꯣꯁꯄꯤꯇꯥꯜꯗ ꯄꯨꯔꯨꯔꯦ꯫" ꯊꯥꯅꯤꯜꯕꯨ ꯇꯣꯉꯥꯜꯅ ꯀꯧꯊꯣꯛꯇꯨꯅ ꯍꯥꯏꯔꯛꯏ ꯃꯅꯤꯅ, "ꯅꯈꯣꯏꯅ ꯈꯖꯤꯛꯇꯪ ꯉꯟꯅ ꯍꯥꯏꯔꯛꯂꯝꯂꯕꯗꯤꯅꯦ, ꯏꯇꯩꯃꯁꯦ ꯋꯥꯈꯜ ꯇꯥꯍꯜꯂꯝꯒꯗꯕꯅꯤ꯫ ꯑꯗꯨꯕꯨ ꯍꯧꯖꯤꯛꯇꯤ ꯑꯩꯁꯨ ꯈꯨꯠ ꯊꯥꯐꯝ ꯈꯪꯗ꯭ꯔꯦ꯫" ꯊꯥꯅꯤꯜꯅ, "ꯀꯩꯅꯣ ꯃꯥꯃꯅ ꯍꯥꯏꯕꯤꯔꯤꯕꯁꯤꯕꯣ? ꯏꯃꯥꯒꯤ ꯂꯥꯏꯅꯥ ꯑꯁꯤꯒꯤ ꯂꯥꯏꯑꯣꯡꯁꯤꯕꯨ ꯀꯔꯤꯕꯨ ꯑꯣꯏꯔꯤꯕꯅꯣ ꯃꯥꯃ?" ꯃꯅꯤꯅ, "ꯑꯍꯜ ꯂꯥꯏꯅꯥꯅꯤ ꯏꯕꯨꯡꯉꯣ, ꯍꯧꯖꯤꯛꯀꯤꯗꯤ ꯀꯔꯤꯁꯨ ꯇꯧꯔꯔꯣꯏ꯫ ꯑꯗꯨꯕꯨ ꯈꯔꯗꯤ ꯆꯦꯛꯁꯤꯟꯅ ꯂꯩꯕ ꯐꯩꯀꯣ꯫" ꯑꯃꯥꯏꯕ ꯃꯅꯤꯗꯨ ꯏꯃꯨꯡꯗ ꯑꯃꯨꯛ ꯆꯪꯂꯛꯇꯨꯅ ꯃꯨꯈꯤ, ꯇꯝꯐꯥ ꯑꯃꯗꯤ ꯄꯣꯏꯔꯩꯗ ꯆꯠꯂꯨꯈꯤꯒꯦ ꯍꯥꯏꯔꯝꯗꯨꯅ ꯃꯌꯨꯝ ꯃꯥꯏꯀꯩꯗ ꯆꯠꯈ꯭ꯔꯦ꯫ ꯃꯅꯤꯅ ꯍꯦꯛ ꯆꯠꯈꯤꯕꯒ ꯃꯨꯈꯤ ꯁꯥꯎꯔꯛꯂꯝꯃꯤ꯫ "ꯑꯩꯕꯨ ꯂꯥꯌꯦꯡꯕꯤꯔꯅꯨ꯫ ꯃꯁꯤꯒꯤ ꯃꯥꯏꯕ ꯆꯤꯟꯊꯤꯕꯁꯤꯅ ꯍꯥꯏꯕ ꯋꯥꯗꯣ ꯅꯈꯣꯏꯅ ꯊꯥꯖꯕꯁꯨ ꯌꯥꯔꯣꯏ꯫" ꯑꯍꯜ ꯑꯣꯏꯁꯤꯜꯂꯛꯄꯒꯤ ꯄꯉꯥꯡꯗ ꯉꯥꯡꯖꯔꯤꯕꯅꯤ ꯈꯜꯂꯗꯨꯅ ꯃꯥꯒꯤ ꯃꯥꯒꯤ ꯃꯊꯧ ꯇꯧꯅꯔꯝꯃꯤ꯫ ꯑꯗꯨꯕꯨ ꯄꯣꯏꯔꯩꯗꯤ ꯃꯕꯣꯛꯀꯤ ꯁꯦꯕꯥ ꯇꯧꯔꯝꯃꯤ꯫ ꯅꯥꯀꯜ ꯑꯃꯔꯣꯝꯗꯅ ꯈꯨꯜ ꯑꯗꯨꯒꯤ ꯂꯥꯏ ꯍꯔꯥꯎꯕ ꯌꯧꯁꯤꯜꯂꯛꯄꯒꯤ ꯑꯇꯣꯞꯄ ꯈꯨꯜꯗ ꯂꯩꯕ ꯑꯍꯩꯕ ꯖꯒꯣꯏꯒꯤ ꯑꯣꯖꯥꯗ ꯂꯩꯁꯥꯕꯤꯁꯤꯡꯗꯣ ꯖꯒꯣꯏ ꯇꯝꯂꯤ꯫ ꯇꯣꯃꯥꯜꯅ, "ꯑꯣ, ꯑꯗꯨꯅꯤꯗꯅ, ꯈꯝꯕ ꯍꯥꯏꯕꯁꯤꯗꯤ ꯃꯁꯥ ꯃꯎ ꯐꯕ ꯑꯣꯏꯒꯗꯕꯅꯤꯅꯦ꯫ ꯐꯖꯔꯦ, ꯂꯩꯁꯥꯕꯤꯁꯤꯡ ꯅꯈꯣꯏꯁꯨ ꯊꯣꯏꯕꯤ ꯍꯥꯏꯕꯁꯤꯗꯤ ꯀꯦꯅ ꯃꯧꯅ ꯁꯥꯒꯗꯕꯅꯤꯀꯣ꯫ ꯅꯁꯥꯁꯤꯡꯗꯣ ꯏꯇꯤꯡ ꯇꯤꯡꯉꯤꯀꯣ꯫" ꯖꯒꯣꯏꯒꯤ ꯑꯣꯖꯥꯗꯨꯅ ꯍꯥꯏꯔꯛꯂꯤꯕꯗꯨ ꯁꯅꯨ, ꯂꯥꯡꯂꯦꯟ, ꯁꯅꯥꯔꯩ ꯑꯃꯗꯤ ꯁꯨꯖꯥꯇꯥ ꯃꯈꯣꯏ ꯃꯔꯤ ꯇꯥꯔꯝꯗꯦ꯫ ꯁꯣꯝꯗꯅ ꯈꯝꯕ ꯁꯥꯔꯤꯕ ꯈꯥꯕꯗ ꯌꯦꯡꯗꯨꯅ ꯑꯗꯨꯃꯛ ꯂꯩꯔꯤ꯫ ꯃꯈꯣꯏ ꯃꯁꯦꯜ ꯆꯤꯔꯣꯜꯁꯨ ꯇꯧꯅꯔꯤ꯫ ꯁꯅꯥꯔꯩꯅ, "ꯑꯩꯗꯤ ꯖꯒꯣꯏ ꯇꯝꯕ ꯂꯥꯛꯄ ꯅꯠꯇꯦ, ꯈꯥꯕ ꯌꯦꯡꯕ ꯂꯥꯛꯄꯅꯦ꯫" ꯂꯥꯡꯂꯦꯟꯅ, "ꯅꯪꯒꯤꯗꯤ ꯊꯋꯥ ꯂꯩꯔꯤꯗꯨꯗꯤ?" ꯁꯅꯥꯔꯩꯅ, "ꯊꯋꯥꯅ ꯊꯋꯥ, ꯈꯥꯕꯒ ꯃꯥꯟꯅꯕ ꯌꯥꯕ꯭ꯔꯣ?" ꯁꯅꯨꯅ, "ꯅꯣꯏ ꯑꯅꯤ ꯇꯨꯃꯤꯟꯅ ꯂꯩꯌꯨꯀꯣ, ꯆꯩ ꯆꯥꯕ ꯁꯣꯏꯗ꯭ꯔꯦ ꯑꯩꯈꯣꯏꯁꯦ꯫" ꯆꯤꯔꯣꯜ ꯇꯧꯔꯤꯕꯗꯨ ꯇꯥꯔꯗꯨꯅ ꯖꯒꯣꯏꯒꯤ ꯑꯣꯖꯥꯅ, "ꯖꯒꯣꯏꯁꯤ ꯇꯝꯅꯤꯡꯗ꯭ꯔꯕꯗꯤꯅꯦ, ꯀꯔꯤꯁꯨ ꯀꯥꯏꯗꯦ, ꯅꯈꯣꯏꯒꯤ ꯅꯌꯨꯝꯗ ꯍꯟꯕꯤꯈꯤꯕ ꯌꯥꯒꯅꯤ꯫ ꯑꯗꯨꯕꯨꯅꯦ, ꯏꯁꯣꯔꯒꯤ ꯁꯨꯃꯥꯡꯗ ꯂꯥꯏꯕꯨꯡ ꯃꯃꯥꯡꯗ ꯁꯥꯒꯗꯕ ꯑꯣꯏꯕꯅ ꯄꯥꯛꯅ ꯇꯣꯛꯊꯣꯛꯄꯁꯨ ꯌꯥꯕ ꯅꯠꯇꯦꯗꯣ꯫ ꯑꯩꯁꯨ ꯎꯄꯥꯏ ꯂꯩꯇ꯭ꯔꯦ꯫ ꯅꯈꯣꯏ ꯂꯩꯁꯥꯕꯤꯁꯤꯡꯁꯦ ꯉꯥꯡꯅꯕ ꯑꯃꯠꯇ ꯇꯥꯗꯦꯅꯦ꯫" ꯑꯣꯖꯥꯗꯨ ꯏꯁꯧ ꯂꯥꯡ ꯂꯥꯡꯗꯨꯅ ꯇꯥꯛꯂꯤ꯫ ꯈꯝꯕꯒꯤ ꯖꯒꯣꯏ ꯁꯔꯨꯛ ꯑꯗꯨ ꯇꯝꯕ ꯂꯣꯏꯔꯗꯨꯅ ꯄꯥꯈꯪ ꯃꯈꯩꯗꯨ ꯃꯌꯨꯝ ꯃꯥꯏꯀꯩꯗ ꯍꯟꯅꯈ꯭ꯔꯦ꯫ ꯂꯩꯁꯥꯕꯤꯁꯤꯡ ꯑꯗꯨꯗꯤ ꯉꯁꯥꯏ ꯈꯥꯕ ꯌꯦꯡꯂꯤꯉꯩꯗ ꯍꯥꯏꯍꯧꯗꯕꯁꯤꯡꯗꯨ ꯅꯨꯃꯤꯗꯥꯡ ꯋꯥꯏꯔꯝ ꯐꯥꯎꯕ ꯇꯝꯗꯨꯅ ꯂꯩꯔꯤ꯫ ꯄꯨꯡ ꯊꯦꯡꯖꯤꯜꯂꯛꯄꯗꯨꯗ ꯑꯣꯖꯥ ꯑꯗꯨꯅ, "ꯉꯁꯤꯒꯤꯗꯤ ꯂꯣꯏꯁꯤꯜꯂꯁꯤꯀꯣ ꯑꯉꯥꯡꯁꯥ, ꯍꯌꯦꯡ ꯈꯔ ꯉꯟꯅ ꯂꯥꯛꯎꯀꯣ꯫" ꯂꯣꯏꯁꯤꯜꯂꯛꯄꯗ ꯅꯨꯃꯤꯠ ꯇꯥꯔꯤ꯫ ꯂꯩꯁꯥꯕꯤ ꯃꯔꯤꯗꯣ ꯑꯣꯖꯥꯗ ꯈꯨꯔꯨꯝꯗꯨꯅ ꯃꯌꯨꯝꯗ ꯍꯟꯈꯤ꯫ ꯖꯒꯣꯏ ꯇꯝꯂꯨꯔꯤꯕ ꯈꯨꯜꯗꯨꯗꯒꯤ ꯍꯜꯂꯛꯄꯗ ꯇꯣꯉꯥꯟꯅ ꯂꯩꯔꯤꯕ ꯄꯣꯏꯔꯩꯍꯣꯏꯒꯤ ꯌꯨꯝ ꯑꯗꯨ ꯐꯥꯎꯗꯨꯅ ꯆꯠꯀꯗꯧꯔꯤꯕ ꯂꯝꯕꯤꯅꯤ꯫ ꯁꯅꯨꯅ, "ꯏꯃꯥꯅ ꯁꯣꯏꯗꯅ ꯉꯥꯡꯂꯅꯤꯕ ꯉꯁꯤꯗꯤ" ꯍꯥꯏꯔꯛꯂꯤꯕ ꯋꯥꯍꯩ ꯑꯗꯨ ꯀꯔꯤꯁꯨ ꯈꯜꯂꯨꯕ ꯇꯧꯗꯅ ꯈꯨꯝꯃꯛꯏ꯫ ꯁꯨꯖꯥꯇꯥꯅ, "ꯉꯥꯡꯕꯗꯨꯕꯨꯗꯤ ꯐꯩꯌꯦ, ꯑꯩꯒꯤꯗꯤ ꯂꯤꯆꯩꯅꯦ꯫" ꯂꯥꯡꯂꯦꯟꯅ, "ꯌꯥꯔꯦꯍꯦ, ꯅꯣꯏꯁꯨꯅꯦ ꯉꯁꯤ ꯅꯣꯡ ꯐꯥꯗꯣꯛ ꯊꯦꯡꯕꯗ ꯐꯨꯔꯕꯗꯤ, ꯅꯣꯏꯁꯨ ꯐꯨꯔꯕ ꯍꯥꯏꯕꯗꯨꯅꯤ꯫" ꯃꯔꯩ ꯌꯦꯠꯅ ꯌꯦꯠꯅꯗꯅ ꯂꯥꯛꯄꯗ ꯄꯣꯏꯔꯩꯍꯣꯏꯒꯤ ꯀꯣꯟꯊꯣꯡ ꯃꯄꯥ ꯌꯧꯁꯤꯜꯂꯛꯂꯝꯃꯤ꯫ ꯁꯅꯥꯔꯩꯅ, "ꯅꯈꯣꯏꯒꯤ ꯆꯩꯒ ꯇꯣꯛꯑꯣ, ꯃꯐꯝꯁꯤ ꯑꯃꯨꯛꯇꯪ ꯈꯔ ꯊꯨꯅ ꯂꯥꯟꯗꯨꯅ ꯆꯠꯁꯤ꯫" ꯂꯥꯡꯂꯦꯟꯅ, "ꯃꯐꯝꯁꯤ ꯀꯩꯗꯧꯔꯒꯦ? ꯄꯥꯈꯪ ꯃꯁꯛ ꯐꯖꯕ ꯑꯃ ꯂꯩꯕꯗꯨꯗ ꯁꯠ ꯁꯠ ꯆꯠꯅꯤꯡꯉꯤꯔꯣ?" ꯁꯅꯥꯔꯩ ꯑꯃꯥꯏꯕ ꯃꯅꯤꯒꯤ ꯃꯁꯨ ꯅꯨꯄꯤꯅꯤ꯫ ꯃꯌꯥꯝ ꯈꯪꯉꯨꯗ꯭ꯔꯕꯁꯨ ꯈꯔ ꯃꯈꯩꯗꯤ ꯃꯄꯨꯅ ꯂꯤꯕꯤꯕꯗꯒꯤ ꯈꯪꯂꯤꯕꯅꯤ꯫ ꯁꯥꯎꯔꯥꯡꯅꯅ ꯈꯨꯝꯃꯛꯏ꯫ ꯁꯅꯥꯔꯩꯅ, "ꯂꯥꯡꯂꯦꯟ, ꯑꯩꯅ ꯍꯥꯏꯔꯤꯕꯁꯦ ꯐꯥꯒꯤ ꯅꯠꯇꯦ꯫ ꯁꯠ ꯁꯠ ꯆꯠꯁꯤ꯫" ꯑꯁꯨꯝ ꯂꯥꯛꯄꯅ ꯄꯣꯏꯔꯩꯍꯣꯏꯒꯤ ꯊꯣꯡꯒꯥꯜ ꯑꯗꯨꯁꯨ ꯌꯧꯔꯛꯂꯕꯅꯤ꯫ ꯈꯪꯍꯧꯗꯅ ꯑꯁꯥꯕ ꯅꯨꯡꯁꯤꯠ ꯑꯃ ꯍꯨꯝꯂꯛꯏ꯫ ꯂꯝꯕꯤꯒꯤ ꯃꯇꯥꯏꯗ ꯍꯧꯔꯤꯕ ꯎ ꯋꯥ ꯄꯨꯝꯅꯃꯛ ꯀꯣꯏꯍꯥꯏ ꯍꯥꯏꯕ ꯍꯧꯔꯛꯏ꯫ ꯃꯇꯧꯗꯨꯗ ꯁꯅꯥꯔꯩꯗꯤ ꯑꯁꯨꯛꯀꯤ ꯃꯇꯤꯛ ꯀꯤꯔꯝꯃꯤ꯫ ꯑꯗꯨꯕꯨ ꯁꯨꯖꯥꯇꯥ, ꯁꯅꯨ ꯑꯃꯗꯤ ꯂꯥꯡꯂꯦꯟ ꯃꯈꯣꯏ ꯑꯍꯨꯝꯗꯤ ꯀꯔꯤꯁꯨ ꯈꯜꯂꯨꯕ ꯇꯧꯗꯅ ꯑꯗꯨꯃꯛ ꯆꯠꯂꯤ꯫ ꯂꯝꯕꯤꯒꯤ ꯁꯤꯗꯥꯏꯗ ꯍꯧꯔꯤꯕ ꯅꯥꯁꯤꯛ ꯄꯥꯝꯕꯤꯁꯤꯡ ꯑꯗꯨꯗꯒꯤ ꯀꯔꯤꯒꯨꯝꯕ ꯑꯃ ꯃꯈꯣꯏ ꯃꯔꯤꯒꯤ ꯃꯃꯥꯡꯗ ꯇꯥꯔꯛꯏ꯫ ꯁꯅꯨꯅ, "ꯏꯃꯥ, ꯈꯪꯉꯦ!" ꯁꯅꯥꯔꯩꯅ, "ꯅꯣꯏ ꯂꯩꯒꯦꯁꯨ ꯂꯩꯍꯧꯔꯣ, ꯑꯩꯗꯤ ꯆꯠꯂꯦ꯫" ꯋꯥꯍꯩꯁꯦ ꯍꯥꯏꯔꯝꯗꯨꯅ ꯁꯅꯥꯔꯩ ꯃꯇꯣꯝꯇ ꯃꯃꯥꯟꯅꯕꯤ ꯃꯌꯥꯝꯕꯨ ꯍꯨꯟꯗꯣꯛꯂꯝꯗꯨꯅ ꯆꯦꯟꯈ꯭ꯔꯦ꯫ ꯁꯣꯝꯗꯅ ꯂꯩꯍꯧꯔꯤꯕꯤ ꯂꯩꯁꯥꯕꯤ ꯑꯍꯨꯝꯗꯨ ꯊꯧꯅꯥ ꯐꯕꯤ ꯁꯥꯗꯨꯅ ꯇꯥꯔꯛꯂꯤꯕꯗꯨ ꯀꯔꯤꯅꯣ ꯍꯥꯏꯗꯨꯅ ꯌꯦꯡꯂꯤ꯫ ꯁꯨꯖꯥꯇꯥꯅ, "ꯂꯥꯡꯂꯦꯟ, ꯆꯪꯁꯤꯟꯈꯤꯅꯨꯋꯣ꯫ ꯌꯦꯡꯉꯒꯨꯝꯁꯤ, ꯆꯠꯁꯤ ꯂꯥꯛꯑꯣ꯫" ꯑꯅꯝ ꯀꯟꯕꯤ ꯂꯥꯡꯂꯦꯟꯅꯤ ꯊꯋꯥ ꯁꯥꯗꯨꯅ ꯈꯨꯝꯃꯛꯏ꯫ "ꯃꯐꯝꯁꯦ ꯃꯤꯅ ꯍꯥꯏꯅꯕꯗ ꯌꯥꯝꯅ ꯇꯝꯅꯩ ꯍꯥꯏꯅꯩꯌꯦ꯫ ꯉꯁꯤꯗꯤ ꯇꯝꯅꯔꯤꯕ ꯚꯨꯠꯇꯣ ꯐꯥꯗꯣꯏꯅꯤ꯫ ꯉꯥꯡꯂꯛꯂꯤꯕ ꯋꯥꯗꯨꯗ ꯁꯅꯨꯁꯨ ꯃꯇꯦꯡ ꯄꯥꯡꯁꯤꯜꯂꯛꯏ꯫ "ꯂꯥꯛꯎ, ꯁꯤꯗ ꯇꯥꯔꯤꯕꯁꯦ ꯀꯔꯤꯅꯣ ꯌꯦꯡꯁꯤ꯫" ꯃꯈꯣꯏ ꯑꯍꯨꯝꯅ ꯆꯪꯁꯤꯟꯗꯨꯅ ꯌꯦꯡꯂꯨꯕꯗꯗꯤ ꯅꯨꯄꯤ ꯑꯃ ꯇꯥꯗꯨꯅ ꯂꯩꯕꯗꯨ ꯂꯥꯞꯇꯛꯅ ꯎꯔꯦ꯫ ꯁꯨꯝ ꯌꯦꯡꯁꯤꯜꯂꯨꯕꯗ ꯅꯨꯄꯤꯗꯨ ꯐꯨꯛ ꯍꯧꯒꯠꯇꯨꯅ ꯅꯥꯀꯟꯗ ꯂꯩꯔꯤꯕ ꯂꯧꯕꯨꯛ ꯑꯗꯨ ꯇꯝꯅ ꯀꯨꯝꯊꯈꯤꯔꯝꯃꯤ꯫ ꯃꯇꯧꯗꯨꯗ ꯂꯩꯁꯥꯕꯤ ꯑꯍꯨꯝꯗꯨ ꯅꯨꯄꯤꯗꯨꯕꯨ ꯀꯧꯏ꯫ ꯂꯥꯡꯂꯦꯟꯅ, "ꯏꯆꯦ ꯀꯧꯒꯗ꯭ꯔꯣ? ꯀꯅꯥꯅꯣ ꯅꯪꯕꯣ? ꯄꯨꯡꯁꯨ ꯊꯦꯡꯉꯦ, ꯂꯧꯕꯨꯛꯇꯨꯗ ꯆꯠꯈꯤꯅꯨꯅꯦ꯫" ꯁꯨꯖꯥꯇꯥꯅ, "ꯀꯤꯔꯕꯁꯨ ꯑꯩꯈꯣꯏꯒ ꯆꯠꯃꯤꯟꯅꯁꯦ꯫" ꯃꯈꯣꯏꯅ ꯀꯧꯔꯤꯕꯗꯨ ꯇꯥꯔꯝꯗꯅ ꯆꯠꯈꯤꯕꯗꯨꯗ ꯇꯥꯟꯅꯔꯒ ꯍꯥꯏꯐꯦꯠ ꯌꯦꯡꯂꯨꯕꯗꯗꯤ ꯁꯅꯨꯗꯤ ꯀꯤꯗꯨꯅ ꯆꯦꯟꯆꯠ ꯆꯠꯄ ꯍꯧꯈ꯭ꯔꯦ꯫ ꯁꯨꯖꯥꯇꯥꯁꯨ ꯂꯥꯡꯂꯦꯟꯁꯨ ꯆꯠꯂꯁꯤ ꯍꯥꯏꯗꯨꯅ ꯃꯈꯨꯠ ꯄꯥꯏꯔꯒ ꯆꯤꯡꯏ꯫ ꯂꯥꯡꯂꯦꯟꯗꯤ ꯃꯇꯧꯗꯨꯗ ꯂꯦꯡꯕ ꯐꯥꯎꯕ ꯉꯝꯗꯅ ꯀꯤꯕ ꯄꯣꯛꯂꯝꯃꯤ꯫ ꯃꯥꯡꯗ ꯆꯠꯂꯝꯂꯤꯕ ꯅꯨꯄꯤ ꯑꯗꯨꯅ ꯂꯧꯕꯨꯛ ꯃꯌꯥꯏ ꯌꯧꯕꯒ ꯅꯨꯄꯤꯗꯨ ꯃꯈꯣꯏ ꯑꯗꯣꯝꯗ ꯃꯃꯥꯏ ꯑꯣꯟꯁꯤꯜꯂꯛꯏ꯫ ꯁꯛꯇꯝ ꯑꯗꯨ ꯏꯀꯨꯏ ꯀꯨꯏꯗꯅ ꯂꯩꯈꯤꯗ꯭ꯔꯕ ꯃꯈꯣꯏ ꯂꯩꯀꯥꯏ ꯑꯁꯤꯒꯤ ꯃꯧ ꯅꯍꯥ ꯑꯃꯒꯤ ꯁꯛꯇꯝꯅꯤ꯫ ꯁꯛꯇꯝꯗꯨ ꯎꯔꯨꯕꯗꯒꯤ ꯂꯩꯁꯥꯕꯤ ꯑꯍꯨꯝꯗꯨ ꯃꯌꯨꯝ ꯌꯧꯅꯕ ꯆꯦꯜꯂꯛꯈꯤ꯫ ꯃꯔꯥꯏꯕꯛ ꯐꯕꯤ ꯑꯣꯏꯕꯅ ꯑꯍꯨꯝꯗꯨ ꯃꯌꯨꯝ ꯃꯌꯨꯝꯗꯤ ꯌꯧꯔꯤ꯫ ꯊꯦꯡꯅ ꯍꯜꯂꯛꯄꯒꯤ ꯂꯥꯡꯂꯦꯟꯒꯤ ꯃꯄꯥ ꯗꯌꯥ ꯃꯆꯥꯅꯨꯄꯤꯕꯨ ꯆꯩꯔꯤ꯫ "ꯅꯪ ꯅꯨꯄꯤꯅꯤ, ꯅꯁꯥꯅ ꯆꯦꯛꯁꯤꯟꯅ ꯈꯣꯡ ꯊꯥꯡꯒꯗꯕꯅꯤꯅꯦ꯫ ꯑꯃꯝ ꯑꯊꯦꯡꯗ ꯅꯨꯄꯤꯅ ꯀꯣꯏꯆꯠ ꯆꯠꯄꯁꯦ ꯏꯄꯥꯗꯤ ꯀꯌꯥ ꯄꯥꯝꯗꯦ꯫ ꯃꯃꯥ ꯅꯪꯁꯨꯅꯤ, ꯅꯨꯄꯤ ꯃꯆꯥ ꯑꯁꯤꯅ ꯈꯨꯜ ꯂꯥꯟꯅ ꯆꯠꯇꯨꯅ ꯖꯒꯣꯏ ꯇꯝꯂꯤꯕꯁꯦ ꯑꯩꯅ ꯍꯥꯟꯅꯗꯒꯤ ꯌꯥꯅꯤꯡꯗꯦ ꯍꯥꯏꯕ ꯅꯠꯇ꯭ꯔꯣ?" ꯂꯥꯟꯕꯅ ꯑꯃꯅ ꯂꯥꯜꯂꯒ ꯇꯥꯏꯅꯕꯅ ꯑꯃꯗ ꯇꯥꯏꯅꯔꯕꯗꯤ ꯁꯥꯎꯅꯤꯡꯕ ꯇꯥꯕꯅꯤ꯫ ꯂꯦꯝꯕꯤ ꯁꯥꯎꯅꯤꯡꯅ ꯈꯨꯝꯃꯛꯏ꯫ "ꯁꯤꯕꯨ ꯑꯩꯅꯔꯣ? ꯑꯩꯅ ꯆꯠꯀꯅꯨ ꯍꯥꯏꯗꯨꯅ ꯍꯟꯖꯤꯟ ꯍꯟꯖꯤꯟ ꯍꯥꯏꯔꯕꯅꯤ꯫ ꯅꯪꯒꯤ ꯑꯅꯝ ꯀꯟꯕꯤ ꯅꯆꯥꯅꯨꯄꯤꯁꯦ ꯁꯤꯅ ꯌꯥꯗꯦ꯫ ꯑꯩꯒꯤ ꯋꯥꯁꯦ ꯇꯥꯕꯤꯕ ꯅꯠꯇꯦ꯫" ꯂꯥꯡꯂꯦꯟꯅ, "ꯅꯣꯏ ꯃꯁꯦꯟ ꯄꯪꯁꯥꯎꯗ ꯁꯥꯎꯅꯧ꯫ ꯑꯩꯅ ꯊꯦꯡꯅ ꯍꯜꯂꯛꯏꯕꯁꯤꯗꯤ ꯀꯩꯒꯤꯅꯣ ꯍꯥꯏꯕꯗꯤ ꯁꯨꯡꯍꯪ ꯍꯪꯉꯨꯅꯨ꯫" ꯋꯥꯍꯩꯁꯦ ꯍꯥꯏꯔꯝꯗꯨꯅ ꯂꯥꯡꯂꯦꯟ ꯃꯥꯒꯤ ꯀꯥꯗ ꯆꯪꯈ꯭ꯔꯦ꯫ ꯅꯥꯀꯜ ꯑꯃꯔꯣꯝꯗꯅ ꯃꯕꯣꯛ ꯃꯁꯥ ꯉꯝꯗꯕꯗꯒꯤ ꯁꯦꯕꯥ ꯇꯧꯕꯗ ꯄꯣꯏꯔꯩ ꯃꯌꯨꯝꯗꯒꯤ ꯃꯄꯥꯜ ꯊꯣꯛꯂꯝꯗꯦ꯫ ꯑꯍꯤꯡꯁꯨ ꯃꯕꯣꯛꯀꯤ ꯀꯥꯗ ꯂꯩꯔꯤꯕ ꯇꯦꯕꯜꯗꯨꯗ ꯂꯥꯏꯔꯤꯛ ꯈꯔ ꯄꯨꯔꯛꯇꯨꯅ ꯄꯥꯏ꯫ ꯑꯍꯤꯡꯒꯤ ꯄꯨꯡ 2 ꯑꯗꯨꯋꯥꯏꯃꯨꯛ ꯇꯥꯔꯛꯄꯗ ꯄꯣꯏꯔꯩ ꯇꯨꯝꯅꯤꯡꯕ ꯍꯧꯔꯛꯂꯝꯃꯤ꯫ ꯉꯁꯥꯏꯗꯒꯤ ꯃꯁꯨꯒꯤ ꯃꯇꯧꯕꯨ ꯌꯦꯡꯂꯤꯕꯤ ꯃꯨꯈꯤ ꯃꯁꯨꯗ ꯇꯞꯅ ꯍꯥꯏꯔꯛꯏ, "ꯏꯕꯨꯡꯉꯣ, ꯅꯪꯕꯨ ꯇꯨꯝꯃꯨꯔꯣꯅꯦ, ꯑꯕꯣꯛ ꯀꯔꯤꯁꯨ ꯇꯧꯗ꯭ꯔꯤ꯫" ꯎꯏꯔꯨꯝ ꯎꯏꯔꯨꯝ ꯇꯧꯔꯝꯕ ꯄꯣꯏꯔꯩꯁꯨ ꯃꯕꯣꯛꯅ ꯍꯥꯏꯔꯛꯂꯤꯕꯗꯨꯗ ꯃꯃꯤꯠ ꯈꯪꯁꯤꯡ ꯁꯤꯡꯂꯛꯇꯨꯅ ꯈꯨꯝꯃꯛꯏ, "ꯌꯥꯔꯅꯤꯗ ꯑꯕꯣꯛ, ꯑꯩ ꯁꯤꯗ ꯁꯨꯝ ꯂꯩꯒꯦ꯫" ꯃꯕꯣꯛꯀꯤ ꯀꯥꯗ ꯉꯥꯏꯍꯥꯛ ꯑꯃꯨꯛ ꯎꯏꯕ, ꯉꯥꯏꯍꯥꯛ ꯑꯃꯨꯛ ꯂꯥꯏꯔꯤꯛ ꯄꯥꯕ ꯇꯧꯗꯨꯅ ꯄꯣꯏꯔꯩꯗꯤ ꯑꯗꯨꯃꯛ ꯂꯩꯔꯤ꯫ ꯃꯕꯣꯛꯀꯤ ꯐꯃꯨꯡꯒꯤ ꯀꯣꯛꯂꯣꯝꯗ ꯀꯅꯥꯒꯨꯝꯕ ꯑꯃ ꯂꯩꯕꯒꯨꯝ ꯁꯥꯃꯤꯜ ꯐꯥꯎꯔꯛꯏ꯫ ꯄꯣꯏꯔꯩ ꯇꯨꯡ ꯑꯣꯟꯊꯣꯛꯇꯨꯅ ꯌꯦꯡꯂꯨꯕꯗꯗꯤ ꯀꯅꯥꯁꯨ ꯂꯩꯔꯝꯗꯦ꯫ ꯃꯕꯣꯛꯅ ꯍꯥꯏꯃꯟꯕꯗꯒꯤ ꯄꯣꯏꯔꯩ ꯃꯥꯒꯤ ꯀꯥꯗ ꯇꯨꯝꯅꯕ ꯍꯥꯏꯗꯨꯅ ꯂꯥꯛꯄꯗ ꯃꯅꯤꯡ ꯊꯣꯡꯗ ꯀꯅꯥꯒꯨꯝꯕ ꯈꯔ ꯋꯥꯔꯤ ꯁꯥꯕꯒꯨꯝ ꯃꯨꯔꯨꯝ ꯃꯨꯔꯨꯝ ꯁꯣꯟꯕꯒꯨꯝ ꯇꯥꯔꯛꯏ꯫ ꯈꯣꯟꯖꯦꯜꯗꯨꯗ ꯄꯣꯏꯔꯩ ꯃꯅꯤꯡ ꯑꯗꯣꯝꯗ ꯂꯥꯛꯄꯗ ꯍꯥꯟꯅ ꯇꯥꯈ꯭ꯔꯕ ꯈꯣꯟꯖꯦꯜ ꯑꯃꯅ ꯆꯥꯛꯈꯨꯝꯗ ꯅꯣꯛꯂꯛꯏ꯫ ꯆꯠꯂꯝꯕ ꯄꯣꯏꯔꯩꯗꯨ ꯆꯞ ꯂꯦꯞꯇꯨꯅ ꯈꯣꯟꯖꯦꯜꯗꯨꯕꯨ ꯇꯥꯔꯤ꯫ ꯃꯊꯟꯇꯁꯨ ꯃꯨꯔꯨꯝ ꯃꯨꯔꯨꯝ ꯁꯣꯜꯂꯤ꯫ ꯈꯣꯟꯖꯦꯜꯁꯤꯕꯨ ꯑꯕꯣꯛꯀꯤ ꯅꯠꯇ꯭ꯔꯅꯦ? ꯃꯥꯅꯤꯗ, ꯑꯕꯣꯛꯅꯤꯗ꯫ ꯃꯥꯗꯤ ꯃꯇꯧ ꯀꯔꯝꯅ? ꯄꯣꯏꯔꯩ ꯁꯨꯝ ꯆꯪꯁꯤꯜꯂꯛꯄꯗ ꯃꯕꯣꯛ ꯃꯨꯈꯤ ꯃꯅꯤꯡ ꯊꯣꯡ ꯑꯗꯨ ꯍꯥꯡꯗꯣꯛꯇꯨꯅ ꯇꯞꯅ ꯆꯪꯂꯛꯄꯗꯨ ꯎꯕꯗ, "ꯑꯕꯣꯛ, ꯃꯅꯤꯡꯗ ꯅꯊꯟꯇ ꯀꯩꯗꯧꯔꯨꯔꯤꯕꯅꯣ?" ꯃꯨꯈꯤꯅ, "ꯑꯕꯣꯛꯁꯦ ꯃꯄꯥꯜ ꯊꯣꯛꯂꯨꯕꯅꯤ꯫" ꯄꯣꯏꯔꯩꯅ, "ꯑꯣꯟꯊꯣꯛꯅꯁꯨ ꯊꯨꯅ ꯆꯠꯈ꯭ꯔꯦꯗ꯫ ꯑꯕꯣꯛꯄꯨ ꯍꯧꯖꯤꯛꯇ ꯐꯃꯨꯡꯗ ꯂꯩꯍꯧꯕꯗꯥꯏꯅꯦ?" ꯆꯤꯡꯅꯕ ꯋꯥꯍꯪ ꯑꯗꯨꯗꯒꯤ ꯂꯩꯊꯣꯛꯅꯕ ꯍꯥꯏꯗꯨꯅ ꯁꯥꯎꯁꯤꯟꯅꯗꯨꯅ ꯈꯨꯝꯃꯛꯏ꯫ ꯃꯨꯈꯤꯅ, "ꯃꯄꯥꯜ ꯊꯣꯛꯅꯤꯡꯕꯗꯒꯤ ꯆꯦꯟꯆꯠ ꯆꯠꯂꯤꯕꯅꯤꯅꯦ ꯑꯩꯁꯦ꯫" ꯃꯕꯣꯛꯅ ꯁꯥꯎꯅ ꯍꯥꯏꯔꯛꯄꯗꯨꯗ ꯄꯣꯏꯔꯩꯁꯨ ꯋꯥꯍꯪ ꯃꯈꯥ ꯇꯥꯅ ꯍꯪꯕ ꯇꯧꯗꯨꯅ ꯃꯕꯣꯛꯄꯨ ꯄꯨꯁꯤꯟꯗꯨꯅ ꯂꯥꯛꯏ꯫ ꯈꯪꯍꯧꯗꯅ ꯄꯣꯏꯔꯩ ꯊꯣꯡꯖꯤꯜꯗꯨꯗ ꯈꯨꯗꯤ ꯊꯤꯖꯤꯟꯕꯗ ꯃꯥꯅ ꯄꯨꯗꯨꯅ ꯂꯥꯛꯂꯤꯕ ꯃꯕꯣꯛ ꯃꯨꯈꯤꯗꯤ ꯂꯩꯔꯝꯗ꯭ꯔꯤ꯫ ꯄꯣꯏꯔꯩ ꯃꯃꯥꯏ ꯂꯩꯗꯨꯅ ꯌꯦꯡꯕꯗ ꯃꯕꯣꯛ ꯂꯩꯔꯝꯗ꯭ꯔꯤ꯫ ꯐꯃꯨꯡꯗ ꯑꯃꯨꯛ ꯂꯥꯛꯂꯒ ꯌꯦꯡꯕꯗ ꯃꯨꯈꯤꯗꯤ ꯏꯁꯤ ꯁꯤꯅ ꯇꯨꯝꯗꯨꯅ ꯂꯩꯔꯝꯃꯤ꯫ ꯑꯉꯛꯄꯒꯤ ꯑꯉꯛꯄ ꯉꯥꯛꯇ ꯉꯥꯏꯈ꯭ꯔꯦ ꯄꯣꯏꯔꯩ꯫ ꯀꯔꯤ ꯇꯧꯒꯗꯕꯅꯣ ꯒ꯭ꯌꯥꯟ ꯇꯥꯗ꯭ꯔꯤ꯫ ꯉꯥꯏꯍꯥꯛ ꯋꯥꯈꯜ ꯈꯜꯂꯕ ꯇꯨꯡꯗ ꯃꯥꯒꯤ ꯀꯥꯗ ꯂꯥꯛꯇꯨꯅ ꯄꯣꯊꯥꯔꯤ꯫ ꯑꯁꯨꯝ ꯑꯁꯨꯝ ꯍꯧꯁꯤꯜꯂꯛꯄꯅ ꯃꯨꯈꯤꯒꯤ ꯃꯁꯥꯁꯨ ꯁꯣꯟꯁꯤꯜꯂꯛꯂꯝꯃꯤ꯫ ꯑꯗꯨꯒ ꯄꯣꯏꯔꯩꯒꯤ ꯃꯐꯝꯗꯁꯨ ꯇꯣꯏꯅ ꯑꯀꯤꯕ ꯀꯌꯥ ꯊꯣꯛꯂꯝꯃꯤ꯫ ꯑꯗꯨꯕꯨ ꯈꯔ ꯎꯁꯤꯟꯅꯗ ꯇꯥꯁꯤꯟꯅꯗ ꯇꯝꯐꯥ ꯑꯃꯗꯤ ꯊꯥꯅꯤꯜꯁꯨ ꯑꯗꯨꯃꯛ ꯂꯩꯔꯝꯃꯤ꯫ ꯄꯣꯏꯔꯩꯁꯨ ꯍꯥꯟꯅꯒꯤ ꯃꯇꯧꯒꯨꯝꯅ ꯁ꯭ꯀꯨꯜꯗꯒꯤ ꯑꯉꯥꯡ ꯈꯔꯒ ꯃꯌꯨꯝ ꯃꯥꯏꯀꯩꯗ ꯍꯜꯂꯛꯏ꯫ ꯈꯥꯕꯁꯨ ꯀꯣꯂꯦꯖꯇꯒꯤ ꯍꯜꯂꯛꯄꯗ ꯃꯌꯥꯝꯕ ꯄꯣꯏꯔꯩꯕꯨ ꯎꯔꯝꯃꯤ꯫ ꯈꯥꯕꯒꯤ ꯃꯃꯥꯒ ꯄꯣꯏꯔꯩꯒꯤ ꯃꯃꯥꯒ ꯍꯦꯛ ꯄꯣꯛꯃꯤꯟꯅꯕ ꯃꯆꯤꯟ ꯃꯅꯥꯎ꯫ ꯈꯥꯕꯅ, "ꯗꯥ ꯄꯣꯏꯔꯩ, ꯁ꯭ꯀꯨꯜ ꯍꯜꯂꯛꯏꯔꯣ?" ꯄꯣꯏꯔꯩꯁꯨ, "ꯎꯝ, ꯏꯅꯥꯎꯗꯤ ꯄꯥꯈꯪ ꯐꯥꯔꯝꯃꯦꯅꯦ꯫ ꯀꯣꯂꯦꯖꯀ ꯀꯥꯔꯤꯕ ꯅꯠꯇ꯭ꯔꯣ?" ꯈꯥꯕꯁꯨ ꯅꯣꯛꯐꯦꯠ ꯇꯧꯗꯨꯅ ꯈꯨꯝꯃꯛꯏ, "ꯄꯥꯈꯪꯒ ꯐꯥꯗ꯭ꯔꯤꯗ꯫" ꯃꯆꯤꯟ ꯃꯅꯥꯎ ꯑꯅꯤꯗꯣ ꯅꯣꯛ ꯅꯣꯛꯇꯨꯅ ꯋꯥꯔꯤ ꯁꯥꯟꯅꯔꯤꯉꯩ, ꯈꯥꯕꯕꯨ ꯅꯨꯡꯁꯤꯖꯕ ꯂꯩꯁꯥꯕꯤꯁꯤꯡ ꯑꯗꯨꯁꯨ ꯀꯣꯂꯦꯖ ꯍꯜꯂꯛꯄꯗ ꯈꯥꯕꯒꯤ ꯇꯨꯡ ꯏꯟꯅꯗꯨꯅ ꯂꯥꯛꯂꯤ꯫ ꯃꯈꯣꯏ ꯃꯁꯦꯟꯁꯨ ꯋꯥꯔꯤ ꯁꯥꯟꯅꯔꯤ꯫ ꯂꯥꯡꯂꯦꯟꯅ, "ꯑꯩꯗꯤ ꯁꯨꯝ ꯌꯦꯡꯉꯒ ꯈꯥꯕꯒ ꯆꯠꯃꯤꯟꯅꯔꯤꯕ ꯅꯤꯄꯥꯁꯦ ꯃꯁꯛ ꯁꯨꯝ ꯐꯖꯔꯛꯏꯉꯣ꯫" ꯁꯅꯥꯔꯩꯅ, "ꯎꯝ, ꯐꯖꯅꯤꯌꯦ, ꯅꯨꯡꯁꯤꯅꯤꯌꯦ꯫ ꯅꯍꯥꯟꯒꯤ ꯌꯨꯝꯗꯣꯝꯄꯣꯛ ꯑꯗꯨꯒꯤ ꯄꯥꯈꯪꯅꯤ꯫ ꯑꯩꯈꯣꯏꯗꯒꯤꯁꯨ ꯀꯔꯤꯁꯨ ꯌꯥꯝꯅꯕꯨꯗꯤ ꯍꯟꯗꯕꯅꯤ꯫" ꯁꯅꯨꯅ, "ꯏꯕꯦꯝꯃ, ꯅꯪꯅ ꯈꯪꯕꯁꯦ ꯈꯪꯉꯤꯗꯀꯣ꯫ ꯌꯨꯝ ꯃꯁꯤꯡ ꯊꯤꯕ ꯑꯣꯏꯅ ꯆꯠꯂꯣ ꯅꯪ꯫" ꯄꯣꯏꯔꯩꯁꯨ ꯃꯅꯥꯎ ꯅꯤꯄꯥ ꯑꯁꯤꯗꯒꯤ ꯇꯣꯉꯥꯟꯕ ꯂꯝꯕꯤ ꯑꯣꯏꯕꯅ ꯈꯥꯕꯗ ꯍꯥꯏꯔꯛꯂꯝꯃꯤ, "ꯈꯥꯕ, ꯐꯖꯅ ꯆꯠꯂꯨꯀꯣ, ꯑꯩꯁꯨ ꯆꯠꯂꯒꯦ꯫ ꯌꯨꯝꯁꯤꯅ ꯃꯌꯥꯝꯗꯒꯤ ꯂꯝꯕꯤꯁꯦ ꯇꯣꯉꯥꯟꯕ ꯑꯣꯏꯕꯅꯤꯅꯅꯦ, ꯏꯊꯟꯇ ꯁꯥꯡꯈ꯭ꯔꯕ ꯂꯝꯕꯤꯁꯦ ꯆꯠꯇꯧꯔꯤꯕꯅꯤ꯫" ꯈꯥꯕꯅ, "ꯍꯥꯏꯁꯨ ꯍꯥꯏꯕꯅꯤꯗ ꯄꯣꯏꯔꯩ, ꯏꯪꯈꯣꯜ ꯑꯃ ꯑꯩꯈꯣꯏꯔꯣꯝꯗ ꯑꯣꯏꯅ ꯂꯩꯔꯒ ꯂꯩꯔꯣꯗꯅ꯫" ꯈꯥꯕꯒꯤ ꯋꯥꯍꯩꯗꯨꯗ ꯄꯣꯏꯔꯩ ꯅꯣꯛꯂꯗꯨꯅ ꯍꯥꯏꯔꯛꯏ, "ꯑꯗꯨꯅ ꯐꯔꯗ꯭ꯔꯣ? ꯑꯗꯣ ꯑꯩ ꯆꯠꯂꯦꯀꯣ꯫" ꯈꯨꯟ ꯄꯨꯟꯖꯔꯕꯁꯨ ꯄꯣꯏꯔꯩꯒꯤ ꯌꯨꯝꯅ ꯇꯣꯉꯥꯟꯅ ꯂꯩꯕꯅ ꯇꯣꯉꯥꯟꯕ ꯂꯝꯕꯤ ꯑꯃꯗ ꯆꯠꯈꯤꯔꯝꯃꯤ꯫ ꯈꯥꯕꯁꯨ ꯉꯁꯥꯏꯗꯒꯤ ꯄꯣꯏꯔꯩꯒ ꯋꯥꯔꯤ ꯁꯥꯗꯨꯅ ꯃꯥꯒꯤ ꯇꯨꯡꯗ ꯏꯟꯅꯔꯛꯂꯤꯕꯤ ꯅꯨꯄꯤꯁꯤꯡ ꯑꯗꯨꯕꯨ ꯎꯗꯕ ꯁꯥꯗꯨꯅ ꯆꯠꯂꯝꯕꯅꯤ꯫ ꯑꯗꯨꯕꯨ ꯍꯧꯖꯤꯛꯇꯤ ꯄꯣꯏꯔꯩꯁꯨ ꯌꯥꯎꯗ꯭ꯔꯕ ꯑꯣꯏꯕꯅ ꯂꯥꯡꯂꯦꯟꯈꯣꯏꯒꯤ ꯀꯥꯡꯕꯨꯁꯨ ꯈꯥꯕꯒꯤ ꯃꯅꯥꯛꯇ ꯅꯛꯁꯤꯟꯅ ꯆꯠꯄ ꯍꯧꯔꯛꯂꯤ꯫ ꯇꯨꯡꯗ ꯁꯨꯝ ꯏꯟꯅꯔꯛꯄꯗꯨꯗ ꯍꯩꯅꯗ꯭ꯔꯗꯨꯅ ꯈꯥꯕ ꯃꯊꯟꯇ ꯃꯨꯔꯨꯝ ꯃꯨꯔꯨꯝ ꯁꯣꯜꯂꯤ꯫ "ꯃꯗꯨꯒꯤ ꯊꯋꯥꯟ ꯍꯥꯏꯕ ꯆꯩꯁꯨ ꯃꯥꯟꯕꯗꯨ, ꯃꯥꯅ ꯀꯣꯂꯦꯖ ꯂꯥꯛꯂꯝꯂꯕꯗꯤ ꯏꯊꯟꯗ ꯆꯠꯂꯤꯕꯁꯦ ꯆꯠꯂꯝꯂꯣꯏꯗꯕꯅꯤ꯫ ꯃꯁꯤꯒꯤ ꯅꯨꯄꯤꯁꯤꯡꯁꯤꯅ ꯃꯔꯣꯜ ꯑꯃ꯫ ꯈꯤꯇꯪ ꯂꯥꯞꯆꯔꯕꯁꯨ ꯅꯨꯄꯥꯒꯤ ꯈꯣꯡꯊꯥꯡꯅꯤ ꯒꯝ ꯒꯝ ꯊꯥꯡꯗꯨꯅ ꯈꯣꯡꯂꯩ ꯊꯨꯅ ꯂꯥꯛꯄꯅ ꯄꯣꯏꯔꯩꯗꯤ ꯑꯗꯨꯃꯛ ꯃꯌꯨꯝ ꯌꯧꯔꯦ꯫ ꯃꯥꯅ ꯃꯌꯨꯝ ꯌꯧꯔꯛꯄꯗ ꯃꯈꯣꯏꯒꯤ ꯃꯄꯨꯒ ꯄꯣꯛꯃꯤꯟꯅꯕ ꯃꯅꯥꯎ ꯅꯤꯄꯥ ꯀꯨꯜ ꯑꯗꯨ ꯃꯥꯡꯒꯣꯜꯗ ꯐꯝꯗꯨꯅ ꯂꯩꯔꯝꯃꯤ꯫ ꯅꯥꯀꯟꯗ ꯊꯥꯔꯤꯕ ꯐꯝꯃꯦꯜꯒꯤ ꯐꯛ ꯑꯗꯨꯗꯅ ꯃꯨꯈꯤ ꯐꯝꯂꯤ꯫ ꯄꯣꯏꯔꯩꯅ, "ꯏꯄꯨ, ꯀꯌꯥꯝ ꯀꯨꯏꯔꯒꯦ ꯂꯥꯛꯄ?" ꯀꯨꯜꯂꯅ, "ꯀꯨꯏꯗ꯭ꯔꯤꯗ, ꯑꯩꯗꯤ ꯏꯇꯩꯃꯁꯦ ꯃꯁꯥ ꯉꯝꯗꯦ ꯍꯥꯏꯕꯁꯦ ꯉꯔꯥꯡꯇ ꯅꯕꯣꯛꯅ ꯇꯝꯂꯕ ꯀꯥꯟꯗ ꯈꯪꯉꯤꯕꯅꯤꯅꯦ꯫" ꯄꯣꯏꯔꯩꯅ, "ꯑꯗꯣ ꯏꯄꯨ, ꯑꯕꯣꯛꯀ ꯋꯥꯔꯤ ꯉꯥꯏꯍꯥꯛ ꯁꯥꯕꯤꯔꯝꯃꯣ, ꯑꯩ ꯐꯤꯔꯣꯜꯁꯤ ꯑꯃꯨꯛꯇꯪ ꯍꯣꯡꯗꯣꯛꯆꯔꯨꯈꯤꯒꯦ꯫" "ꯐꯔꯦ, ꯐꯔꯦ, ꯍꯣꯡꯗꯣꯛꯂꯨꯔꯣ꯫" ꯄꯣꯏꯔꯩꯁꯤ ꯏꯃꯨꯡꯗ ꯆꯪꯈ꯭ꯔꯦ꯫ ꯀꯨꯜꯂꯁꯨ ꯃꯇꯩꯃ ꯃꯨꯈꯤꯗ ꯑꯃꯨꯛ ꯑꯣꯟꯁꯤꯜꯂꯛꯇꯨꯅ, ꯀꯨꯜꯂꯅ, "ꯏꯇꯩꯃ, ꯊꯕꯛꯇꯣ ꯑꯩꯗꯤ ꯇꯣꯛꯍꯟꯅꯤꯡꯂꯤ꯫ ꯇꯥꯆꯧꯅ ꯂꯥꯜꯂꯨꯕꯅ ꯅꯠꯇ꯭ꯔꯣ ꯅꯈꯣꯏꯅ ꯃꯐꯝ ꯑꯁꯤꯗ ꯂꯩꯔꯤꯕ? ꯃꯁꯤꯗ ꯏꯇꯩꯃꯅ ꯑꯃꯨꯛ ꯁꯣꯏꯔꯕꯗꯤ ꯑꯉꯥꯡꯁꯤꯁꯨ ꯄꯥꯈꯪ ꯐꯥꯔꯦ꯫ ꯏꯀꯥꯏ ꯐꯤꯔꯨꯞ ꯈꯨꯡꯒꯅꯤꯡꯉꯥꯏ ꯑꯣꯏꯅ ꯊꯧꯗꯣꯛ ꯑꯗꯨ ꯊꯣꯛꯍꯟꯅꯤꯡꯗꯦꯗꯣ꯫" ꯍꯥꯏꯔꯛꯂꯤꯕ ꯋꯥꯍꯩꯗꯨꯗ ꯃꯨꯈꯤ ꯁꯥꯎꯔꯞ ꯇꯧꯅ ꯈꯨꯝꯃꯛꯏ, "ꯑꯩꯅ ꯀꯔꯤ ꯇꯧꯈ꯭ꯔꯕꯒꯦ? ꯀꯔꯤꯁꯨ ꯇꯧꯗꯅ ꯀꯔꯤꯒꯤ ꯏꯀꯥꯏꯕ ꯅꯪꯒꯗꯧꯔꯤꯕꯅꯣ?" ꯏꯪꯅ ꯇꯞꯅ ꯍꯥꯏꯔꯝꯕ ꯀꯨꯜꯂꯁꯨ ꯊꯋꯥ ꯁꯥꯗꯕ ꯃꯨꯈꯤꯒꯤ ꯋꯥꯗꯨꯗ ꯁꯥꯎꯒꯠꯂꯛꯏ꯫ "ꯍꯦꯔꯥ ꯏꯇꯩꯃ, ꯃꯤꯅ ꯁꯤꯕꯣꯟ ꯁꯤꯕꯣꯟ ꯉꯥꯡꯅꯔꯤꯕꯅꯤ꯫ ꯌꯨꯝꯁꯤꯒꯤ ꯃꯄꯥ ꯂꯥꯟꯗꯨꯅ ꯆꯠꯄ ꯉꯝꯅꯗ꯭ꯔꯦ ꯍꯥꯏꯅꯔꯤꯕꯅꯤ꯫" ꯃꯨꯈꯤꯅ, "ꯂꯥꯟꯕ ꯉꯝꯗ꯭ꯔꯤꯕꯁꯤꯅ ꯀꯔꯤꯒꯤꯅꯣ?" ꯀꯨꯜꯂꯅ, "ꯀꯔꯝꯅꯗꯤ ꯉꯝꯒꯗꯧꯔꯤꯕꯅꯣ? ꯏꯇꯩꯃꯅ ꯇꯧꯔꯤꯕ ꯃꯌꯥꯝꯗꯣ ꯑꯩꯁꯨ ꯈꯪꯉꯤꯀꯣ꯫ ꯌꯥꯝꯅ ꯊꯨꯅ ꯂꯣꯏꯁꯤꯟꯕ ꯑꯃ ꯅꯥꯏꯕꯤꯌꯨ꯫" ꯀꯨꯜꯂꯥ ꯑꯃꯗꯤ ꯃꯨꯈꯤ ꯑꯅꯤꯗꯨ ꯋꯥꯔꯤ ꯁꯥꯟꯅꯔꯤꯉꯩꯗ ꯇꯝꯐꯥꯅ ꯆꯥ ꯄꯨꯊꯣꯔꯛꯇꯨꯅ ꯊꯣꯛꯂꯛꯏ꯫ ꯑꯗꯨꯒ, "ꯈꯨꯔꯥ, ꯆꯥ ꯁꯤꯗ ꯂꯩꯖꯔꯦ꯫ ꯑꯉꯥꯡꯁꯤꯡꯗꯤ ꯀꯝꯗꯧꯅꯔꯤꯒꯦ? ꯀꯨꯏꯔꯦ ꯑꯩꯈꯣꯏꯁꯨ ꯑꯗꯣꯝꯗ ꯂꯥꯛꯇꯕ꯫" ꯁꯥꯎꯔꯝꯕ ꯃꯥꯏꯊꯣꯡꯗꯣ ꯃꯣꯃꯣꯟ ꯃꯤꯅꯣꯛꯅ ꯈꯨꯝꯖꯤꯟꯗꯨꯅ ꯈꯨꯝꯃꯛꯏ, "ꯅꯨꯡꯉꯥꯏꯔꯤ ꯑꯩꯁꯨ꯫ ꯂꯧꯕꯨꯛꯀꯤ, ꯐꯥꯝꯒꯤ, ꯁꯟꯒꯤꯁꯨ ꯍꯣꯠꯅꯕꯗ ꯄꯥꯛꯅ ꯂꯥꯛꯄꯁꯨ ꯉꯝꯗꯦ꯫ ꯅꯛꯅꯅ ꯂꯩꯔꯤꯉꯩꯗꯗꯤ ꯑꯅꯥ ꯑꯌꯦꯛ ꯌꯥꯎꯔꯛꯄꯗ ꯇꯥꯊꯣꯛ ꯇꯥꯁꯤꯟ ꯇꯧꯅꯕꯅꯤ꯫ ꯑꯗꯨꯕꯨ ꯂꯥꯞꯅꯈꯤꯕꯁꯤꯗ ꯑꯩꯁꯨ ꯎꯄꯥꯏ ꯂꯩꯇꯦ ꯇꯧꯔꯤꯁꯦ꯫" ꯄꯣꯏꯔꯩ ꯐꯤꯔꯣꯜ ꯍꯣꯡꯗꯣꯛꯄ ꯂꯣꯏꯔꯗꯨꯅ ꯃꯥꯁꯨ ꯃꯥꯡꯒꯣꯜꯗ ꯊꯣꯛꯂꯛꯇꯨꯅ ꯐꯝꯃꯤ꯫ ꯑꯍꯜꯁꯤꯡꯅ ꯋꯥꯔꯤ ꯁꯥꯟꯅꯔꯤꯕꯗꯨ ꯇꯥꯔꯤ꯫ ꯁꯨꯝ ꯌꯨꯝꯒꯤ ꯑꯅꯥ ꯑꯌꯦꯛꯀꯤ ꯋꯥꯔꯤ ꯁꯥꯟꯅꯔꯝꯕꯗꯒꯤ ꯄꯣꯏꯔꯩꯗ ꯑꯣꯟꯁꯤꯜꯂꯛꯏ꯫ ꯇꯝꯐꯥꯅ, "ꯑꯩꯁꯨ ꯏꯃꯥꯒꯤ ꯁꯦꯕꯥ ꯇꯧꯕꯁꯦ ꯄꯥꯛꯅ ꯉꯝꯗ꯭ꯔꯦ꯫ ꯏꯪꯈꯣꯜ ꯃꯆꯥ ꯑꯃ ꯏꯅꯥꯎꯅꯨꯄꯤꯒ ꯄꯨꯟꯅ ꯂꯧꯃꯤꯟꯅꯕꯗꯣ, ꯑꯗꯨꯗ ꯑꯦꯟꯁꯥꯡ ꯊꯥꯕ ꯍꯟꯗꯛꯁꯤ꯫ ꯈꯨꯔꯥ, ꯑꯗꯨꯗꯅꯦ ꯑꯩꯅ ꯑꯩꯈꯣꯏ ꯄꯣꯏꯔꯩꯁꯦ ꯊꯕꯛ ꯑꯃꯁꯨ ꯇꯧꯖꯔꯦ꯫ ꯌꯨꯝ ꯀꯣꯏꯕ ꯍꯩꯒꯗꯕꯤ ꯅꯨꯄꯤ ꯑꯃꯈꯛ ꯂꯩꯔꯕꯗꯤ꯫" ꯃꯃꯥꯅ ꯉꯥꯡꯂꯤꯕꯗꯣ ꯃꯔꯛ ꯊꯠꯅ ꯄꯣꯏꯔꯩꯁꯨ ꯈꯨꯝꯃꯛꯏ꯫ "ꯀꯔꯤꯅꯣ ꯏꯃꯥ? ꯑꯩ ꯍꯧꯖꯤꯛ ꯌꯨꯝ ꯄꯥꯟꯕꯒ ꯉꯝꯈꯤꯔꯣꯏꯀꯣ꯫" ꯋꯥꯔꯤ ꯉꯥꯏꯍꯥꯛ ꯁꯥꯔꯕ ꯇꯨꯡꯗ ꯀꯨꯜꯂꯁꯨ ꯆꯠꯈꯤꯔꯝꯃꯤ꯫ ꯅꯨꯃꯤꯗꯥꯡ ꯋꯥꯏꯔꯝ ꯑꯣꯏꯁꯤꯜꯂꯛꯄꯒꯤ ꯄꯣꯏꯔꯩ ꯁꯤꯡ ꯈꯥꯏꯕ, ꯏꯁꯤꯡ ꯁꯣꯛꯆꯤꯟꯕꯅꯆꯤꯡꯕ ꯃꯊꯧ ꯀꯌꯥ ꯑꯃ ꯇꯧꯔꯤ꯫ ꯇꯝꯐꯥꯁꯨ ꯆꯥꯛꯈꯨꯝꯗ ꯆꯥꯛ ꯊꯣꯡꯕ ꯍꯧꯔꯝꯃꯤ꯫ ꯆꯦꯡ ꯆꯥꯝꯕ ꯂꯣꯏꯔꯗꯨꯅ ꯁꯤꯡꯍꯤꯗꯨ ꯃꯅꯤꯡ ꯊꯣꯡ ꯍꯥꯡꯗꯣꯛꯇꯨꯅ ꯁꯤꯊꯣꯛꯂꯤꯉꯩꯗꯅꯤ ꯃꯅꯤꯡꯒꯤ ꯏꯪꯈꯣꯜ ꯃꯆꯥꯗꯨꯗ ꯍꯅꯨꯕꯤꯅꯤ ꯅꯣꯛꯂꯤꯕꯗꯨ꯫ ꯇꯝꯐꯥ ꯍꯥꯏꯐꯦꯠ ꯃꯨꯟꯅ ꯇꯥꯁꯤꯜꯂꯤ꯫ ꯈꯣꯟꯖꯦꯜꯗꯣ ꯃꯅꯦ ꯃꯨꯈꯤꯒꯤꯁꯨ ꯃꯥꯟꯁꯤꯜꯂꯛꯄꯗꯨꯗ ꯆꯥꯝꯕ ꯂꯣꯏꯗ꯭ꯔꯤꯕ ꯆꯦꯡꯗꯣ ꯆꯥꯛꯈꯨꯝꯗ ꯊꯝꯂꯝꯗꯨꯅ ꯃꯅꯤꯡꯒꯤ ꯀꯥ ꯇꯝꯅ ꯈꯣꯡꯂꯩ ꯊꯨꯅ ꯂꯥꯛꯏ꯫ ꯑꯗꯨꯒ, "ꯏꯃꯥ! ꯏꯃꯥ!" ꯇꯝꯐꯥ ꯑꯅꯤꯔꯛ ꯑꯍꯨꯝꯂꯛ ꯀꯧꯔꯕ ꯇꯨꯡꯗ ꯃꯨꯈꯤ ꯇꯞꯂꯞꯅ ꯈꯨꯝꯃꯛꯏ꯫ "ꯏꯕꯦꯝꯃ, ꯀꯔꯤ ꯍꯥꯏꯒꯦꯅꯦ? ꯑꯗꯨ ꯀꯟꯅ ꯀꯧꯔꯤꯕꯗꯨꯕꯣ?" ꯃꯅꯦꯝꯅ ꯏꯃꯨꯡꯗ ꯂꯦꯡꯗꯅ ꯂꯩꯔꯝꯕꯗꯨꯗ ꯇꯝꯐꯥ ꯇꯨ ꯁꯨꯡꯈꯤꯕ ꯈꯪꯍꯧꯗꯦ꯫ ꯋꯥꯈꯜꯗ ꯃꯊꯟꯇ ꯈꯜꯂꯛꯏ, "ꯀꯔꯤꯅꯣ ꯍꯥꯟꯅ ꯊꯣꯛꯈꯤꯕ ꯊꯧꯗꯣꯛ ꯑꯃꯒꯨꯝ ꯇꯧꯔꯛꯂꯤꯕꯁꯦ? ꯈꯨꯔꯥ ꯀꯨꯜꯂꯅ ꯍꯥꯏꯔꯝꯂꯤꯕꯗꯨꯕꯨ ꯆꯨꯝꯗꯧꯔꯤꯕ ꯖꯥꯠꯂꯥ?" ꯅꯨꯡꯊꯤꯜ ꯀꯨꯜꯂꯅ ꯃꯌꯨꯝꯗ ꯍꯜꯂꯝꯗꯥꯏꯗ ꯇꯝꯐꯥꯗ ꯍꯥꯏꯔꯝꯃꯤ, "ꯕꯦꯝꯃ, ꯍꯥꯟꯅ ꯃꯃꯥꯡꯉꯩꯗ ꯇꯥꯆꯧꯅ ꯇꯧꯔꯝꯕ ꯂꯥꯏ ꯁꯥꯟꯅꯕꯒꯤ ꯊꯕꯛꯇꯨ ꯏꯇꯩꯃꯅ ꯑꯃꯨꯛ ꯃꯈꯥ ꯆꯠꯊꯕ ꯃꯥꯜꯂꯤ꯫ ꯃꯔꯝ ꯑꯗꯨꯅ ꯃꯤꯅ ꯌꯥꯝꯅ ꯉꯥꯡꯅꯩꯀꯣ꯫ ꯅꯈꯣꯏꯕꯨ ꯌꯨꯝꯗꯒꯤ ꯇꯥꯟꯊꯣꯛꯇꯨꯅ ꯃꯐꯝ ꯑꯁꯤꯗ ꯊꯝꯈꯤꯕꯗꯣ ꯍꯟꯗꯛꯇꯤꯅꯦ, ꯈꯨꯜꯁꯤꯗꯒꯤ ꯇꯥꯟꯊꯣꯛꯀꯅꯤꯁꯨ ꯍꯥꯏꯅꯕꯅꯤ꯫ ꯅꯪꯅ ꯈꯔ ꯌꯦꯡꯁꯤꯜꯂꯨ꯫" ꯍꯧꯖꯤꯛꯇꯤ ꯇꯝꯐꯥ ꯒ꯭ꯌꯥꯟ ꯇꯥꯔꯤ꯫ ꯃꯅꯦꯝ ꯃꯨꯈꯤꯁꯤ ꯂꯥꯏ ꯐꯠꯇꯕ ꯁꯥꯟꯅꯕ ꯍꯧꯔꯦ ꯍꯥꯏꯕꯁꯤ꯫ ꯄꯥꯈꯠꯅ ꯃꯆꯤꯟꯗ ꯁꯣꯟꯖꯩ꯫ ꯏꯃꯥꯅ ꯈꯜꯂꯤꯕꯁꯤꯕꯨ ꯀꯔꯤꯅꯣ? ꯃꯇꯝꯗꯨꯗꯗꯤ ꯑꯩꯒꯤ ꯏꯆꯥꯅꯤꯄꯥ ꯄꯣꯌꯩꯁꯦ ꯇꯥꯏꯕꯪꯁꯤꯗ ꯈꯣꯡꯗꯥꯔꯛꯇ꯭ꯔꯤ꯫ ꯑꯗꯨꯕꯨ ꯍꯧꯖꯤꯛꯇꯤ ꯑꯉꯥꯡꯁꯤꯁꯨ ꯆꯥꯎꯔꯛꯂꯕ ꯃꯇꯝꯁꯤꯗꯕꯨ꯫ ꯅꯥꯀꯜ ꯑꯃꯔꯣꯝꯗꯅ ꯄꯣꯏꯔꯩ ꯑꯉꯥꯡꯁꯤꯡꯒꯤ ꯑꯦꯛꯖꯥꯝ ꯅꯛꯁꯤꯜꯂꯛꯄ ꯑꯣꯏꯕꯅ ꯀꯣꯏꯁꯟ ꯁꯦꯝꯗꯨꯅ ꯐꯝꯂꯤ꯫ ꯆꯥꯛꯈꯨꯝꯂꯣꯝꯗ ꯃꯃꯥ ꯇꯝꯐꯥꯗꯨ ꯀꯟꯅ ꯀꯣꯏꯔꯥꯎ ꯂꯥꯎꯕꯒꯤ ꯃꯈꯣꯜ ꯇꯥꯏ꯫ ꯄꯣꯏꯔꯩꯅ, "ꯏꯃꯥ ꯅꯠꯇ꯭ꯔꯅꯦ? ꯀꯩꯗꯧꯔꯕꯖꯥꯠꯅꯣ?" ꯄꯣꯏꯔꯩꯁꯨ ꯃꯥꯒꯤ ꯀꯥꯗꯒꯤ ꯆꯥꯛꯈꯨꯝꯒꯤ ꯃꯥꯏꯀꯩꯗ ꯂꯥꯛꯄꯗ ꯃꯃꯥ ꯇꯝꯐꯥ ꯂꯩꯕꯥꯛ ꯃꯈꯥꯗ ꯃꯈꯨꯠꯅ ꯈꯣꯠꯇꯨꯅ ꯂꯩꯔꯝꯃꯤ꯫ ꯃꯃꯤꯠꯇꯒꯤ ꯃꯄꯤꯁꯨ ꯇꯥꯔꯤ꯫ ꯐꯤꯕꯝ ꯑꯗꯨꯗ ꯄꯣꯏꯔꯩꯅ, "ꯏꯃꯥ! ꯏꯃꯥ, ꯀꯩꯗꯧꯔꯒꯦ? ꯏꯃꯥ, ꯀꯔꯤꯅꯣ ꯏꯃꯥꯅ ꯇꯧꯔꯤꯕꯁꯤꯕꯣ?" ꯇꯝꯐꯥ ꯀꯞ ꯀꯞꯇꯨꯅ ꯍꯥꯏꯔꯛꯏ, "ꯑꯩꯒꯤ ꯏꯆꯥ, ꯑꯩꯒꯤꯅꯦ!" ꯄꯣꯏꯔꯩꯅ, "ꯑꯩꯗꯤ ꯁꯤꯗ ꯂꯩꯔꯤꯕꯁꯤꯗꯤ ꯏꯃꯥ!" ꯃꯆꯥꯅꯤꯄꯥꯅ ꯍꯥꯏꯔꯤꯕ ꯀꯧꯔꯤꯕꯗꯨ ꯇꯥꯗ ꯎꯗꯅ ꯇꯝꯐꯥ ꯅꯤꯡꯉꯝꯗꯕ ꯑꯃꯒ ꯂꯣꯏꯅꯅ ꯂꯩꯃꯥꯏꯗꯨꯗ ꯇꯨꯊꯗꯨꯅ ꯀꯞꯂꯤ꯫ ꯃꯇꯧꯗꯨꯗ ꯃꯃꯥꯕꯨ ꯆꯦꯠꯅ ꯀꯣꯟꯁꯤꯟꯗꯨꯅ ꯍꯥꯏꯔꯛꯏ, "ꯏꯃꯥ, ꯑꯩ ꯅꯪꯒꯤ ꯅꯅꯥꯛꯇ ꯂꯩꯌꯦ, ꯏꯃꯥ!" ꯊꯕꯛ ꯁꯨꯕ ꯆꯠꯂꯨꯕ ꯊꯥꯅꯤꯜꯁꯨ ꯃꯌꯨꯝꯗ ꯍꯜꯂꯛꯄꯗ ꯃꯥꯒꯤ ꯂꯣꯏꯅꯕꯤ ꯇꯝꯐꯥꯕꯨ ꯀꯧ ꯀꯧꯗꯨꯅ ꯆꯪꯉꯛꯏ꯫ ꯏꯃꯨꯡꯗ ꯆꯪꯂꯛꯄꯗꯗꯤ ꯃꯆꯥꯅꯤꯄꯥ ꯄꯣꯏꯔꯩꯅ ꯃꯃꯥꯕꯨ ꯆꯦꯠꯅ ꯀꯣꯟꯁꯤꯟꯗꯨꯅ ꯄꯤꯔꯣꯏꯅꯕ ꯃꯤꯠꯌꯦꯡꯅ ꯆꯪꯂꯛꯂꯤꯕ ꯃꯄꯥꯗ ꯌꯦꯡꯉꯛꯏ꯫ ꯑꯣꯏꯔꯝꯂꯤꯕ ꯃꯇꯧꯗꯨꯗ ꯊꯥꯅꯤꯜꯁꯨ ꯄꯥꯈꯠꯂꯗꯨꯅ ꯃꯥꯒꯤ ꯂꯣꯏꯅꯕꯤ ꯑꯃꯗꯤ ꯃꯆꯥꯕꯨ ꯀꯧꯗꯨꯅ ꯆꯪꯁꯤꯜꯂꯛꯏ꯫ ꯊꯥꯅꯤꯜꯅ, "ꯇꯝꯐꯥ, ꯅꯪ ꯀꯩꯗꯧꯔꯕꯒꯦ?" ꯃꯄꯨꯔꯣꯏꯕꯅ ꯍꯪꯂꯤꯕ ꯋꯥꯍꯪꯗꯨꯕꯨ ꯈꯨꯝꯗ ꯀꯞꯄꯗꯨꯗ ꯊꯥꯅꯤꯜ ꯃꯆꯥꯅꯤꯄꯥꯗ ꯑꯃꯨꯛ ꯑꯣꯟꯁꯤꯜꯂꯛꯏ꯫ "ꯏꯕꯨꯡꯉꯣ, ꯅꯃꯥꯁꯤ ꯀꯩꯗꯧꯔꯦ, ꯍꯥ?" ꯋꯥꯍꯪꯗꯨꯒꯤ ꯄꯥꯎꯈꯨꯝꯗꯤ ꯊꯥꯅꯤꯜ ꯈꯛꯇ ꯅꯠꯇꯦ, ꯃꯃꯥꯒꯤ ꯃꯅꯥꯛꯇ ꯂꯩꯔꯝꯂꯤꯕ ꯄꯣꯏꯔꯩ ꯃꯍꯥꯛ ꯃꯁꯥꯃꯛꯁꯨ ꯈꯪꯖꯗ꯭ꯔꯤꯕꯅꯤ꯫ ꯑꯗꯨꯕꯨ ꯈꯨꯝꯗ ꯌꯥꯗꯕꯗꯒꯤ ꯈꯨꯝꯃꯛꯏ, "ꯕꯕꯥ, ꯑꯩꯁꯨ ꯈꯪꯗꯦ꯫ ꯏꯃꯥꯁꯤ ꯆꯥꯛꯈꯨꯝꯁꯤꯗ ꯀꯞꯇꯨꯅ ꯂꯩꯕꯥꯛꯇ ꯃꯈꯨꯠꯅ ꯈꯣꯠꯇꯨꯅ ꯂꯩꯔꯝꯃꯤ꯫" ꯊꯥꯅꯤꯜꯁꯨ ꯍꯥꯏꯔꯛꯂꯤꯕ ꯋꯥꯍꯩꯁꯤꯡꯗꯨꯗ ꯀꯔꯤꯕꯨ ꯈꯜꯂꯨꯔꯕꯅꯣ, ꯅꯠꯇ꯭ꯔꯒꯅ ꯈꯪꯖꯕꯤ ꯑꯃ ꯂꯩꯕꯅꯔ, ꯃꯥꯒꯤ ꯂꯣꯏꯅꯕꯤ ꯇꯝꯐꯥꯕꯨ ꯀꯥꯗ ꯄꯣꯊꯥꯍꯟꯗꯨꯅ ꯃꯆꯥꯅꯤꯄꯥꯗ ꯍꯥꯏꯔꯛꯏ, "ꯏꯕꯨꯡꯉꯣ, ꯅꯃꯥꯁꯤ ꯑꯩ ꯁꯦꯟꯅꯔꯝꯈꯤ꯫ ꯅꯪ ꯐꯣꯟ ꯇꯧꯗꯨꯅ ꯅꯅꯥꯎ ꯈꯥꯕꯗ ꯑꯃꯨꯛꯇ ꯍꯥꯏꯈꯣ꯫ ꯑꯋꯥꯡꯒꯤ ꯑꯃꯥꯏꯕ ꯃꯅꯤꯗꯣ ꯑꯃꯨꯛꯇ ꯄꯨꯗꯨꯅ ꯂꯥꯛꯑꯣ ꯍꯥꯏꯌꯨ꯫ ꯁꯤꯟꯅꯔꯛꯂꯤꯕ ꯊꯕꯛ ꯑꯗꯨꯃꯛ ꯄꯣꯏꯔꯩꯁꯨ ꯇꯧꯔꯤ꯫ ꯏꯃꯨꯡꯗ ꯅꯦꯠꯋꯥꯛ ꯐꯪꯗꯕꯗꯒꯤ ꯃꯥꯡꯒꯣꯜꯗ ꯊꯣꯛꯂꯛꯇꯨꯅ ꯐꯣꯟꯗꯨꯕꯨ ꯇꯧꯗꯨꯅ ꯃꯅꯥꯎ ꯈꯥꯕꯗ ꯍꯥꯏꯔꯛꯏ, "ꯍꯦꯜꯂꯣ, ꯈꯥꯕ!" ꯅꯥꯀꯜ ꯑꯃꯗꯅ ꯈꯥꯕꯁꯨ ꯈꯨꯝꯃꯛꯏ, "ꯗꯥ ꯄꯣꯏꯔꯩ, ꯀꯩ ꯂꯩꯔꯒꯦ?" ꯄꯟꯊꯔꯨꯕ ꯇꯧꯗꯨꯅ ꯑꯗꯨꯃꯛ ꯍꯥꯏꯔꯛꯏ꯫ ꯄꯣꯏꯔꯩꯅ, "ꯅꯈꯣꯏꯒꯤ ꯑꯋꯥꯡ ꯊꯪꯕꯗ ꯂꯩꯕ ꯃꯥꯏꯕ ꯏꯄꯨ ꯃꯅꯤꯗꯣ ꯑꯃꯨꯛꯇ ꯄꯨꯗꯨꯅ ꯏꯗꯣꯝꯆꯥꯒ ꯅꯠꯇ꯭ꯔꯒꯅ ꯃꯥꯃꯒ ꯑꯣꯏꯔꯕꯁꯨ ꯂꯥꯛꯑꯣ꯫ ꯑꯃꯥꯏꯕꯕꯨ ꯄꯨꯔꯒ ꯅꯨꯃꯤꯗꯥꯡꯗ ꯂꯥꯛꯑꯣ ꯍꯥꯏꯔꯤꯕꯁꯤꯕꯨ ꯇꯥꯏꯕꯪ ꯀꯅꯥꯒꯤ ꯍꯔꯥꯎ ꯅꯨꯡꯉꯥꯏꯒꯤ ꯄꯥꯎ ꯑꯣꯏꯒꯗꯧꯔꯤꯕꯅꯣ?" ꯈꯜꯂꯗꯨꯅ ꯈꯥꯕ ꯃꯃꯥ ꯊꯔꯣꯒ ꯂꯣꯏꯅꯅ ꯑꯃꯥꯏꯕꯕꯨ ꯀꯧꯕ ꯆꯠꯈ꯭ꯔꯦ꯫ ꯁꯣꯝꯗꯅ ꯄꯣꯏꯔꯩ ꯐꯣꯟ ꯊꯝꯈ꯭ꯔꯕ ꯇꯨꯡꯗ ꯏꯃꯨꯡꯗ ꯆꯪꯂꯛꯀꯦ ꯇꯧꯕꯗ ꯂꯥꯞꯇꯛꯅ ꯁꯨꯃꯥꯡ ꯃꯇꯣꯜ ꯑꯣꯏꯔꯞꯅ ꯅꯨꯄꯤ ꯑꯃ ꯂꯦꯞꯇꯨꯅ ꯃꯥꯕꯨ ꯌꯦꯡꯂꯤꯕꯗꯨ ꯎꯔꯤ꯫ ꯃꯗꯨꯗ ꯈꯣꯟꯖꯦꯜ ꯀꯜꯂꯞꯅ, "ꯀꯅꯥꯅꯣ ꯑꯗꯨꯗ ꯂꯩꯔꯤꯕꯗꯣ?" ꯋꯥꯍꯪ ꯑꯗꯨ ꯍꯪꯕ ꯐꯥꯎꯕ ꯂꯣꯏꯗ꯭ꯔꯤꯉꯩ ꯇꯨꯡꯂꯣꯝꯗꯒꯤ ꯁꯣꯟꯊꯥꯡꯅꯅ, "ꯏꯕꯨꯡꯉꯣ!" ꯃꯃꯥꯏ ꯐꯠ ꯂꯩꯊꯣꯛꯇꯨꯅ ꯌꯦꯡꯂꯛꯄꯗ ꯃꯕꯣꯛ ꯃꯨꯈꯤ ꯊꯣꯡꯖꯤꯜꯗꯨꯗ ꯂꯦꯞꯇꯨꯅ ꯂꯩꯔꯝꯃꯤ꯫ ꯄꯣꯏꯔꯩꯅ, "ꯑꯕꯣꯛ, ꯅꯁꯥ ꯉꯝꯗꯕ ꯅꯪꯅ ꯀꯔꯤꯒꯤ ꯃꯄꯥꯜꯗ ꯊꯣꯛꯂꯛꯂꯤꯕꯅꯣ? ꯄꯣꯊꯥꯔꯒ ꯑꯗꯨꯝ ꯂꯩꯔꯕꯁꯨ ꯌꯥꯕꯗꯨꯗ?" ꯍꯥꯟꯅꯒ ꯃꯥꯟꯅꯗ꯭ꯔꯦ ꯃꯨꯈꯤ, ꯃꯃꯤꯠꯇꯒꯤ ꯃꯄꯤ ꯁꯤꯟꯊꯔꯗꯨꯅ ꯍꯥꯏꯔꯛꯏ, "ꯏꯕꯨꯡꯉꯣ, ꯑꯕꯣꯛ ꯅꯪꯒꯤ ꯅꯐꯝꯗ ꯌꯥꯝꯅ ꯂꯥꯟꯈ꯭ꯔꯦ꯫ ꯂꯣꯏꯁꯤꯜꯂꯒꯦ ꯈꯟꯕꯅꯤ ꯈꯣꯡꯊꯥꯡ ꯑꯁꯤ, ꯑꯗꯨꯕꯨ..." ꯄꯣꯏꯔꯩꯅ, "ꯑꯗꯨꯕꯨ ꯀꯩꯗꯧꯔꯒꯦ ꯑꯕꯣꯛ?" ꯃꯨꯈꯤꯅ, "ꯑꯕꯣꯛꯀꯤ ꯄꯣꯏꯔꯩ, ꯅꯕꯣꯛ ꯑꯩꯕꯨ ꯑꯃꯨꯛꯇꯗꯤ ꯀꯟꯕꯤꯌꯨꯕ꯫" ꯇꯨꯡꯂꯣꯝꯗ ꯀꯔꯤꯒꯨꯝꯕ ꯄꯣꯠꯁꯛ ꯑꯃ ꯇꯥꯕꯒꯤ ꯃꯈꯣꯜ ꯑꯃ ꯇꯥꯔꯗꯨꯅ ꯇꯨꯡ ꯍꯥꯏꯐꯦꯠ ꯑꯣꯟꯊꯣꯛꯂꯨꯔꯒ ꯑꯃꯨꯛ ꯑꯣꯟꯁꯤꯜꯂꯛꯄꯗꯗꯤ ꯍꯧꯖꯤꯛꯇ ꯂꯦꯞꯂꯝꯕ ꯃꯨꯈꯤ ꯑꯗꯨ ꯂꯩꯔꯝꯗ꯭ꯔꯦ꯫ ꯄꯣꯏꯔꯩꯁꯨ ꯍꯦꯟꯅ ꯍꯦꯟꯅ ꯆꯤꯡꯅꯔꯗꯨꯅ ꯋꯥꯈꯜ ꯑꯇꯩ ꯈꯜꯂꯨꯕ ꯇꯧꯗꯅ ꯃꯕꯣꯛꯀꯤ ꯀꯥ ꯇꯝꯅ ꯄꯔꯞ ꯄꯔꯞ ꯂꯥꯛꯇꯨꯅ ꯃꯕꯣꯛꯄꯨ ꯀꯧꯔꯛꯏ, "ꯑꯕꯣꯛ!" ꯄꯨꯟꯁꯤꯅ ꯂꯣꯏꯁꯤꯜꯂꯛꯂꯕꯗ ꯐꯠꯇꯕ ꯋꯥꯈꯜꯅ ꯀꯔꯤꯅꯣ, ꯑꯐꯕ ꯋꯥꯈꯜꯅ ꯀꯔꯤꯅꯣ ꯍꯥꯏꯕꯁꯤ ꯈꯟꯊꯅꯔꯤꯕꯅꯤ꯫ ꯍꯧꯈꯤꯕ ꯊꯧꯗꯣꯛꯅ ꯅꯨꯡꯉꯥꯏꯕ ꯉꯥꯛꯇ ꯑꯣꯏꯔꯒꯅ ꯅꯨꯡꯉꯥꯏꯕꯁꯤꯡꯗꯨꯕꯨ ꯅꯤꯡꯁꯤꯡꯗꯨꯅ ꯑꯔꯣꯏꯕ ꯁꯣꯔ ꯍꯣꯟꯅꯔꯤꯕꯅꯤ꯫ ꯑꯗꯨꯕꯨ ꯍꯧꯈꯤꯕꯗ ꯑꯋꯥꯕ ꯅꯨꯡꯉꯥꯏꯇꯕ, ꯋꯥꯔꯧꯅꯤꯡꯉꯥꯏ ꯑꯣꯏꯕ ꯁꯣꯏꯈꯤꯕ ꯀꯌꯥ ꯑꯃ ꯑꯣꯏꯔꯕꯗꯤ ꯃꯗꯨꯕꯨ ꯉꯥꯛꯄꯤꯌꯨ ꯍꯥꯏꯗꯨꯅ ꯍꯥꯏꯖ ꯅꯣꯟꯖꯗꯨꯅ ꯄꯨꯟꯁꯤ ꯂꯣꯏꯁꯤꯜꯂꯤꯕꯅꯤ꯫ ꯃꯇꯧ ꯑꯗꯨꯒꯨꯝꯅ ꯃꯨꯈꯤꯅ ꯍꯧꯈꯤꯕ ꯃꯇꯝ ꯀꯌꯥ ꯑꯃꯗ ꯁꯣꯏꯈ꯭ꯔꯦ ꯍꯥꯏꯕꯁꯤ ꯉꯁꯤꯗꯤ ꯃꯁꯨꯗ ꯈꯪꯍꯟꯅꯤꯡꯂꯛꯂꯤ꯫ ꯃꯁꯨꯅ ꯀꯧꯔꯛꯂꯤꯕꯗꯨ ꯇꯞꯅ ꯈꯨꯝꯂꯒ ꯍꯥꯏꯔꯛꯏ, "ꯑꯕꯣꯛꯀꯤ ꯄꯣꯏꯔꯩ, ꯂꯥꯛꯑꯣ ꯑꯕꯣꯛꯀꯤ ꯅꯥꯛꯇ꯫ ꯉꯁꯤꯗꯤ ꯑꯕꯣꯛ ꯋꯥꯍꯩ ꯈꯔ ꯍꯥꯏꯒꯦ꯫" ꯃꯁꯛ ꯎꯗ꯭ꯔꯕꯁꯨ ꯈꯣꯟꯖꯦꯜꯗꯨ ꯇꯥꯕꯗ ꯃꯨꯈꯤ ꯀꯞꯂꯦ ꯍꯥꯏꯕꯁꯤ ꯄꯣꯏꯔꯩ ꯏꯔꯥꯏ ꯂꯥꯏꯅ ꯈꯪꯕ ꯉꯝꯂꯝꯃꯤ꯫ ꯆꯪꯁꯤꯟꯗꯨꯅ ꯃꯕꯣꯛꯀꯤ ꯃꯅꯥꯛꯇ ꯇꯞꯅ ꯐꯝꯊꯔꯗꯨꯅ ꯍꯪꯉꯛꯏ, "ꯀꯔꯤ ꯍꯥꯏꯒꯦ ꯑꯕꯣꯛ?" ꯉꯝꯗ꯭ꯔꯕꯁꯨ ꯉꯝꯗ ꯃꯨꯈꯤ ꯋꯥꯔꯤ ꯂꯤꯕ ꯍꯧꯔꯛꯏ꯫ "ꯑꯕꯣꯛꯁꯦ ꯑꯁꯨꯛꯀꯤ ꯃꯇꯤꯛ ꯐꯠꯂꯨꯗꯕꯅ ꯉꯁꯤꯗꯤ ꯑꯕꯣꯛ ꯌꯥꯝꯅ ꯋꯥꯔꯦ꯫ ꯅꯪꯅ ꯇꯥꯏꯕꯪꯄꯥꯜꯁꯤꯗ ꯈꯣꯡꯗꯥꯔꯛꯇ꯭ꯔꯤꯕ ꯀꯥꯟꯗ ꯑꯩꯈꯣꯏ ꯃꯐꯝ ꯑꯁꯤꯗ ꯂꯩꯔꯝꯗꯦ꯫ ꯅꯪꯒꯤ ꯅꯃꯥꯅ ꯌꯨꯝ ꯄꯥꯜꯂꯛꯄ ꯅꯧꯔꯤꯉꯩꯗ ꯇꯝꯐꯥ ꯊꯥꯅꯤꯜꯅ ꯌꯥꯝꯅ ꯅꯨꯡꯁꯤꯅ ꯄꯨꯁꯤꯜꯂꯛꯈꯤꯕꯤ ꯃꯥꯒꯤ ꯂꯣꯏꯅꯕꯤꯅꯤ꯫ ꯃꯅꯦꯝ ꯃꯨꯈꯤ ꯑꯃꯗꯤ ꯃꯀꯨ ꯏꯕꯣꯍꯜꯁꯨ ꯃꯃꯧꯕꯨ ꯑꯃꯛꯄ ꯂꯩꯇꯅ ꯂꯧꯁꯤꯟꯖꯔꯝꯃꯤ꯫ ꯑꯌꯨꯛꯀꯤ ꯃꯇꯝꯅꯤ꯫ ꯇꯝꯐꯥ ꯃꯧ ꯑꯅꯧꯕꯤ ꯑꯃ ꯑꯣꯏꯕꯒꯤ ꯀꯔꯤꯁꯨ ꯑꯋꯥꯠꯄ ꯂꯩꯇꯦ꯫ ꯏꯃꯨꯡꯒꯤ ꯀꯨꯞꯅꯣꯝ ꯄꯨꯝꯅꯃꯛ ꯇꯧꯔꯤ꯫ ꯂꯣꯏꯔꯗꯨꯅ ꯁꯨꯃꯥꯡꯗ ꯂꯩꯔꯤꯕ ꯏꯪꯈꯣꯜ ꯑꯗꯨꯗꯒꯤ ꯃꯅꯥ ꯃꯁꯤꯡ ꯍꯦꯛꯇꯨꯅ ꯂꯩꯔꯤꯉꯩꯗ ꯏꯕꯣꯍꯜꯒꯤ ꯃꯅꯥꯎ ꯅꯤꯄꯥ ꯀꯨꯜꯂꯒꯤ ꯃꯃꯧ ꯅꯨꯄꯤ ꯁꯟꯙ꯭ꯌꯥꯁꯨ ꯁꯨꯃꯥꯡꯗ ꯍꯋꯥꯏ ꯃꯨꯕꯤ ꯃꯔꯨ ꯈꯔ ꯄꯨꯊꯣꯔꯛꯇꯨꯅ ꯐꯧꯔꯤ꯫ ꯐꯧꯅ ꯐꯧꯅ ꯃꯁꯤꯕꯨ ꯀꯧꯔꯛꯏ, "ꯏꯆꯦ, ꯀꯔꯤ ꯃꯊꯦꯜ ꯊꯣꯡꯗꯧꯔꯤꯕꯅꯣ?" ꯇꯝꯐꯥꯅ, "ꯆꯒꯦꯝ ꯑꯣꯏꯅ ꯄꯣꯝꯁꯤꯜꯂꯒꯦ꯫ ꯅꯪꯒꯤꯗꯤ ꯀꯔꯤ ꯊꯣꯡꯂꯒꯗꯣꯏꯅꯣ ꯏꯅꯥꯎ?" ꯁꯟꯙ꯭ꯌꯥꯅ, "ꯏꯆꯦ, ꯀꯣꯕꯤ ꯁꯥꯛ ꯑꯣꯏꯅ ꯇꯧꯔꯦ꯫ ꯑꯗꯣ ꯆꯒꯦꯝꯗꯣ ꯑꯩꯗꯤ ꯌꯥꯝꯅ ꯆꯥꯅꯤꯡꯉꯤ꯫ ꯏꯆꯦ, ꯍꯣꯔꯦꯜ ꯑꯩꯒꯤ ꯁꯔꯨꯛꯁꯨ ꯈꯔ ꯌꯥꯎꯅ ꯄꯣꯝꯕꯤꯌꯨꯀꯣ꯫" ꯇꯝꯐꯥꯁꯨ ꯅꯣꯛ ꯅꯣꯛꯇꯅ, "ꯍꯣꯏ, ꯍꯣꯏ, ꯏꯅꯥꯎꯒꯤ ꯇꯦꯡꯀꯣꯠ ꯑꯆꯧꯕ ꯑꯃ ꯍꯦꯛ ꯄꯤꯊꯣꯛꯑꯒ ꯂꯣꯏꯔꯦꯗꯅ꯫" ꯃꯧ ꯑꯅꯤꯗꯨ ꯅꯣꯛ ꯅꯣꯛꯇꯨꯅ ꯋꯥꯔꯤ ꯉꯥꯏꯍꯥꯛ ꯁꯥꯔꯕ ꯇꯨꯡꯗ ꯃꯊꯧ ꯃꯊꯧꯗ ꯃꯥꯏ ꯑꯣꯟꯁꯤꯟꯅꯔꯗꯨꯅ ꯇꯝꯐꯥꯁꯨ ꯆꯥꯛ ꯑꯦꯟꯁꯥꯡ ꯊꯣꯡꯕ ꯍꯧꯈ꯭ꯔꯦ꯫ ꯅꯥꯀꯟꯗ ꯂꯩꯔꯤꯕ ꯃꯅꯥꯎꯅꯨꯄꯤ ꯁꯟꯙ꯭ꯌꯥꯒꯤ ꯆꯥꯛꯈꯨꯝꯒ ꯇꯝꯐꯥꯒꯤ ꯆꯥꯛꯈꯨꯝꯒ ꯐꯛꯂꯥꯡ ꯑꯃꯈꯛꯅ ꯄꯜ ꯈꯥꯕꯅꯤ꯫ ꯀꯔꯤꯁꯨ ꯂꯥꯞꯅꯔꯨꯕ ꯅꯠꯇꯦ꯫ ꯑꯃꯅ ꯉꯥꯡꯕ ꯑꯃꯅ ꯇꯥꯅꯔꯤꯕꯅꯤ꯫ ꯑꯦꯟꯁꯥꯡ ꯁꯦꯝꯕ ꯂꯣꯏꯔꯗꯨꯅ ꯊꯣꯡꯒꯦ ꯍꯦꯛ ꯇꯧꯕꯒ ꯁꯟꯙ꯭ꯌꯥ ꯃꯥꯒꯤ ꯆꯥꯛꯈꯨꯝꯗ ꯀꯟꯅ ꯂꯥꯎꯔꯛꯏ꯫ ꯂꯩꯕꯥꯛ ꯃꯈꯥꯗ ꯀꯣꯜ ꯂꯤꯛ ꯈꯔ ꯇꯥꯈꯤꯕꯒꯤ ꯃꯈꯣꯜꯁꯨ ꯇꯥꯔꯛꯄꯗꯨꯗ ꯇꯝꯐꯥ ꯇꯧꯔꯝꯂꯤꯕ ꯊꯕꯛꯇꯨ ꯊꯥꯗꯣꯛꯂꯝꯗꯨꯅ ꯃꯅꯥꯎꯅꯨꯄꯤꯒꯤ ꯆꯥꯛꯈꯨꯝ ꯇꯝꯅ ꯂꯥꯛꯏ꯫ ꯁꯟꯙ꯭ꯌꯥꯁꯨ ꯂꯩꯕꯥꯛꯇ ꯆꯥꯏꯈꯥꯏꯗꯨꯅ ꯇꯥꯔꯤꯕ ꯆꯦꯡꯗꯨ ꯃꯈꯨꯠ ꯑꯅꯤ ꯆꯪꯅ ꯈꯨꯟꯒꯠꯇꯨꯅ ꯂꯩꯔꯝꯃꯤ꯫ ꯇꯝꯐꯥ ꯆꯪꯁꯤꯟꯗꯨꯅ ꯍꯪꯉꯤ, "ꯏꯅꯥꯎ, ꯀꯩꯗꯧꯔꯒꯦ? ꯅꯪꯅ ꯑꯗꯨ ꯀꯟꯅ ꯂꯥꯎꯈ꯭ꯔꯤꯕꯗꯨꯕꯣ?" ꯁꯟꯙ꯭ꯌꯥꯅ, "ꯏꯆꯦ, ꯏꯆꯦꯅ ꯆꯍꯤ ꯍꯜꯂꯕꯁꯨ ꯌꯨꯝꯁꯤꯗ ꯂꯥꯛꯈꯤꯕꯗꯤ ꯅꯅꯥꯎꯅ ꯍꯥꯜꯂꯤꯗꯣ꯫ ꯃꯔꯝꯗꯨꯅ ꯏꯆꯦꯅ ꯈꯪꯗꯕ ꯀꯌꯥ ꯑꯃ ꯂꯩ꯫ ꯏꯆꯦ, ꯃꯇꯥꯡ ꯆꯥꯕ ꯑꯃꯗ ꯅꯅꯥꯎ ꯂꯣꯏꯅ ꯂꯤꯖꯒꯦ꯫ ꯉꯁꯤ ꯂꯤꯔꯨꯕꯗꯗꯤ ꯑꯐꯕ ꯀꯔꯤꯁꯨ ꯑꯣꯏꯒꯗꯕ ꯃꯥꯟꯗ꯭ꯔꯦ, ꯏꯆꯦ꯫" ꯇꯝꯐꯥ ꯏꯉꯛ ꯉꯛꯅ ꯍꯪꯉꯛꯏ, "ꯀꯔꯤꯅꯣ ꯏꯅꯥꯎꯅ ꯍꯥꯏꯔꯤꯕꯁꯤꯕꯣ? ꯏꯆꯦꯗꯤ ꯚꯥꯞ ꯑꯃꯠꯇ ꯇꯥꯗ꯭ꯔꯦ꯫" ꯁꯟꯙ꯭ꯌꯥꯅ, "ꯇꯥꯈꯤꯔꯣꯏ, ꯏꯆꯦ꯫ ꯆꯥꯛ ꯑꯦꯟꯁꯥꯡꯗꯣ ꯐꯖꯅ ꯊꯣꯡꯗꯣꯛꯄꯤꯔꯨꯔꯣ꯫ ꯑꯩ ꯀꯩꯁꯨ ꯇꯧꯗ꯭ꯔꯦ꯫ ꯍꯣꯔꯦꯟ ꯅꯨꯡꯊꯤꯟ ꯅꯅꯥꯎ ꯂꯤꯖꯒꯦ ꯋꯥꯔꯤ ꯄꯨꯝꯕꯗꯣ꯫" ꯃꯅꯥꯎꯒꯤ ꯋꯥꯗꯨ ꯇꯥꯕꯗ ꯇꯝꯐꯥ ꯈꯪꯅꯤꯡꯕ ꯄꯣꯛꯂꯝꯃꯤ꯫ ꯑꯗꯨꯕꯨ ꯍꯣꯔꯦꯟ ꯂꯤꯔꯒꯦ ꯍꯥꯏꯕꯗꯨꯗ ꯋꯥ ꯃꯈꯥ ꯇꯥꯔꯝꯗꯅ ꯃꯥꯒꯤ ꯆꯥꯛꯈꯨꯝꯗ ꯑꯃꯨꯛ ꯂꯥꯛꯇꯨꯅ ꯑꯦꯟꯁꯥꯡ ꯑꯗꯨꯕꯨ ꯊꯣꯡꯏ꯫ ꯊꯣꯡꯅ ꯊꯣꯡꯅ ꯋꯥꯈꯜ ꯑꯁꯨꯝ ꯇꯧꯔꯤꯉꯩꯗ ꯃꯄꯥꯜꯗꯒꯤ ꯊꯥꯅꯤꯜꯅ, "ꯇꯝꯐꯥ, ꯇꯥꯔꯤꯕ꯭ꯔꯣ ꯅꯪꯕꯣ?" ꯉꯥꯏꯍꯥꯛ ꯋꯥꯈꯜ ꯇꯧꯔꯤꯉꯩ ꯃꯄꯨꯔꯣꯏꯕꯅ ꯀꯧꯔꯛꯄꯗꯨꯗ ꯇꯝꯐꯥ ꯃꯥꯡꯒꯣꯜꯗ ꯊꯣꯛꯂꯛꯇꯨꯅ, "ꯍꯜꯂꯛꯄꯤꯔꯦꯗꯅ, ꯉꯁꯤꯗꯤ ꯈꯔ ꯊꯦꯡꯂꯛꯂꯤꯕꯁꯤꯕꯨ ꯊꯕꯛ ꯑꯍꯦꯟꯕ ꯁꯨꯔꯛꯄ꯭ꯔꯣ?" ꯊꯥꯅꯤꯜꯅ, "ꯊꯣꯏꯅ ꯑꯍꯦꯟꯕ ꯊꯕꯛ ꯅꯠꯇꯦꯗ, ꯌꯨꯝꯗꯨꯕꯨꯗꯤ ꯁꯥꯕ ꯂꯣꯏꯔꯦ꯫ ꯑꯗꯨꯗ ꯃꯈꯣꯏꯒꯤꯗꯣ ꯁꯪꯒꯣꯏ ꯃꯆꯥ ꯑꯃꯁꯨ ꯍꯥꯞꯄ ꯄꯥꯝꯃꯤ ꯍꯥꯏꯕ꯫ ꯑꯗꯨꯗ ꯉꯁꯤꯁꯦ ꯅꯨꯃꯤꯠ ꯐꯩ ꯍꯥꯏꯗꯅ ꯁꯪꯒꯣꯏꯗꯨꯒꯤ ꯌꯨꯝꯕꯤ ꯑꯣꯏꯕ ꯌꯥꯕ ꯎ ꯈꯔ ꯈꯜꯂꯒꯅꯦ, ꯁꯪꯒꯣꯏ ꯁꯥꯒꯗꯧꯔꯤꯕ ꯃꯐꯝ ꯑꯗꯨ ꯐꯥꯎꯕ ꯍꯣꯟꯖꯤꯟꯗꯨꯅ ꯊꯝꯕꯤꯔꯝꯕꯅꯤꯗ꯫ ꯑꯌꯨꯛꯀꯤ ꯆꯥꯛ ꯆꯥꯅꯗꯨꯅ ꯅꯨꯡꯊꯤꯜꯒꯤ ꯃꯤꯅ ꯇꯨꯝꯅ ꯍꯤꯞꯅꯕ ꯄꯣꯊꯥꯅꯕ ꯃꯇꯝꯅꯤ꯫ ꯁꯟꯙ꯭ꯌꯥ ꯑꯃꯗꯤ ꯇꯝꯐꯥ ꯄꯨꯟꯅ ꯁꯨꯃꯥꯡꯒꯤ ꯃꯆꯤꯗ ꯍꯧꯔꯤꯕ ꯄꯨꯡꯊꯣꯟ ꯄꯥꯝꯕꯤ ꯑꯗꯨꯒꯤ ꯃꯈꯣꯡꯗ ꯐꯝꯗꯨꯅ ꯋꯥꯔꯤ ꯁꯥꯔꯤ꯫ ꯁꯟꯙ꯭ꯌꯥꯅ, "ꯏꯆꯦ, ꯌꯨꯝꯁꯤꯒꯤ ꯑꯣꯏꯔꯤꯕ ꯐꯤꯕꯝꯁꯦ ꯏꯇꯩ ꯊꯅꯤꯜꯅ ꯀꯔꯤꯁꯨ ꯍꯥꯏꯗꯕ꯭ꯔꯥ?" ꯇꯝꯐꯥꯅ, "ꯍꯥꯏꯗꯤꯌꯦ, ꯀꯔꯤ ꯑꯁꯣꯏꯕ ꯂꯩꯕꯒꯦ ꯃꯐꯝꯁꯤꯕꯣ?" ꯁꯟꯙ꯭ꯌꯥꯅ, "ꯑꯁꯣꯏꯕ ꯀꯔꯤꯁꯨ ꯂꯩꯇꯦ꯫ ꯆꯨꯡ ꯐꯤꯔꯥꯜ ꯆꯥꯕ ꯅꯤꯄꯥ ꯉꯥꯛꯇꯅꯤ꯫ ꯃꯕꯨꯛ ꯃꯄꯥꯎ ꯐꯕꯤ ꯏꯅꯦꯝ ꯑꯅꯤ, ꯑꯗꯨꯒ ꯃꯤꯌꯥꯝꯅ ꯃꯁꯛ ꯈꯪꯅꯕ ꯏꯀꯨ ꯑꯅꯤꯅꯤ꯫ ꯑꯗꯨꯕꯨ ꯏꯆꯦꯒꯤꯅ ꯏꯀꯨ, ꯑꯩꯈꯣꯏꯒꯤꯅ ꯄꯥꯕꯨꯡꯆꯧꯁꯦ ꯑꯩꯈꯣꯏꯅ ꯍꯥꯏꯕ ꯋꯥ ꯇꯥꯗꯦ꯫" ꯇꯝꯐꯥ ꯉꯛꯂꯞꯅ ꯍꯪꯉꯛꯏ, "ꯄꯥꯕꯨꯡꯅ ꯀꯔꯤ ꯇꯧꯔꯕꯒꯦ?" ꯁꯟꯙ꯭ꯌꯥꯅ, "ꯄꯥꯕꯨꯡꯆꯧꯁꯦ ꯂꯥꯏ ꯐꯠꯇꯕ ꯁꯥꯟꯅꯩ, ꯂꯣꯏꯅꯩ, ꯄꯥꯈꯣꯟ ꯐꯥꯎꯕ ꯁꯤꯕ ꯉꯝꯂꯤꯕꯅꯤ꯫ ꯂꯥꯏꯔꯣꯏ ꯅꯨꯃꯤꯠ ꯈꯨꯗꯤꯡꯒꯤ ꯃꯤꯑꯣꯏ ꯑꯃꯃꯝ ꯑꯗꯨꯝ ꯁꯤꯒꯅꯤ꯫ ꯃꯁꯤ ꯄꯥꯕꯨꯡꯆꯧꯅꯅꯤ ꯍꯥꯏꯗꯨꯅ ꯃꯤ ꯑꯇꯩꯅꯁꯨ ꯍꯥꯏꯅꯩ꯫" ꯃꯄꯨꯛꯅꯤꯡꯗ ꯑꯀꯤꯕ ꯅꯨꯡꯉꯥꯏꯇꯕ ꯐꯥꯎꯔꯗꯨꯅ ꯑꯃꯨꯛꯀꯁꯨ ꯍꯪꯉꯛꯏ ꯇꯝꯐꯥꯅ, "ꯏꯅꯥꯎ, ꯁꯤꯔꯤꯕ ꯃꯤꯗꯨꯗꯤ ꯀꯔꯤ ꯃꯔꯝꯒꯤꯗꯃꯛ ꯁꯤꯔꯤꯕꯅꯣ ꯍꯥꯏꯕꯗꯤ ꯈꯪꯕ ꯉꯝꯕ꯭ꯔꯣ?" ꯁꯟꯙ꯭ꯌꯥꯅ, "ꯈꯪꯗꯦ ꯏꯆꯦ, ꯀꯔꯝꯅ ꯁꯤꯕꯅꯣ, ꯀꯃꯥꯏꯅ ꯇꯧꯔꯤꯕꯅꯣ ꯑꯃꯠꯇ ꯒ꯭ꯌꯥꯟ ꯇꯥꯕ ꯉꯝꯗꯦ꯫ ꯑꯗꯨꯕꯨ ꯄꯥꯕꯨꯡꯆꯧꯒꯤ ꯃꯑꯣꯡꯅ ꯑꯩꯈꯣꯏꯒꯤ ꯏꯃꯨꯡꯗꯁꯨ ꯀꯔꯤꯅꯣ ꯀꯅꯥꯅꯣ ꯈꯪꯗꯕ ꯅꯨꯄꯤ ꯑꯃ ꯍꯦꯛ ꯍꯦꯛ ꯃꯁꯝ ꯃꯅꯥ ꯏꯐꯥ ꯐꯥꯔꯗꯨꯅ ꯃꯃꯤ ꯁꯥꯝꯅ ꯍꯦꯛꯇꯃꯛ ꯂꯦꯞꯂꯝꯕ ꯂꯩꯔꯝꯕ ꯑꯗꯨꯃꯛ ꯊꯦꯡꯅꯩ꯫ ꯀꯨꯏꯔꯔꯣꯏ ꯏꯆꯦꯒꯤ ꯃꯐꯝꯗꯁꯨ ꯊꯦꯡꯅꯕ ꯍꯧꯔꯛꯂꯅꯤ꯫" ꯋꯥꯔꯤꯗꯨ ꯇꯥꯕꯗ ꯈꯔꯒ ꯀꯤꯕꯒ ꯁꯟꯙ꯭ꯌꯥꯅ ꯆꯥꯅꯅ ꯀꯨꯏꯔꯔꯣꯏ ꯍꯥꯏꯔꯛꯄꯗꯨꯗꯗꯤ ꯇꯝꯐꯥ ꯍꯥꯟꯅꯗꯒꯤꯁꯨ ꯍꯦꯟꯅ ꯀꯤꯕ ꯐꯥꯎꯈ꯭ꯔꯦ꯫ ꯅꯨꯃꯤꯗꯥꯡꯒꯤ ꯆꯥꯛ ꯇꯣꯛꯂꯗꯨꯅ ꯇꯝꯐꯥ ꯀꯣꯜ ꯂꯤꯛ ꯋꯥꯏꯔꯝ ꯂꯣꯏꯁꯤꯜꯂꯝꯂꯒ ꯃꯥꯒꯤ ꯀꯥꯗ ꯆꯪꯂꯛꯇꯨꯅ ꯐꯃꯨꯡꯗ ꯐꯝꯗꯨꯅ ꯂꯩꯔꯤꯉꯩ ꯃꯄꯨꯔꯣꯏꯕꯗ ꯍꯪꯉꯛꯏ, "ꯇꯥꯕꯤꯔꯤꯕ꯭ꯔꯣ? ꯉꯁꯤꯗꯤ ꯋꯥ ꯑꯃꯇ ꯍꯪꯒꯦ꯫" ꯃꯥꯒꯤ ꯂꯣꯏꯅꯕꯤꯅ ꯍꯪꯂꯛꯂꯤꯕꯗꯨ ꯃꯣꯃꯣꯟ ꯇꯧꯗꯨꯅ, "ꯀꯔꯤ ꯋꯥꯅꯣ? ꯍꯦꯛꯇ ꯍꯪꯉꯨ꯫ ꯑꯗꯨꯒꯤꯕꯨ ꯑꯌꯥꯕ ꯑꯃꯨꯛ ꯂꯧꯔꯤꯗꯨꯅ ꯍꯦꯟꯅ ꯃꯇꯝ ꯃꯥꯡꯍꯟꯈ꯭ꯔꯦ꯫" ꯇꯝꯐꯥꯅ, "ꯄꯥꯕꯨꯡꯅ ꯑꯍꯤꯡꯒꯤ ꯄꯨꯡ 11:30 ꯁ꯭ꯋꯥꯏꯗꯒꯤ ꯃꯅꯤꯡꯊꯣꯡꯗ ꯊꯣꯛꯈ꯭ꯔꯒ ꯅꯣꯡꯉꯥꯜꯂꯝꯗꯥꯏꯒꯤ ꯄꯨꯡ 3-4 ꯑꯁ꯭ꯋꯥꯏꯗ ꯍꯟꯖꯤꯜꯂꯛꯂꯤꯕꯁꯤ ꯀꯔꯤꯒꯤꯅꯣ?" ꯍꯥꯟꯅ ꯁꯟꯙ꯭ꯌꯥꯅ ꯋꯥꯔꯤ ꯂꯤꯗ꯭ꯔꯤꯕ ꯀꯥꯟꯗꯗꯤ ꯈꯟꯖꯤꯜꯂꯨꯗꯦ꯫ ꯑꯗꯨꯕꯨ ꯋꯥꯔꯤꯗꯨ ꯈꯔ ꯃꯈꯩ ꯈꯪꯂꯕ ꯑꯣꯏꯕꯅ ꯇꯝꯐꯥꯁꯨ ꯍꯪꯅꯤꯡꯕ ꯐꯥꯎꯔꯝꯃꯤ꯫ ꯃꯥꯒꯤ ꯂꯣꯏꯅꯕꯤꯅ ꯍꯪꯂꯛꯂꯤꯕ ꯋꯥꯍꯪꯗꯨꯒꯤ ꯄꯥꯎꯈꯨꯝ ꯄꯤꯐꯝ ꯈꯪꯗꯦ ꯊꯥꯟꯗꯤꯜꯁꯨ꯫ ꯑꯗꯨꯕꯨ ꯄꯥꯎꯈꯨꯝ ꯄꯤꯗꯕꯗꯤ ꯌꯥꯗ꯭ꯔꯕ ꯑꯣꯏꯕꯅ ꯑꯁꯦꯡꯕ ꯄꯨꯝꯕ ꯂꯤꯔꯛꯂꯤ꯫ ꯊꯥꯅꯤꯜꯅ, "ꯋꯥꯔꯤꯁꯦ ꯇꯥꯔꯕꯗꯤ ꯅꯪ ꯀꯤꯒꯅꯤ꯫ ꯑꯗꯨꯕꯨ ꯈꯪꯖꯤꯜꯍꯧꯕ ꯍꯥꯏꯕꯁꯤꯅꯗꯤ ꯌꯥꯏꯐꯕ ꯑꯣꯏꯒꯅꯤ꯫ ꯂꯥꯛꯎ, ꯁꯤꯗ ꯐꯝꯃꯨ ꯂꯥꯛꯎ꯫ ꯑꯩ ꯋꯥꯔꯤ ꯄꯨꯝꯕ ꯐꯖꯅ ꯂꯤꯒꯦ꯫" ꯃꯄꯨꯔꯣꯏꯕꯒꯤ ꯃꯅꯥꯛꯇ ꯇꯞꯅ ꯐꯝꯊꯔꯛꯏ꯫ ꯊꯥꯅꯤꯜꯁꯨ ꯃꯈꯥ ꯇꯥꯔꯛꯏ꯫ "ꯐꯠꯇꯕ ꯂꯥꯏ ꯁꯥꯟꯅꯕꯁꯦ ꯃꯤ ꯃꯌꯥꯝꯒꯤ ꯃꯃꯥꯡꯗꯗꯤ ꯄꯥꯕꯨꯡꯅ ꯁꯥꯟꯅꯕ ꯑꯣꯏꯅ ꯎꯍꯜꯂꯒ ꯃꯅꯨꯡꯗꯅ ꯏꯃꯥꯅ ꯁꯥꯟꯅꯕꯅꯤ꯫ ꯋꯥꯐꯝꯁꯦ ꯅꯪꯅ ꯀꯅꯥꯗꯁꯨ ꯍꯥꯏꯗꯣꯛꯄ ꯌꯥꯗꯦ꯫" ꯅꯨꯡꯊꯤꯜꯗ ꯁꯟꯙ꯭ꯌꯥꯅ ꯂꯤꯈꯤꯕ ꯋꯥꯔꯤ ꯑꯗꯨꯒ ꯍꯧꯖꯤꯛ ꯍꯧꯖꯤꯛ ꯃꯄꯨꯔꯣꯏꯕꯅ ꯂꯤꯔꯛꯂꯤꯕ ꯋꯥꯔꯤ ꯑꯅꯤ ꯑꯁꯤ ꯄꯨꯝꯅꯃꯛ ꯇꯥꯏꯑꯣꯟꯅꯕ ꯑꯃ ꯑꯣꯏꯕꯁꯤꯅ ꯇꯝꯐꯥ ꯑꯉꯛꯄꯅ ꯂꯥꯡꯒꯣꯏ ꯆꯟꯁꯤꯟꯈ꯭ꯔꯦ ꯃꯁꯥꯗꯨ꯫ ꯃꯄꯨꯔꯣꯏꯕꯗ ꯍꯪꯉꯛꯏ, "ꯑꯗꯨꯗꯤ?" ꯃꯈꯥ ꯇꯥꯕ ꯅꯪꯗ꯭ꯔꯤ꯫ ꯏꯕꯣꯍꯜꯒꯤ ꯃꯅꯥꯎ ꯅꯤꯄꯥ ꯀꯨꯜꯂꯥ ꯃꯈꯣꯏꯒꯤ ꯊꯣꯡꯖꯤꯜꯗ ꯂꯦꯞꯇꯨꯅ ꯂꯩꯔꯝꯃꯤ꯫ ꯀꯨꯜꯂꯅ, "ꯇꯥꯆꯧ, ꯏꯇꯩꯃ, ꯌꯨꯝꯁꯤꯗ ꯂꯩꯕ ꯃꯤꯄꯨꯝ ꯈꯨꯗꯤꯡꯃꯛ ꯊꯣꯛꯂꯛꯎ, ꯅꯠꯇ꯭ꯔꯕꯗꯤ ꯑꯩꯅ ꯀꯌꯥ ꯅꯨꯡꯉꯥꯏꯔꯔꯣꯏ꯫" ꯊꯥꯊꯔꯛꯂꯤꯕ ꯈꯣꯟꯐꯝ ꯑꯗꯨ ꯏꯪꯅ ꯇꯞꯅ ꯅꯠꯇꯦ, ꯁꯛꯇ꯭ꯔ ꯑꯃꯒ ꯂꯣꯏꯅꯅꯅꯤ꯫ ꯇꯝꯐꯥ ꯑꯃꯗꯤ ꯊꯥꯅꯤꯜ ꯑꯅꯤ ꯑꯗꯨꯁꯨ ꯃꯄꯥꯜꯗ ꯊꯣꯛꯂꯛꯏ꯫ ꯏꯕꯣꯍꯜꯒ ꯃꯨꯈꯤꯒꯁꯨ ꯋꯥ ꯉꯥꯡ ꯉꯥꯡꯗꯅ ꯊꯣꯛꯂꯛꯏ꯫ ꯏꯕꯣꯍꯜꯅ, "ꯀꯨꯜꯂꯥ, ꯀꯩꯗꯧꯕ ꯌꯥꯎꯔꯕꯒꯦꯅꯦ ꯑꯍꯤꯡꯁꯤꯗ?" ꯈꯣꯟꯖꯦꯜ ꯑꯀꯟꯕ ꯑꯃꯒ ꯂꯣꯏꯅꯅ ꯍꯥꯏꯔꯛꯏ꯫ ꯀꯨꯜꯂꯅ, "ꯇꯥꯆꯧ, ꯇꯥꯆꯧꯅ ꯇꯧꯕꯤꯔꯤꯕꯁꯤꯕꯨ ꯀꯔꯤꯅꯣ? ꯂꯥꯏ ꯍꯔꯥꯎꯕꯒꯤ ꯃꯇꯝꯁꯨ ꯀꯨꯏꯁꯤꯜꯂꯛꯇ꯭ꯔꯦ꯫ ꯍꯟꯗꯛꯅ ꯀꯅꯥ ꯑꯃꯨꯛ ꯍꯥꯠꯇꯣꯔꯤꯕ? ꯀꯔꯤꯒꯨꯝꯕ ꯍꯟꯗꯛꯁꯤ ꯑꯁꯣꯏ ꯑꯉꯥꯝ ꯌꯥꯎꯔꯕꯗꯤ ꯅꯈꯣꯏ ꯈꯨꯜꯁꯤꯗ ꯂꯩꯕ ꯌꯥꯔꯣꯏ ꯍꯥꯏꯗꯅ ꯃꯩꯔꯥ ꯄꯥꯏꯕꯤꯁꯤꯡꯅ ꯍꯥꯏꯅꯍꯧꯔꯕꯅꯤꯀꯣ꯫ ꯑꯩ ꯌꯥꯝꯅ ꯏꯀꯥꯏ꯫" ꯌꯨ ꯉꯥꯎꯗꯨꯅ ꯍꯥꯏꯔꯝꯕ ꯋꯥꯐꯝꯅꯤ꯫ ꯑꯇꯩꯅ ꯇꯥꯕꯗ ꯊꯣꯏꯅ ꯍꯦꯟꯅ ꯈꯟꯗ꯭ꯔꯕꯁꯨ ꯃꯨꯈꯤꯒꯤ ꯃꯊꯃꯣꯏꯗꯗꯤ ꯅꯨꯡꯉꯥꯏꯖꯔꯝꯗꯦ꯫ ꯉꯥꯡꯕ ꯌꯥꯕ ꯈꯔ ꯉꯥꯡꯂꯝꯗꯨꯅ ꯑꯗꯨꯃꯛ ꯆꯠꯈ꯭ꯔꯦ ꯀꯨꯜꯂꯗꯣ꯫ ꯃꯆꯥ ꯃꯎꯕꯨ ꯄꯣꯊꯥꯔꯨꯅꯕ ꯍꯥꯏꯔꯕ ꯇꯨꯡꯗ ꯃꯨꯈꯤ ꯃꯥꯒꯤ ꯀꯥꯗ ꯆꯪꯂꯛꯇꯨꯅ ꯃꯊꯟꯇ ꯃꯨꯔꯨꯝ ꯃꯨꯔꯨꯝ ꯁꯣꯜꯂꯤ꯫ "ꯍꯦꯔꯥ, ꯀꯩꯁꯨ ꯂꯩꯇꯕ ꯃꯥꯅ ꯑꯁꯨꯛ ꯊꯤꯅ ꯍꯦꯛꯇ ꯆꯩꯔꯝꯕ ꯌꯥꯕ꯭ꯔꯥ? ꯈꯪꯒꯅꯤꯗꯅ ꯉꯁꯤꯗꯤ꯫ ꯁꯣꯔ ꯁꯠꯄ ꯍꯥꯏꯕꯗꯨ ꯀꯔꯤꯅꯣ ꯍꯥꯏꯕ ꯆꯞ ꯆꯥꯅ ꯈꯪꯍꯟꯒꯅꯤ꯫" ꯑꯁꯥꯎꯕꯅ ꯃꯥꯡ ꯊꯥꯗꯨꯅ ꯃꯨꯈꯤ ꯃꯥꯒꯤ ꯂꯥꯏꯒꯤ ꯑꯣꯏꯕ ꯄꯣꯠꯂꯝ ꯄꯨꯝꯕ ꯄꯨꯊꯣꯛꯇꯨꯅ ꯃꯅꯤꯡ ꯑꯗꯣꯝꯗ ꯊꯣꯛꯂꯛꯇꯨꯅ ꯃꯐꯝ ꯆꯥꯕ ꯃꯐꯝ ꯑꯃ ꯌꯦꯡꯗꯨꯅ ꯐꯝꯊꯈ꯭ꯔꯦ꯫ ꯑꯉꯛꯄꯅꯤ ꯃꯍꯩ ꯍꯥꯏꯕꯁꯤ꯫ ꯍꯩꯖ ꯁꯤꯡꯖꯕꯤ ꯂꯥꯏꯁꯣꯟ ꯀꯌꯥ ꯑꯃ ꯁꯣꯟꯗꯨꯅ ꯂꯥꯏꯔꯣꯏ ꯅꯨꯃꯤꯠ ꯈꯨꯗꯤꯡꯒꯤ ꯃꯥꯅ ꯊꯋꯥꯏ ꯂꯧꯔꯤꯕ ꯊꯋꯥꯏ ꯃꯌꯥꯝꯗꯨꯒꯤ ꯃꯔꯛꯇ ꯈꯔ ꯇꯝꯊꯤꯅ ꯁꯤꯈꯤꯕꯤ ꯅꯨꯄꯤ ꯑꯃꯒꯤ ꯊꯋꯥꯏꯗꯨꯕꯨ ꯀꯧꯔꯤ꯫ ꯑꯁꯥꯕ ꯅꯨꯡꯁꯤꯠꯅꯤ ꯍꯨꯝꯂꯤꯕꯗꯣ ꯊꯋꯥꯏꯗꯨꯅ ꯂꯥꯛꯂꯕꯗ꯫ ꯆꯥꯛꯇꯨꯝ ꯑꯍꯨꯝꯈꯛ ꯃꯈꯨꯠꯇ ꯄꯥꯏꯗꯨꯅ ꯍꯥꯏꯔꯛꯏ ꯃꯨꯈꯤꯅ, "ꯅꯪꯒꯤ ꯄꯤꯐꯝ ꯊꯣꯛꯄ ꯑꯩꯅ ꯆꯥꯛꯊꯥꯛ ꯃꯇꯤꯛ ꯆꯥꯅ ꯄꯤꯒꯅꯤ꯫ ꯃꯔꯝꯗꯨꯅ ꯑꯩꯅ ꯍꯥꯏꯒꯗꯧꯔꯤꯕ ꯄꯥꯎꯈꯣꯟꯁꯦ ꯅꯪꯒꯤ ꯅꯊꯧꯃꯛꯅꯤ꯫ ꯅꯪꯅ ꯅꯇꯤꯡ ꯐꯨꯗꯣꯛꯅ ꯄꯥꯡꯊꯣꯛꯎ꯫" ꯃꯨꯈꯤꯅ ꯄꯥꯎꯈꯣꯟ ꯁꯤꯗꯨꯅ ꯊꯥꯈ꯭ꯔꯦ ꯊꯋꯥꯏꯗꯨ꯫ ꯅꯥꯀꯜ ꯑꯃꯔꯣꯝꯗꯅ ꯁꯟꯙ꯭ꯌꯥ ꯄꯤꯛꯂꯤꯕꯤ ꯃꯆꯥꯅꯨꯄꯥ ꯑꯗꯨꯕꯨ ꯁꯨꯝꯗꯨꯅ ꯇꯨꯝꯍꯜꯂꯤ꯫ ꯃꯇꯥꯡꯁꯤꯗ ꯊꯥꯜꯂꯤꯕ ꯊꯥꯎꯃꯩ ꯄꯨꯗꯣꯟꯗꯨ ꯃꯨꯠꯈꯤꯔꯝꯃꯤ꯫ ꯁꯟꯙ꯭ꯌꯥ ꯊꯥꯎꯃꯩ ꯑꯗꯨꯅ ꯃꯇꯥꯡ ꯆꯥꯗꯅ ꯃꯨꯠꯈꯤꯕꯗꯨꯗ ꯃꯆꯥꯕꯨ ꯇꯨꯝꯍꯜꯂꯝꯗꯨꯅ ꯃꯩꯗꯨꯕꯨ ꯆꯨꯈꯠꯅꯕ ꯍꯥꯏꯗꯅ ꯐꯃꯨꯡꯗꯒꯤ ꯍꯧꯒꯠꯂꯛꯄꯗ ꯀꯔꯤꯒꯨꯝꯕ ꯑꯃꯗ ꯇꯞꯅ ꯊꯦꯡꯉꯤ꯫ ꯃꯈꯨꯠꯅ ꯍꯥꯏꯐꯦꯠ ꯃꯥꯗꯨꯅ ꯌꯦꯡꯕꯗ ꯃꯤꯑꯣꯏꯕꯒꯤ ꯃꯇꯥꯅꯤ ꯃꯥꯅ ꯊꯦꯡꯅꯔꯨꯔꯤꯕꯗꯨ꯫ ꯁꯟꯙ꯭ꯌꯥ ꯃꯅꯤꯡ ꯍꯥꯏꯐꯦꯠ ꯍꯟꯗꯣꯛꯇꯨꯅ ꯍꯥꯏꯔꯛꯏ, "ꯀꯅꯥꯅꯣ ꯏꯃꯨꯡꯁꯤꯗ ꯆꯪꯂꯛꯂꯤꯕꯁꯦ?" ꯀꯔꯤꯁꯨ ꯈꯨꯝꯂꯛꯇ꯭ꯔꯕꯗꯨꯗ ꯁꯟꯙ꯭ꯌꯥ ꯊꯥꯎꯃꯩꯗꯨꯕꯨ ꯆꯨꯈꯠꯇꯨꯅ ꯀꯣꯏꯌꯦꯡ ꯌꯦꯡꯉꯤ꯫ ꯃꯄꯨꯔꯣꯏꯕꯁꯨ ꯂꯥꯟꯐꯩ ꯆꯠꯇꯨꯅ ꯊꯕꯛ ꯁꯨꯕ ꯑꯣꯏꯕꯅ ꯑꯍꯤꯡ ꯌꯨꯝꯗ ꯄꯥꯛꯅ ꯂꯩꯔꯝꯗꯦ꯫ ꯅꯨꯃꯤꯠꯁꯤꯁꯨ ꯁꯟꯙ꯭ꯌꯥꯒꯤ ꯃꯄꯨꯔꯣꯏꯕ ꯀꯣꯛꯆꯥꯎꯗꯨ ꯌꯨꯝꯗ ꯂꯩꯔꯝꯗꯦ꯫ ꯁꯟꯙ꯭ꯌꯥ ꯁꯨꯝ ꯌꯦꯡꯂꯝꯕꯗꯒꯤ ꯐꯃꯨꯡꯗ ꯍꯜꯂꯒ ꯆꯪꯂꯛꯄꯗ ꯃꯆꯥꯅꯤꯄꯥꯗꯨ ꯂꯩꯔꯝꯗ꯭ꯔꯦ꯫ ꯑꯉꯥꯡ ꯃꯆꯥꯅꯤ, ꯆꯍꯤ ꯐꯥꯗ꯭ꯔꯤꯕ ꯊꯥ 6 ꯁꯨꯕꯗ ꯃꯉꯥꯏꯔꯤꯕ ꯑꯉꯥꯡꯅꯤ꯫ ꯆꯠꯄ ꯍꯩꯗꯨꯅ ꯆꯠꯈꯤꯒꯅꯤ ꯍꯥꯏꯕꯁꯨ ꯅꯠꯇꯦ꯫ ꯍꯧꯖꯤꯛꯇꯤ ꯁꯟꯙ꯭ꯌꯥ ꯄꯥꯈꯠꯂꯗꯨꯅ ꯃꯅꯦ ꯃꯀꯨꯕꯨ ꯀꯧꯔꯛꯏ, "ꯏꯃꯥ! ꯄꯥꯕꯨꯡ!" ꯃꯃꯧ ꯅꯨꯄꯤꯅ ꯀꯞ ꯀꯞꯇꯨꯅ ꯈꯣꯟꯖꯦꯜ ꯍꯧꯅ ꯀꯧꯔꯛꯂꯕꯗꯨꯗꯗꯤ ꯒꯨꯜꯂꯥ ꯑꯃꯗꯤ ꯂꯦꯝꯕꯤ ꯑꯅꯤꯁꯨ ꯆꯪꯁꯤꯜꯂꯛꯇꯨꯅ ꯍꯥꯏꯔꯛꯏ꯫ ꯂꯦꯝꯕꯤꯅ, "ꯏꯕꯦꯝꯃ, ꯀꯩꯗꯧꯔꯒꯦꯅꯦ ꯅꯪꯕꯣ? ꯀꯩꯗꯧꯕ ꯌꯥꯎꯔꯕꯒꯦ?" ꯁꯟꯙ꯭ꯌꯥ ꯍꯥꯏꯐꯝ ꯈꯪꯗꯅ ꯋꯥꯔꯦ ꯃꯄꯨꯛꯅꯤꯡꯁꯨ꯫ ꯑꯀꯤꯕ ꯍꯦꯟꯕꯅ ꯍꯥꯏꯒꯦ ꯈꯟꯕ ꯑꯃꯠꯇ ꯍꯥꯏꯕ ꯉꯝꯂꯝꯗꯦ꯫ ꯀꯞꯄꯁꯨ ꯂꯦꯞꯂꯝꯗꯦ꯫ ꯃꯇꯧꯗꯨꯗ ꯃꯅꯦꯝ ꯂꯦꯝꯕꯤ ꯄꯥꯈꯠꯄꯒꯤ ꯆꯥꯡ ꯁꯨꯝ ꯁꯨꯝ ꯍꯦꯟꯒꯠꯂꯛꯇꯨꯅ ꯍꯪꯉꯛꯏ, "ꯏꯕꯦꯝꯃ, ꯏꯃꯧꯕꯨ ꯀꯔꯤ ꯇꯧꯔꯕꯒꯦꯅꯦꯁꯦ? ꯏꯃꯥꯗ ꯁꯦꯡꯅ ꯍꯥꯏꯌꯨ꯫" ꯃꯀꯨꯁꯨ ꯑꯗꯨꯃꯛ ꯍꯪꯉꯛꯏ, "ꯏꯃꯧ ꯏꯕꯦꯝꯃ, ꯋꯥꯔꯤꯗꯨ ꯁꯦꯡꯅ ꯂꯤꯗ꯭ꯔꯕꯗꯤ ꯑꯩꯈꯣꯏꯗꯤ ꯀꯔꯝꯅ ꯈꯪꯒꯗꯧꯔꯤꯕꯅꯣꯅꯦ ꯏꯕꯦꯝꯃ?" ꯍꯟꯗꯛꯃꯨꯛꯇꯤ ꯁꯟꯙ꯭ꯌꯥ ꯑꯋꯥꯕ ꯄꯨꯟꯈꯠꯂꯝꯕ ꯄꯨꯝꯕ ꯐꯥꯖꯤꯟꯗꯨꯅ ꯍꯥꯏꯔꯛꯏ, "ꯏꯃꯥ, ꯄꯥꯕꯨꯡ, ꯑꯉꯥꯡꯗꯨ ꯂꯩꯔꯝꯗ꯭ꯔꯦ꯫" ꯃꯅꯦꯝ ꯃꯀꯨ ꯑꯅꯤꯗꯨ ꯃꯁꯨ ꯂꯩꯔꯝꯗ꯭ꯔꯦ ꯍꯥꯏꯕꯗꯨꯗ ꯃꯤꯄꯥꯏꯕ ꯑꯁꯨꯛꯀꯤ ꯃꯇꯤꯛ ꯐꯥꯎꯔꯝꯃꯤ꯫ ꯃꯃꯧꯒ ꯂꯣꯏꯅꯅ ꯂꯦꯝꯕꯤ ꯑꯃꯗꯤ ꯒꯨꯜꯂꯥꯁꯨ ꯑꯉꯥꯡ ꯃꯆꯥꯗꯨ ꯄꯨꯟꯅ ꯊꯤꯔꯤꯉꯩꯗ ꯁꯟꯙ꯭ꯌꯥ ꯃꯊꯟꯇ ꯇꯣꯉꯥꯟꯅ ꯄꯨꯗꯣꯜ ꯑꯗꯨꯕꯨ ꯄꯥꯏꯗꯨꯅ ꯃꯅꯤꯡ ꯑꯁꯣꯝꯗ ꯊꯣꯛꯂꯛꯄꯗ ꯅꯨꯄꯤꯅꯤ ꯐꯤꯕꯝꯗꯤ ꯈꯔ ꯁꯣꯛꯏ꯫ ꯇꯨꯡ ꯑꯣꯟꯊꯣꯛꯇꯨꯅ ꯐꯝꯂꯒ ꯑꯉꯥꯡꯗꯨꯕꯨ ꯃꯕꯨꯛ ꯄꯤꯊꯛꯄꯒꯤ ꯃꯑꯣꯡꯗ ꯂꯩꯔꯝꯃꯤ꯫ ꯁꯟꯙ꯭ꯌꯥ ꯇꯞꯅ ꯇꯞꯅ ꯆꯪꯁꯤꯟꯗꯨꯅ ꯁꯨꯝ ꯌꯦꯡꯂꯨꯕꯗꯗꯤ ꯅꯨꯄꯤ ꯑꯗꯨꯅ ꯃꯆꯥ ꯅꯤꯄꯥ ꯑꯗꯨꯕꯨ ꯄꯝꯂꯒ ꯂꯛꯅꯗꯨꯅ ꯂꯩꯔꯝꯂꯤ꯫ ꯈꯪꯍꯧꯗꯅ ꯁꯟꯙ꯭ꯌꯥ ꯆꯪꯁꯤꯟꯗꯨꯅ ꯅꯨꯄꯤꯗꯨꯕꯨ ꯈꯨꯗꯥꯡ ꯄꯥꯏꯗꯨꯅ ꯆꯤꯡꯈꯠꯀꯦ ꯇꯧꯕꯗ ꯃꯤꯑꯣꯏ ꯑꯃꯅ ꯇꯨꯡꯗꯒꯤ ꯀꯟꯅ ꯏꯜꯂꯛꯏ꯫ ꯆꯨꯝꯅ ꯇꯨꯁꯤꯟꯅꯕ ꯃꯑꯣꯡꯗ ꯏꯜꯂꯛꯄ ꯅꯠꯇꯦ, ꯊꯤꯅ ꯁꯣꯛꯅꯕ ꯃꯑꯣꯡꯗꯅꯤ꯫ ꯁꯥꯎꯟ ꯀꯟꯅ ꯏꯜꯂꯛꯄ ꯑꯣꯏꯕꯅ ꯃꯅꯤꯡꯒꯤ ꯏꯪꯈꯣꯜꯗ ꯈꯥꯔꯤꯕ ꯁꯝꯕꯜꯗꯨꯗ ꯃꯈꯨꯠ ꯈꯨꯗꯥꯡ ꯑꯗꯨꯕꯨ ꯌꯨꯡꯁꯤꯟꯗꯨꯅ ꯁꯠꯇꯣꯛꯄꯁꯨ ꯌꯥꯗ, ꯑꯅꯥꯕꯁꯨ ꯈꯥꯡꯕ ꯉꯝꯗ, ꯀꯟꯅ ꯂꯥꯎꯕꯁꯨ ꯄꯥꯡꯒꯜ ꯊꯣꯛꯇ ꯀꯞꯇꯨꯅ ꯂꯩꯔꯦ, ꯍꯤꯛ ꯍꯤꯛ ꯆꯤꯡꯈꯠꯇꯨꯅ꯫ ꯁꯣꯝꯗꯅ ꯂꯦꯝꯕꯤ ꯃꯥꯡꯒꯣꯜꯗ ꯊꯣꯛꯂꯛꯇꯨꯅ ꯌꯨꯝꯁꯤꯗ ꯑꯇꯣꯞꯄ ꯀꯅꯥ ꯂꯥꯛꯂꯝꯕꯅꯣ ꯍꯥꯏꯗꯨꯅ ꯌꯦꯡꯂꯤ꯫ ꯎꯔꯦ, ꯂꯥꯞꯅ ꯃꯤ ꯑꯃꯅ ꯃꯁꯨꯕꯨ ꯄꯨꯗꯨꯅ ꯆꯠꯈꯤꯕꯒꯨꯝ ꯃꯈꯣꯏꯒꯤ ꯀꯣꯟꯊꯣꯡꯒꯤ ꯃꯅꯥꯛꯇ ꯆꯠꯂꯤꯕꯗꯨ꯫ ꯑꯍꯜꯅꯤ, ꯑꯄꯪꯕ ꯑꯍꯜꯗꯤ ꯅꯠꯇꯦ꯫ ꯃꯤ ꯑꯣꯏꯒꯦꯔꯥ ꯂꯥꯏ ꯑꯣꯏꯒꯦꯔꯥ, ꯃꯥꯅ ꯇꯥꯟꯅꯕ ꯉꯝꯂꯔꯣꯏ ꯈꯟꯕꯗꯒꯤ ꯀꯣꯏꯔꯥꯎ ꯂꯥꯎꯕ ꯍꯧꯔꯛꯂꯤ꯫ ꯂꯦꯝꯕꯤꯅ, "ꯂꯩꯀꯥꯏ, ꯂꯩꯀꯥꯏ, ꯑꯉꯥꯡ ꯍꯨꯔꯥꯟꯈ꯭ꯔꯦ, ꯑꯉꯥꯡ ꯐꯥꯈ꯭ꯔꯦ!" ꯀꯟꯅ ꯂꯥꯎꯔꯛꯄꯗꯨꯗ ꯂꯩꯀꯥꯏꯒꯤ ꯃꯤꯑꯣꯏ ꯄꯨꯝꯕ ꯑꯃꯗꯤ ꯊꯥꯅꯤꯜꯒꯤ ꯏꯃꯨꯡꯁꯨ ꯂꯥꯛꯂꯤ꯫ ꯑꯗꯨꯕꯨ ꯃꯨꯈꯤꯗꯤ ꯌꯥꯎꯔꯛꯂꯝꯗꯦ꯫ ꯂꯩꯀꯥꯏꯒꯤ ꯃꯧ ꯑꯃꯅ ꯍꯪꯉꯛꯏ, "ꯏꯅꯦ, ꯀꯩꯗꯧꯕ ꯌꯥꯎꯔꯕꯒꯦ? ꯑꯉꯥꯡ ꯀꯩꯗꯧꯔꯦ ꯍꯥꯏꯕꯅꯣ?" ꯂꯩꯀꯥꯏꯒꯤ ꯑꯍꯜ ꯑꯉꯥꯡ ꯄꯨꯝꯕ ꯌꯨꯝꯁꯤꯗ ꯂꯥꯛꯂꯕꯗꯨꯗꯗꯤ ꯊꯋꯥꯏꯗꯨꯁꯨ ꯍꯟꯈꯤꯔꯝꯃꯤ꯫ ꯑꯗꯨꯕꯨ ꯑꯉꯥꯡꯗꯨꯗꯤ ꯃꯃꯥꯒꯤ ꯇꯝꯄꯥꯛꯇ ꯊꯋꯥꯏ ꯌꯥꯎꯗ꯭ꯔꯕ ꯍꯛꯆꯥꯡ ꯑꯣꯏꯅ ꯊꯅꯝꯂꯤ꯫ ꯁꯟꯙ꯭ꯌꯥ ꯑꯁꯣꯛꯄꯗꯨꯒꯤ ꯆꯩꯅꯥ ꯈꯣꯜꯂꯗꯨꯅ ꯋꯥꯟꯊꯔꯝꯃꯤ꯫ ꯃꯈꯨꯠꯇ ꯌꯨꯡꯁꯤꯜꯂꯤꯕ ꯆꯩ ꯑꯗꯨꯕꯨꯁꯨ ꯂꯧꯊꯣꯛꯂꯝꯗꯦ꯫ ꯅꯥꯀꯜ ꯑꯃꯔꯣꯝꯗꯅ ꯃꯨꯈꯤꯁꯨ ꯃꯊꯧ ꯂꯣꯏꯁꯤꯜꯂꯝꯗ꯭ꯔꯕ ꯊꯋꯥꯏꯗꯨꯕꯨ ꯆꯩꯔꯤ꯫ ꯃꯨꯈꯤꯅ, "ꯄꯥꯈꯣꯜ ꯑꯃ ꯁꯤꯟꯅꯕꯗ ꯂꯣꯏꯁꯤꯟꯕ ꯉꯝꯗꯕ ꯅꯪꯒꯤ ꯆꯥꯕꯨꯛ ꯍꯟꯊꯕ ꯇꯥꯕꯅꯤ꯫" ꯋꯥꯍꯩꯁꯤ ꯍꯥꯏꯔꯗꯨꯅ ꯆꯥꯛꯇꯨꯝ ꯑꯍꯨꯝ ꯑꯗꯨꯗꯒꯤ ꯑꯅꯤ ꯈꯛꯇꯃꯛ ꯑꯣꯏꯅ ꯄꯤꯔꯝꯃꯤ꯫ ꯊꯋꯥꯏꯗꯨꯁꯨ ꯀꯔꯤ ꯍꯥꯏꯔꯝꯗ ꯄꯤꯔꯤꯕ ꯈꯔ ꯑꯗꯨ ꯌꯥꯅꯔꯗꯨꯅ ꯆꯠꯈꯤꯔꯝꯃꯤ꯫ ꯀꯔꯤꯁꯨ ꯈꯪꯗꯕ ꯁꯥꯗꯨꯅ ꯃꯨꯈꯤ ꯏꯃꯨꯡꯗꯒꯤ ꯃꯥꯏꯊꯣꯡꯗꯨ ꯄꯤꯔꯣꯏꯅꯕ ꯁꯥꯔꯗꯨꯅ ꯆꯦꯟꯊꯣꯔꯛꯏ꯫ ꯂꯩꯀꯥꯏꯒꯤ ꯃꯤꯑꯣꯏ ꯄꯨꯝꯕ ꯁꯟꯙ꯭ꯌꯥꯒꯤ ꯃꯈꯨꯠꯇ ꯌꯨꯡꯁꯤꯜꯂꯤꯕ ꯆꯩꯗꯨ ꯌꯥꯎꯅ ꯌꯥꯎꯅ ꯃꯇꯝ ꯑꯗꯨꯒꯤ ꯑꯣꯏꯅ ꯈꯨꯡꯒꯪ ꯑꯁꯤꯗ ꯄꯤꯛꯇꯛꯅ ꯁꯥꯔꯤꯕ ꯂꯥꯏꯌꯦꯡꯁꯪꯗꯨꯗ ꯄꯨꯈ꯭ꯔꯦ꯫ ꯑꯗꯨꯕꯨ ꯃꯅꯦꯝ ꯂꯦꯝꯕꯤ ꯑꯃꯗꯤ ꯃꯀꯨ ꯀꯨꯜꯂꯗꯤ ꯊꯣꯛꯂꯤꯕ ꯊꯧꯗꯣꯛꯁꯤ ꯀꯔꯤꯅꯣ ꯈꯟꯐꯝ ꯈꯪꯗ꯭ꯔꯦ꯫ ꯊꯋꯥꯏ ꯌꯥꯎꯗ꯭ꯔꯕ ꯃꯁꯨ, ꯋꯥꯈꯜ ꯇꯥꯔꯛꯇ꯭ꯔꯤꯕ ꯃꯃꯧ ꯈꯟꯐꯝ ꯈꯪꯗ꯭ꯔꯦ꯫ ꯇꯝꯐꯥ ꯑꯉꯥꯡ ꯑꯁꯤꯕꯗꯨꯕꯨ ꯄꯝꯗꯨꯅ ꯐꯝꯂꯤ꯫ ꯊꯥꯅꯤꯜ ꯑꯃꯗꯤ ꯏꯕꯣꯍꯜ ꯑꯅꯤꯁꯨ ꯋꯥꯈꯜ ꯃꯨꯟꯅ ꯈꯜꯂꯕ ꯇꯨꯡꯗ, ꯊꯥꯅꯤꯜꯅ, "ꯑꯩꯈꯣꯏ ꯀꯣꯛꯆꯥꯎꯗꯣ ꯍꯌꯦꯡꯒꯤ ꯅꯨꯃꯤꯠꯇ ꯂꯥꯛꯅꯕ ꯄꯥꯎ ꯄꯤꯈꯤꯅꯕ ꯇꯧꯁꯤ꯫ ꯑꯗꯨꯒ ꯑꯉꯥꯡꯁꯤꯒꯤ ꯃꯊꯧ ꯃꯉꯝꯁꯦ ꯀꯔꯝꯅ ꯇꯧꯁꯤ ꯍꯥꯏꯕꯅꯣꯅꯦ?" ꯃꯇꯥꯡꯗꯨꯗ ꯇꯝꯐꯥꯅ, "ꯃꯄꯥ ꯂꯥꯛꯄ ꯉꯥꯏꯕꯅ ꯐꯒꯅꯤ꯫ ꯃꯔꯝꯗꯤ ꯁꯟꯙ꯭ꯌꯥꯁꯨ ꯂꯥꯏꯌꯦꯡꯁꯪꯗ ꯂꯩꯈꯤꯕꯅ ꯃꯔꯝ ꯑꯣꯏꯗꯨꯅ ꯃꯃꯥ ꯃꯄꯥ ꯌꯥꯎꯗꯅ ꯃꯆꯥꯒꯤ ꯊꯧꯔꯝꯗꯤ ꯀꯔꯝꯅ ꯄꯥꯡꯊꯣꯛꯀꯅꯤ?" ꯇꯝꯐꯥꯅ ꯍꯥꯏꯔꯛꯂꯤꯕꯗꯨꯗ ꯃꯌꯥꯝ ꯄꯨꯂꯞꯅ ꯌꯥꯔꯦ꯫ ꯑꯗꯨꯕꯨ ꯀꯨꯜꯂꯥ ꯑꯃꯗꯤ ꯂꯦꯝꯕꯤꯗꯤ ꯋꯥ ꯑꯃꯠꯇ ꯐꯥꯎꯕ ꯉꯥꯡꯉꯛꯈꯤꯗ꯭ꯔꯤ꯫ ꯇꯝꯐꯥ ꯃꯌꯥꯝꯗꯨ ꯁꯨꯝ ꯌꯦꯡꯂꯝꯕꯗꯒꯤ ꯃꯥꯒꯤ ꯇꯝꯄꯥꯛꯇ ꯂꯩꯔꯤꯕ ꯊꯋꯥꯏ ꯌꯥꯎꯗ꯭ꯔꯕ ꯑꯉꯥꯡꯗꯨꯗ ꯌꯦꯡꯂꯛꯄꯗ ꯑꯉꯥꯡꯗꯨ ꯃꯃꯤꯠꯇꯨ ꯃꯨꯁꯤꯟ ꯃꯨꯅ ꯄꯥꯡꯊꯣꯛꯇꯨꯅ ꯈꯤꯛꯈꯤ ꯈꯤꯒꯠꯂꯒ ꯂꯩꯔꯝꯃꯤ꯫ ꯈꯪꯍꯧꯗꯅ ꯇꯝꯐꯥ ꯑꯉꯥꯡꯗꯨꯕꯨ ꯂꯩꯕꯥꯛꯇ ꯊꯝꯗꯨꯅ ꯀꯣꯏꯔꯥꯎ ꯂꯥꯎꯔꯛꯏ꯫ "ꯏꯃꯥ!" ꯃꯥꯒꯤ ꯂꯣꯏꯅꯕꯤꯒꯤ ꯃꯇꯧꯗꯨꯗ ꯊꯥꯅꯤꯜꯁꯨ ꯆꯪꯁꯤꯜꯂꯛꯇꯨꯅ ꯍꯪꯉꯛꯏ, "ꯇꯝꯐꯥ, ꯀꯩꯗꯧꯔꯒꯦ ꯅꯪꯕꯣ?" ꯃꯨꯈꯤꯅ ꯆꯦꯟꯊꯣꯔꯛꯂꯤꯕꯁꯤꯁꯨ ꯑꯇꯩ ꯀꯔꯤꯒꯤꯁꯨ ꯅꯠꯇꯦ, ꯑꯉꯥꯡꯗꯨꯒꯤ ꯊꯋꯥꯏꯗꯨꯕꯨ ꯃꯥꯒꯤ ꯈꯨꯕꯥꯛꯅꯨꯡꯗ ꯊꯝꯒꯦ ꯈꯟꯕꯒꯤ꯫ ꯈꯟꯕꯗꯨꯃꯛ ꯐꯪꯂꯤ ꯍꯧꯖꯤꯛꯇꯤ꯫ ꯃꯥꯅ ꯇꯧꯅꯤꯡꯕꯗ ꯇꯧꯕ ꯉꯝꯂꯤ꯫ ꯊꯥꯅꯤꯜ ꯑꯣꯏꯔꯛꯂꯤꯕ ꯌꯨꯝꯁꯤꯒꯤ ꯐꯤꯕꯝꯁꯤꯗ ꯃꯃꯥꯗ ꯆꯤꯡꯅ ꯃꯤꯠꯌꯦꯡ ꯌꯦꯡꯕ ꯍꯧꯔꯛꯂꯤ꯫ ꯃꯊꯪꯒꯤ ꯅꯨꯃꯤꯠꯅꯤ꯫ ꯀꯣꯛꯆꯥꯎꯁꯨ ꯃꯌꯥꯝꯅ ꯃꯊꯪ ꯃꯊꯪ ꯄꯥꯎ ꯆꯦꯜꯂꯛꯄ ꯑꯣꯏꯕꯅ ꯄꯥꯎꯗꯨ ꯇꯥꯔꯗꯨꯅ ꯃꯌꯨꯝꯗ ꯈꯣꯡꯂꯩ ꯊꯨꯅ ꯍꯜꯂꯛꯏ꯫ ꯃꯌꯨꯝ ꯍꯦꯛ ꯌꯧꯕꯒ ꯃꯆꯥꯒꯤ ꯑꯁꯤꯕ ꯍꯛꯆꯥꯡ ꯑꯗꯨ ꯍꯥꯟꯅ ꯎꯕꯗ ꯀꯣꯛꯆꯥꯎ ꯁꯥꯎꯅꯤꯡꯕꯅ ꯍꯥꯏꯅꯤ ꯍꯥꯏꯔꯣꯏ ꯈꯪꯉꯝꯗꯦ꯫ "ꯀꯔꯝꯅ ꯇꯧꯔꯤꯕꯅꯣ? ꯑꯩ ꯋꯥꯔꯤꯁꯦ ꯃꯃꯨꯠ ꯇꯥꯅ ꯈꯪꯕ ꯄꯥꯝꯃꯤ꯫" ꯏꯪꯅ ꯇꯞꯅ ꯍꯥꯏꯔꯛꯄ ꯋꯥꯍꯩ ꯅꯠꯇꯦ, ꯏꯁꯧ ꯁꯥꯎꯔꯒ ꯏꯔꯥꯡ ꯂꯥꯡꯂꯤꯕꯅꯤ꯫ ꯀꯅꯥꯅꯁꯨ ꯈꯨꯝꯂꯛꯇ꯭ꯔꯕꯗꯨꯗ ꯀꯣꯛꯆꯥꯎ ꯑꯃꯨꯛꯀꯁꯨ ꯂꯥꯎꯔꯒ ꯍꯥꯏꯔꯛꯏ, "ꯑꯩꯅ ꯍꯪꯂꯤꯕ ꯋꯥꯍꯪꯁꯤꯒꯤ ꯄꯥꯎꯈꯨꯝ ꯅꯈꯣꯏ ꯀꯅꯥꯅꯁꯨ ꯄꯤꯔꯔꯣꯏꯗ꯭ꯔꯥ?" ꯊꯥꯅꯤꯜꯁꯨ ꯉꯁꯥꯏ ꯑꯌꯨꯛ ꯑꯉꯟꯕꯗꯒꯤ ꯑꯅꯥ ꯂꯥꯌꯦꯡ ꯁꯪꯗ ꯃꯃꯧ ꯅꯨꯄꯤ ꯁꯟꯙ꯭ꯌꯥꯒꯤ ꯍꯤꯗꯥꯛ ꯂꯥꯡꯊꯛ ꯃꯈꯣꯏꯒꯤ ꯈꯨꯜꯗꯨꯗ ꯐꯪꯗꯕꯗꯨ ꯑꯇꯣꯞꯄ ꯈꯨꯜꯗꯒꯤ ꯂꯩꯕ ꯆꯠꯂꯨꯕꯗꯨ ꯍꯜꯂꯛꯄꯗ ꯃꯌꯨꯝꯗ ꯃꯅꯥꯎ ꯅꯤꯄꯥꯅ ꯈꯣꯜꯂꯥꯎ ꯂꯥꯎꯗꯨꯅ ꯂꯩꯔꯝꯕꯗꯨꯗ ꯆꯪꯁꯤꯜꯂꯛꯇꯨꯅ ꯊꯦꯝꯕꯤꯔꯤ꯫ "ꯏꯕꯨꯡꯉꯣ, ꯁꯦ ꯈꯪꯍꯧꯗꯅ ꯊꯣꯛꯈꯤꯕ ꯊꯧꯗꯣꯛꯅꯤ꯫" ꯀꯣꯛꯆꯥꯎ ꯃꯌꯥꯝꯕꯕꯨ ꯏꯟꯊꯣꯔꯛꯏ, ꯑꯗꯨꯒ ꯃꯤꯇꯣꯞ ꯑꯃꯗ ꯉꯥꯡꯕꯒꯨꯝꯅ ꯉꯥꯡꯂꯛꯏ, "ꯇꯥꯅꯤꯡꯗꯦ! ꯅꯈꯣꯏ ꯏꯃꯨꯡ ꯃꯅꯨꯡꯒꯤ ꯃꯤꯑꯣꯏ ꯄꯨꯝꯕꯅ ꯄꯨꯟꯁꯤꯟꯗꯨꯅ ꯂꯧꯇꯨꯅꯔꯒ ꯑꯩꯒꯤ ꯏꯃꯨꯡꯕꯨ ꯍꯥꯠꯅꯕ ꯍꯣꯠꯅꯕꯅꯤ꯫ ꯄꯤꯁꯛ ꯄꯤꯛꯂꯤꯕ ꯑꯩꯒꯤ ꯏꯆꯥꯁꯤꯅ ꯅꯈꯣꯏꯗ ꯀꯔꯤ ꯂꯥꯟꯈ꯭ꯔꯕꯒꯦ?" ꯍꯥꯏꯔꯛꯂꯤꯕ ꯋꯥꯍꯩꯗꯨꯗ ꯊꯥꯅꯤꯜꯗꯤ ꯃꯄꯨꯛꯅꯤꯡ ꯅꯨꯡꯁꯤꯅ ꯀꯔꯤꯁꯨ ꯈꯨꯝꯗꯦ꯫ ꯑꯗꯨꯕꯨ ꯑꯍꯜ ꯑꯣꯏꯔꯕ ꯏꯕꯣꯍꯜꯗꯤ ꯈꯨꯝꯃꯛꯏ, "ꯀꯔꯤꯅꯣ ꯅꯪꯅ ꯍꯥꯏꯔꯤꯕꯗꯣ, ꯀꯣꯛꯆꯥꯎ? ꯅꯪꯁꯦ ꯑꯩꯒꯤ ꯍꯦꯛ ꯏꯅꯥꯎꯅꯨꯄꯥꯒꯤ ꯃꯆꯥꯅꯤ꯫ ꯅꯣꯏꯒꯤ ꯏꯃꯨꯡꯕꯨ ꯃꯥꯡꯅꯕ ꯑꯩꯈꯣꯏꯅ ꯀꯔꯤꯒꯤꯗꯃꯛ ꯇꯧꯒꯗꯧꯔꯤꯕꯅꯣ?" ꯀꯣꯛꯆꯥꯎꯅ, "ꯑꯩ ꯇꯥꯅꯤꯡꯗꯦ, ꯅꯈꯣꯏꯅ ꯉꯥꯡꯕ ꯇꯥꯅꯤꯡꯗꯦ꯫" ꯂꯩꯀꯥꯏꯒꯤ ꯃꯤꯑꯣꯏꯁꯤꯡ ꯑꯗꯨꯁꯨ ꯃꯇꯥꯡ ꯆꯥꯔꯦ ꯈꯟꯗꯨꯅ ꯍꯥꯏꯅꯕ ꯍꯧꯔꯛꯏ꯫ ꯅꯨꯄꯤ ꯑꯃꯅ, "ꯀꯨꯏꯔꯕꯅꯤ ꯋꯥꯐꯝꯁꯦ ꯑꯩꯈꯣꯏꯅ ꯍꯥꯏꯅꯤꯡꯕ꯫ ꯃꯥꯃ ꯏꯕꯣꯍꯜꯅ ꯈꯨꯔꯥꯃꯅꯤꯒ ꯂꯧꯇꯨꯅꯔꯒ ꯈꯨꯜꯁꯤꯒꯤ ꯃꯥꯡꯅꯕ ꯁꯤꯟꯕꯅꯤ꯫" ꯍꯅꯨꯕꯤ ꯑꯃꯅ ꯑꯃꯨꯛ, "ꯇꯥꯟꯊꯣꯛꯈꯤꯕꯅ ꯐꯒꯅꯤ꯫ ꯃꯁꯥꯒꯤ ꯏꯃꯨꯡꯒꯤ ꯃꯤꯕꯨ ꯍꯥꯠꯇꯣꯛꯄ ꯉꯝꯕ ꯍꯦꯛ ꯄꯣꯛꯃꯤꯟꯅꯕ ꯃꯅꯥꯎ ꯅꯤꯄꯥꯒꯤ ꯏꯃꯨꯡꯕꯨ꯫" ꯇꯁꯦꯡꯅ ꯑꯃꯥꯏꯕ ꯃꯅꯤꯒ ꯏꯕꯣꯍꯜꯒ ꯃꯥꯏꯕꯒꯤ ꯃꯍꯩꯁꯤ ꯇꯝꯃꯤ꯫ ꯑꯗꯨꯕꯨ ꯂꯝꯕꯤꯁꯤꯗ ꯈꯨꯠꯇꯤ ꯊꯥꯔꯨꯗꯦ ꯏꯕꯣꯍꯜꯗꯣ꯫ ꯃꯥꯒꯤ ꯁꯤꯖꯤꯟꯅꯗ꯭ꯔꯕ ꯂꯥꯏꯔꯤꯛ ꯃꯍꯩꯁꯤꯡ ꯑꯗꯨꯕꯨ ꯂꯧꯗꯨꯅ ꯃꯊꯧ ꯇꯧꯔꯤꯕꯗꯤ ꯃꯨꯈꯤꯅꯤ ꯍꯥꯏꯕꯁꯤ ꯀꯅꯥꯁꯨ ꯈꯪꯂꯝꯗꯦ꯫ ꯃꯔꯝ ꯑꯗꯨꯅ ꯊꯣꯛꯈꯤꯕ ꯄꯨꯝꯅꯃꯛ ꯏꯕꯣꯍꯜꯗ ꯇꯥꯏꯅꯔꯝꯃꯤ꯫ ꯀꯨꯜꯂ ꯑꯃꯗꯤ ꯂꯦꯝꯕꯤꯁꯨ ꯋꯥꯍꯩ ꯑꯃ ꯐꯥꯎꯕ ꯍꯥꯏꯔꯝꯗꯦ, ꯃꯔꯝꯗꯤ ꯋꯥꯔꯧꯔꯤꯕꯅꯤ꯫ ꯃꯈꯣꯏꯒꯤ ꯍꯦꯛ ꯏꯃꯨꯡ ꯃꯅꯨꯡꯃꯛꯅ ꯑꯁꯨꯝꯅ ꯇꯧꯔꯛꯂꯕꯁꯤꯗꯗꯤ ꯊꯃꯣꯏꯗ ꯗꯥꯛꯐꯝ ꯑꯃ ꯂꯩꯔꯤꯕꯅꯤ꯫ ꯃꯌꯥꯝ ꯍꯧꯅꯗꯨꯅ ꯌꯥꯅꯤꯡꯗꯕ ꯀꯌꯥ ꯐꯣꯡꯗꯣꯛꯅꯔꯛꯄꯗꯒꯤ ꯈꯨꯜꯒꯤ ꯑꯍꯜ ꯂꯃꯟ ꯀꯌꯥ ꯀꯧꯔꯗꯨꯅ ꯃꯈꯣꯏꯕꯨ ꯇꯥꯟꯊꯣꯛꯈꯤꯕꯒꯤ ꯍꯥꯏꯅꯔꯤ꯫ ꯈꯨꯜꯒꯤ ꯂꯥꯏꯔꯣꯏ ꯑꯗꯨ ꯅꯨꯃꯤꯠ ꯈꯨꯗꯤꯡꯒꯤ ꯁꯤꯔꯤꯕ ꯃꯤꯈꯩꯁꯤꯡ ꯑꯁꯤꯁꯨ ꯏꯕꯣꯍꯜꯅ ꯍꯥꯠꯄꯅꯤ ꯍꯥꯏꯗꯨꯅꯁꯨ ꯃꯔꯥꯜ ꯁꯤꯕꯤꯈꯤ꯫ ꯌꯨꯝꯁꯤꯗꯒꯤ ꯇꯥꯟꯊꯣꯛꯇꯨꯅ ꯊꯣꯛꯂꯛꯄ ꯍꯧꯔꯛꯄꯗ ꯇꯝꯐꯥ ꯈꯪꯍꯧꯗꯅ ꯂꯩꯃꯥꯏꯗ ꯍꯥꯏꯊꯈꯤ꯫ ꯂꯩꯔꯝꯕ ꯃꯤꯑꯣꯏ ꯄꯨꯝꯅꯃꯛ ꯆꯦꯟꯁꯤꯟꯅꯔꯛꯏ꯫ ꯃꯤꯍꯨꯜ ꯌꯦꯡꯕ ꯍꯩꯕꯤ ꯑꯍꯜ ꯑꯃꯅ ꯌꯦꯡꯂꯨꯕꯗꯗꯤ ꯍꯥꯏꯔꯛꯏ, "ꯇꯥꯗꯥ, ꯅꯨꯄꯤ ꯃꯆꯥꯁꯦ ꯊꯥ ꯂꯦꯞꯄꯦꯅꯦꯍꯦ, ꯀꯔꯝ ꯇꯧꯁꯤꯒꯦ?" ꯍꯥꯏꯔꯛꯂꯤꯕ ꯋꯥꯍꯩꯗꯨ ꯇꯥꯕꯗ ꯏꯀꯥꯏ ꯐꯤꯔꯨꯛ ꯈꯨꯝꯂꯕ ꯊꯥꯅꯤꯜꯅ ꯍꯥꯏꯔꯛꯏ, "ꯃꯌꯥꯝ ꯀꯔꯤꯁꯨ ꯍꯦꯟꯅ ꯈꯟꯖꯤꯟꯕꯤꯔꯨꯔꯒꯅꯨ꯫ ꯑꯩ ꯑꯩꯒꯤ ꯂꯣꯏꯅꯕꯤꯕꯨ ꯑꯗꯨꯝ ꯄꯨꯗꯨꯅ ꯆꯠꯆꯈꯤꯒꯦ꯫" ꯑꯍꯜ ꯂꯃꯟꯁꯤꯡ ꯑꯗꯨꯁꯨ ꯃꯨꯟꯅ ꯈꯜꯂꯕ ꯇꯨꯡꯗ, "ꯐꯔꯦ, ꯅꯈꯣꯏ ꯆꯠꯈ꯭ꯔꯒꯅꯨ, ꯃꯐꯝꯁꯤꯗ ꯁꯨꯝ ꯂꯩꯔꯣ꯫" ꯃꯌꯥꯝꯅ ꯈꯔ ꯇꯞꯊꯅꯔꯛꯄꯗꯨꯗ ꯌꯥꯔꯅꯤ ꯃꯇꯥꯒꯨꯝ ꯃꯨꯈꯤꯁꯨ ꯍꯦꯛꯇꯃꯛ ꯈꯨꯝꯃꯛꯏ, "ꯃꯌꯥꯝꯅ ꯂꯩꯌꯨ ꯍꯥꯏꯔꯒ ꯂꯩꯕ, ꯆꯠꯂꯨ ꯍꯥꯏꯔꯒꯅ ꯍꯦꯛꯇꯃꯛ ꯆꯠꯄ, ꯃꯁꯤꯕꯨ ꯌꯥꯕ꯭ꯔꯣ? ꯑꯩꯈꯣꯏꯒꯤ ꯄꯨꯟꯁꯤꯁꯤꯕꯨ ꯅꯈꯣꯏꯅ ꯂꯦꯞꯀꯗꯧꯔꯤꯕꯔꯣ? ꯃꯤꯌꯥꯝꯗꯨ ꯑꯩꯒꯤ ꯏꯄꯨꯔꯣꯏꯕꯅ ꯍꯥꯠꯄꯅꯤ ꯍꯥꯏꯕꯒꯤ ꯈꯨꯗꯝ ꯆꯥꯡꯗꯝ ꯂꯩꯕ꯭ꯔꯣ?" ꯃꯨꯈꯤꯅ ꯑꯗꯨꯝꯅ ꯍꯥꯏꯔꯛꯄꯗꯨꯗ ꯉꯔꯥꯡ ꯅꯨꯃꯤꯗꯥꯡꯗꯒꯤ ꯇꯨꯃꯤꯟꯅ ꯂꯩꯔꯝꯕ ꯂꯦꯝꯕꯤꯁꯨ ꯃꯆꯤꯜ ꯀꯥꯡꯊꯣꯔꯛꯏ꯫ "ꯈꯨꯗꯝ ꯆꯥꯡꯗꯝ ꯍꯥꯏꯕꯕꯨ ꯏꯁꯨꯁꯨ ꯁꯤꯔꯦ, ꯏꯃꯧꯁꯨ ꯃꯐꯝ ꯃꯔꯥꯡ ꯈꯪꯗꯅ ꯁꯣꯛꯏꯕꯁꯤꯅꯤ꯫ ꯃꯁꯤ ꯉꯔꯥꯡ ꯑꯩꯒꯤ ꯏꯄꯨꯔꯣꯏꯕꯅ ꯅꯈꯣꯏꯗ ꯈꯔ ꯉꯥꯡꯂꯨꯏ ꯍꯥꯏꯕꯒꯤ ꯁꯥꯎꯅꯤꯡꯂꯤꯕꯅꯤ ꯍꯥꯏꯕꯁꯦ ꯑꯩ ꯆꯞ ꯆꯥꯅ ꯈꯪꯏ꯫" ꯍꯧꯖꯤꯛꯇꯤ ꯂꯦꯝꯕꯤꯒꯤ ꯃꯆꯤꯜꯗꯒꯤ ꯑꯗꯨꯝꯅ ꯀꯥꯡꯊꯣꯔꯛꯂꯕꯅꯤꯅ ꯂꯩꯀꯥꯏ ꯃꯤꯌꯥꯝ ꯈꯟꯅꯗꯨꯅ ꯃꯈꯣꯏꯒꯤ ꯏꯃꯨꯡꯕꯨ ꯂꯥꯞꯅ ꯊꯝꯕ ꯍꯥꯏꯗꯅ ꯌꯥꯅꯔꯦ꯫ ꯈꯨꯜꯗꯒꯤ ꯈꯤꯇꯪ ꯂꯥꯞꯅ ꯂꯩꯕ ꯀꯨꯜꯂꯅ ꯃꯁꯥꯒꯤ ꯂꯧ ꯑꯣꯏꯔꯤꯕꯗꯨꯗ ꯌꯨꯝꯐꯝ ꯊꯣꯟꯒꯠꯇꯨꯅ ꯂꯩꯔꯨꯅꯕ ꯍꯥꯏꯗꯨꯅ ꯃꯌꯥꯝꯅ ꯍꯥꯏꯕꯗꯒꯤ ꯃꯈꯣꯏ ꯃꯇꯝ ꯈꯔ ꯌꯨꯝ ꯑꯗꯨꯅ ꯁꯥꯕ ꯂꯣꯏꯗ꯭ꯔꯤꯕ ꯐꯥꯎꯕꯗꯤ ꯃꯐꯝ ꯑꯗꯨꯗ ꯈꯔ ꯉꯥꯡꯅ ꯈꯔ ꯆꯩꯅ ꯑꯗꯨꯃꯛ ꯂꯩꯔꯝꯂꯒ ꯅꯧꯅ ꯁꯥꯔꯤꯕ ꯌꯨꯝ ꯑꯗꯨꯗ ꯍꯣꯡꯖꯤꯟꯗꯨꯅ ꯂꯩꯈꯤꯕꯅꯤ꯫ ꯃꯇꯝ ꯈꯔ ꯍꯧꯈ꯭ꯔꯦ꯫ ꯍꯧꯖꯤꯛꯇꯤ ꯇꯝꯐꯥ ꯃꯕꯨꯛꯇ ꯅꯥꯎ ꯄꯨꯔꯤꯕ ꯑꯉꯥꯡ ꯑꯗꯨꯒꯤ ꯈꯟꯕꯗ ꯋꯥꯕ ꯍꯧꯔꯛꯂꯝꯃꯤ꯫ ꯊꯥ 7 ꯑꯗꯨꯃꯥꯏꯅ ꯍꯥꯏꯔꯛꯂꯕꯗꯨꯗꯗꯤ ꯑꯃꯨꯛꯀꯁꯨ ꯍꯦꯟꯅ ꯋꯥꯈꯜ ꯈꯟꯖꯤꯜꯂꯝꯃꯤ꯫ ꯃꯥꯒꯤ ꯀꯥꯗ ꯐꯝꯗꯨꯅ ꯇꯝꯐꯥ ꯃꯨꯔꯨꯝ ꯃꯨꯔꯨꯝ ꯁꯣꯜꯂꯤ꯫ "ꯍꯧꯖꯤꯛꯇꯤ ꯃꯐꯝꯁꯤꯗ ꯋꯥꯔꯦ꯫ ꯑꯅꯥ ꯑꯌꯦꯛ ꯌꯥꯎꯔꯦ ꯍꯥꯏꯕꯗ ꯃꯇꯦꯡ ꯄꯥꯡꯕꯤꯅꯕ ꯂꯩꯇꯕꯒ ꯏꯅꯥꯎ ꯁꯟꯙ꯭ꯌꯥꯒꯤ ꯅꯧꯔꯤꯕ ꯑꯉꯥꯡ ꯑꯗꯨꯒꯤ ꯐꯤꯕꯝꯗꯣ ꯑꯩꯒꯤ ꯇꯥꯏꯕꯪ ꯊꯣꯛꯂꯛꯇ꯭ꯔꯤꯕ ꯏꯆꯥꯁꯤꯒꯤ ꯃꯐꯝꯗ ꯊꯣꯛꯂꯕꯗꯤ?" ꯁꯨꯝ ꯇꯧꯗꯨꯅ ꯀꯤꯅ ꯀꯤꯅ ꯁꯨꯃꯛ ꯍꯧꯈꯤꯕꯅ ꯇꯝꯐꯥꯒꯤ ꯃꯊꯥꯗ ꯄꯣꯏꯔꯩ ꯇꯥꯏꯕꯪꯄꯥꯟꯁꯤꯗ ꯊꯣꯛꯂꯛꯇꯨꯅ ꯂꯩꯔꯦ꯫ ꯃꯃꯥ ꯑꯣꯏꯕꯤ ꯑꯃꯒꯤ ꯊꯃꯣꯏꯗ ꯃꯆꯥꯕꯨ ꯀꯔꯤꯗ ꯁꯣꯏꯈꯤꯒꯗꯒꯦ ꯈꯟꯕ ꯍꯥꯏꯕꯁꯤ ꯍꯧꯅꯁꯥꯅꯤ꯫ ꯊꯣꯛꯍꯟꯅꯤꯡꯗꯕ ꯊꯧꯗꯣꯛ ꯀꯌꯥ ꯑꯃ ꯊꯣꯔꯛꯂꯕꯗꯤ ꯈꯟꯗꯨꯅ ꯇꯝꯐꯥ ꯍꯥꯟꯅꯗꯒꯤ ꯍꯦꯟꯅ ꯃꯤꯄꯥꯏꯔꯝꯃꯤ꯫ ꯅꯣꯡꯃ ꯅꯨꯡꯊꯤꯜꯒꯤ ꯃꯇꯝꯅꯤ꯫ ꯄꯣꯏꯔꯩ ꯆꯍꯤ 2 ꯁꯨꯔꯛꯂꯤ꯫ ꯃꯃꯥꯅ ꯄꯨꯈ꯭ꯔꯤ ꯄꯥꯟꯗ ꯐꯤ ꯁꯨꯔꯤꯉꯩꯗ ꯄꯣꯏꯔꯩ ꯃꯃꯥꯒꯤ ꯃꯅꯥꯛꯇ ꯂꯦꯞꯇꯨꯅ ꯐꯤ ꯁꯨꯔꯤꯕꯗꯨ ꯌꯦꯡꯗꯨꯅ ꯁꯥꯟꯅꯔꯤ꯫ ꯈꯪꯍꯧꯗꯅ ꯄꯣꯏꯔꯩꯗꯨ ꯅꯥꯀꯟꯗ ꯂꯩꯔꯤꯕ ꯄꯨꯈ꯭ꯔꯤꯗꯨꯗ ꯇꯥꯁꯤꯟꯈꯤꯔꯝꯃꯤ꯫ ꯇꯝꯐꯥꯁꯨ ꯈꯪꯍꯧꯗꯅ ꯏꯁꯤꯡꯗꯨꯗ ꯃꯆꯥꯒꯤ ꯃꯩꯆꯥꯛꯅ ꯃꯍꯥꯛ ꯃꯁꯥ ꯃꯊꯟꯇ ꯏꯔꯣꯏꯕ ꯍꯩꯇꯦ ꯍꯥꯏꯕꯁꯤ ꯀꯥꯎꯕ ꯃꯈꯩ ꯆꯣꯡꯊꯈꯤꯔꯝꯃꯤ꯫ ꯇꯥꯟꯖꯥꯗꯨꯗ ꯃꯨꯈꯤ ꯃꯥꯡꯒꯣꯜꯗ ꯊꯣꯛꯂꯛꯇꯨꯅ ꯐꯝꯂꯔꯤ꯫ ꯇꯝꯐꯥ ꯃꯆꯥ ꯅꯤꯄꯥ ꯑꯗꯨꯕꯨ ꯄꯨꯈ꯭ꯔꯤ ꯄꯥꯟꯗ ꯀꯪꯐꯥꯜꯗ ꯏꯟꯈꯠꯂꯝꯗꯨꯅ ꯃꯥ ꯃꯁꯥꯗꯤ ꯀꯥꯈꯠꯄ ꯉꯝꯗ ꯏꯔꯥꯛꯅꯗꯨꯅ ꯂꯩꯔꯤ꯫ ꯄꯣꯏꯔꯩꯁꯨ ꯀꯟꯅ ꯀꯟꯅ ꯂꯥꯎ ꯂꯥꯎꯗꯨꯅ ꯀꯞꯄꯤ꯫ ꯃꯨꯈꯤꯗꯤ ꯇꯧꯔꯤꯕꯗꯨ ꯀꯔꯤꯁꯨ ꯊꯧꯁꯥꯗꯅ ꯑꯗꯨꯃꯛ ꯐꯝꯗꯨꯅ ꯃꯃꯥ ꯃꯆꯥꯒꯤ ꯐꯤꯕꯝꯗꯨꯕꯨ ꯌꯦꯡꯗꯨꯅ ꯅꯣꯛꯂꯤ꯫ ꯁꯣꯝꯗꯅ ꯇꯝꯐꯥ ꯏꯔꯥꯏ ꯂꯥꯏꯅ ꯀꯥꯈꯠꯄ ꯌꯥꯔꯕꯅꯤ, ꯑꯗꯨꯕꯨ ꯄꯨꯈ꯭ꯔꯤ ꯃꯅꯨꯡ ꯑꯗꯨꯗꯒꯤ ꯃꯈꯨꯠ ꯃꯁꯥ ꯃꯌꯥꯝ ꯑꯃꯅ ꯆꯤꯡꯊꯔꯤꯕꯅꯤ꯫ ꯃꯔꯝꯗꯤ ꯄꯨꯈ꯭ꯔꯤ ꯑꯁꯤ ꯑꯆꯝꯕ ꯅꯠꯇꯦ, ꯃꯨꯈꯤꯅ ꯁꯥꯟꯅꯔꯤꯕ ꯐꯠꯇꯕ ꯊꯋꯥꯏꯁꯤꯡ ꯑꯗꯨꯒꯤ ꯁꯥꯟꯅꯐꯝ ꯑꯣꯏꯔꯤꯕ ꯃꯐꯝꯅꯤ꯫ ꯏꯕꯣꯍꯜꯁꯨ ꯂꯥꯏ ꯍꯔꯥꯎꯐꯝꯗ ꯑꯃꯥꯏꯕ ꯃꯅꯤꯅ ꯂꯥꯛꯎ ꯍꯥꯏꯗꯨꯅ ꯆꯠꯂꯨꯔꯒ ꯍꯜꯂꯛꯄꯗ ꯑꯣꯏꯔꯝꯂꯤꯕ ꯐꯤꯕꯝ ꯑꯗꯨ ꯎꯕꯗ ꯏꯕꯣꯍꯜꯅ, "ꯀꯔꯤꯅꯣ ꯁꯤꯗꯤ? ꯍꯥꯏ ꯃꯃꯥ, ꯅꯪ ꯏꯃꯧꯁꯤꯅ ꯇꯧꯔꯤꯕꯁꯤꯕꯨ ꯎꯗꯕ꯭ꯔꯣ?" ꯃꯁꯨꯕꯨ ꯅꯥꯀꯜ ꯑꯃꯗ ꯊꯅꯝꯂꯒ ꯇꯥꯍꯣꯏꯒꯦꯔꯥ ꯇꯥꯍꯣꯏꯔꯣꯏꯒꯦꯔꯥ ꯈꯜꯂꯗꯨꯅ ꯃꯃꯧ ꯃꯈꯨꯠ ꯄꯥꯏꯗꯨꯅ ꯆꯤꯡꯈꯠꯂꯛꯂꯤ꯫ ꯑꯗꯨꯒ ꯃꯥꯡꯒꯣꯜꯗ ꯐꯝꯗꯨꯅ ꯂꯩꯔꯤꯕꯤ ꯃꯥꯒꯤ ꯂꯣꯏꯅꯕꯤꯒꯤ ꯈꯖꯥꯏꯗ ꯈꯨꯄꯥꯛꯅ ꯑꯃꯨꯛꯇꯪ ꯊꯥꯔꯗꯨꯅ ꯍꯥꯏꯔꯛꯏ, "ꯅꯪꯅ ꯇꯧꯔꯤꯕꯁꯤ ꯍꯦꯟꯃꯟꯈ꯭ꯔꯦ꯫ ꯅꯪꯒꯤ ꯍꯦꯛ ꯅꯁꯨ ꯅꯃꯧꯕꯨ, ꯑꯗꯨꯒ ꯑꯩꯕꯨꯁꯨ ꯃꯤꯒꯤ ꯃꯃꯥꯡꯗ ꯊꯕꯛ ꯊꯧꯔꯝ ꯄꯨꯝꯅꯃꯛ ꯑꯩꯅ ꯇꯧꯕ ꯇꯥꯍꯟꯕ꯫ ꯅꯪ ꯉꯁꯤꯗꯒꯤ ꯌꯨꯝꯁꯤꯗ ꯂꯩꯕ ꯌꯥꯔꯣꯏ꯫ ꯆꯠꯈ꯭ꯔꯣ, ꯆꯠꯂꯨ!" ꯏꯕꯣꯍꯜꯁꯨ ꯏꯃꯨꯡꯗ ꯁꯥꯎꯅ ꯆꯪꯈ꯭ꯔꯦ꯫ ꯇꯝꯐꯥꯁꯨ ꯃꯆꯥ ꯅꯤꯄꯥꯕꯨ ꯄꯝꯗꯨꯅ ꯃꯥꯒꯤ ꯀꯥꯗ ꯆꯪꯈꯤꯔꯝꯃꯤ꯫ ꯑꯗꯨꯕꯨ ꯃꯨꯈꯤꯒꯤ ꯋꯥꯈꯜ ꯑꯍꯣꯡꯕ ꯂꯩꯔꯝꯗꯦ꯫ ꯍꯦꯟꯅ ꯍꯦꯟꯅ ꯃꯥꯏꯊꯣꯡꯗ ꯃꯣꯃꯣꯟ ꯅꯣꯛꯂꯛꯂꯝꯃꯤ꯫ ꯅꯨꯃꯤꯗꯥꯡ ꯊꯅꯤꯜꯅ ꯊꯕꯛ ꯍꯜꯂꯛꯄꯗ ꯇꯝꯐꯥ ꯀꯞ ꯀꯞꯇꯨꯅ ꯃꯥꯒꯤ ꯃꯄꯨꯔꯣꯏꯕꯗ ꯊꯣꯛꯈꯤꯕꯁꯤꯡꯗꯨ ꯇꯝꯃꯤ꯫ ꯇꯝꯐꯥꯅ, "ꯑꯩ ꯂꯩꯕ ꯉꯝꯂꯔꯣꯏ꯫ ꯄꯤꯛꯂꯤꯕ ꯏꯆꯥꯁꯤꯕꯨꯁꯨ ꯃꯤꯅꯨꯡꯁꯤ ꯃꯆꯦꯠ ꯑꯃꯠꯇ ꯄꯣꯛꯇꯕꯤ ꯑꯃꯥꯏꯕ ꯑꯃ ꯀꯧꯗꯨꯅ ꯑꯩꯗꯤ ꯌꯦꯡꯊꯣꯛꯍꯟꯕ ꯄꯥꯝꯃꯤ꯫ ꯏꯃꯥꯅ ꯇꯧꯔꯤꯕꯁꯦ ꯌꯥꯝꯅ ꯂꯥꯟꯒꯅꯤ, ꯃꯣꯏ ꯄꯥꯕꯨꯡ꯫" ꯃꯥꯒꯤ ꯂꯣꯏꯅꯕꯤꯅ ꯍꯥꯏꯔꯛꯄꯗꯨ ꯃꯨꯟꯅ ꯇꯥꯔꯕ ꯇꯨꯡꯗ ꯊꯥꯅꯤꯜ ꯈꯣꯟꯖꯦꯜ ꯇꯞꯂꯞꯅ ꯍꯥꯏꯔꯛꯏ, "ꯈꯨꯔꯥꯃꯅꯤꯗ ꯑꯩ ꯑꯃꯨꯛꯇ ꯇꯥꯟꯅꯈꯤ꯫ ꯑꯗꯨꯕꯨ ꯍꯧꯖꯤꯛꯇꯤ ꯈꯨꯜꯒꯤ ꯂꯥꯏ ꯍꯔꯥꯎ ꯃꯅꯨꯡ ꯑꯣꯏꯕꯅꯤꯅ ꯂꯥꯛꯑꯣ ꯍꯥꯏꯕꯗꯤ ꯌꯥꯔꯣꯏ꯫ ꯑꯗꯨꯅ ꯃꯁꯤ ꯂꯣꯏꯔꯕ ꯇꯨꯡꯗ ꯑꯣꯏꯅ ꯇꯥꯟꯅꯔꯁꯤ꯫ ꯋꯥꯔꯕꯁꯨ ꯋꯥꯅ ꯂꯥꯏ ꯍꯔꯥꯎꯕꯁꯤ ꯂꯣꯏꯔꯒ ꯌꯦꯡꯊꯣꯛꯂꯁꯤ" ꯍꯥꯏꯅꯔꯤꯉꯩ ꯆꯩꯔꯛꯁꯤꯗ ꯂꯥꯏ ꯍꯔꯥꯎꯕꯁꯨ ꯂꯣꯏꯁꯤꯜꯂꯛꯂꯅꯤ ꯍꯥꯏꯕꯒꯤ ꯋꯥꯐꯝꯗꯨ ꯃꯨꯈꯤꯒꯤ ꯅꯥꯀꯣꯡꯗ ꯇꯥꯔꯝꯃꯤ꯫ ꯍꯧꯖꯤꯛꯇꯤ ꯃꯨꯈꯤ ꯃꯥꯒꯤ ꯊꯧꯔꯝ ꯇꯧꯗꯕ ꯌꯥꯗꯦ ꯈꯟꯕ ꯍꯧꯔꯛꯂꯤ꯫ ꯂꯥꯏꯔꯣꯏ ꯅꯨꯃꯤꯠ ꯈꯨꯗꯤꯡꯒꯤ ꯊꯋꯥꯏ ꯑꯃꯃꯝ ꯂꯧꯔꯤꯕꯁꯤꯒꯤ ꯃꯔꯝꯗꯤ ꯀꯔꯤꯒꯨꯝꯕ ꯅꯨꯃꯤꯠꯁꯤꯗ ꯊꯋꯥꯏ ꯂꯧꯔꯛꯂꯤꯕ ꯃꯤ ꯑꯁꯤ ꯃꯁꯤꯡ 30ꯃꯨꯛ ꯁꯨꯔꯕꯗꯤ ꯃꯥꯒꯤ ꯄꯨꯟꯁꯤ ꯁꯤꯕ ꯅꯥꯏꯗꯕ, ꯂꯣꯝꯕ ꯅꯥꯏꯗꯕ, ꯃꯄꯣꯛ ꯑꯃꯣꯔ ꯑꯣꯏꯕ ꯍꯥꯏꯕꯗꯨ ꯑꯣꯏꯒꯅꯤ ꯍꯥꯏꯗꯨꯅ ꯃꯥꯅ ꯄꯥꯔꯤꯕ ꯑꯔꯤꯕ ꯂꯥꯏꯔꯤꯛ ꯑꯗꯨꯗ ꯏꯔꯝꯕ ꯑꯗꯨꯅꯅꯤ꯫ ꯏꯕꯣꯍꯜꯁꯨ ꯂꯥꯏꯔꯣꯏ ꯅꯨꯃꯤꯠꯀꯤ ꯇꯥꯡꯈꯨꯜ ꯅꯨꯔꯥꯕꯤ ꯁꯥꯕ ꯌꯦꯡꯂꯨꯔꯒ ꯍꯜꯂꯛꯄꯗ ꯃꯈꯣꯏꯒꯤ ꯊꯣꯡꯒꯥꯜꯗ ꯂꯥꯞꯇꯛꯅ ꯃꯤ ꯃꯌꯥꯝ ꯑꯃ ꯂꯩꯕꯒꯨꯝ ꯎꯔꯤ꯫ ꯑꯗꯨꯕꯨ ꯁꯨꯝ ꯆꯪꯁꯤꯜꯂꯨꯕꯗꯗꯤ ꯀꯅꯥꯁꯨ ꯂꯩꯔꯝꯗꯦ꯫ ꯁꯨꯝ ꯆꯪꯁꯤꯜꯂꯛꯄꯗ ꯃꯥꯒꯤ ꯇꯨꯡꯗ ꯃꯤ ꯈꯔ ꯃꯨꯔꯨꯝ ꯃꯨꯔꯨꯝ ꯁꯣꯟꯗꯨꯅ ꯏꯟꯅꯔꯛꯄꯒꯨꯝ ꯇꯧꯔꯛꯈꯤ꯫ ꯏꯕꯣꯍꯜ ꯃꯇꯨꯡ ꯐꯠ ꯑꯣꯟꯊꯣꯛꯇꯨꯅ ꯌꯦꯡꯂꯛꯄꯗ ꯀꯅꯥꯁꯨ ꯂꯩꯔꯝꯗꯦ꯫ ꯃꯥꯡꯑꯣꯟꯗꯨꯅ ꯑꯃꯨꯛ ꯆꯠꯀꯦ ꯇꯧꯕꯗ ꯄꯨꯈ꯭ꯔꯤ ꯃꯄꯥꯜꯗ ꯑꯉꯥꯡ ꯃꯆꯥ ꯑꯃ ꯂꯩꯔꯤꯕꯗꯨ ꯌꯦꯡꯒꯦ ꯍꯥꯏꯗꯨꯅ ꯆꯪꯁꯤꯟꯕꯗ ꯇꯨꯡꯂꯣꯝꯗꯒꯤ ꯂꯨꯈꯝ ꯄꯥꯏꯗꯨꯅ ꯄꯨꯈ꯭ꯔꯤꯗꯨꯗ ꯃꯀꯣꯛ ꯑꯗꯨ ꯅꯝꯁꯤꯜꯂꯤ꯫ ꯏꯕꯣꯍꯜ ꯉꯝꯅꯕ ꯇꯧꯗꯨꯅ ꯃꯀꯣꯛ ꯍꯥꯏꯐꯦꯠ ꯅꯣꯟꯈꯠꯂꯛꯂꯕꯗ ꯃꯥꯒꯤ ꯂꯣꯏꯅꯕꯤ ꯃꯨꯈꯤꯒꯤ ꯈꯣꯟꯖꯦꯜꯅꯤ꯫ ꯃꯨꯈꯤꯅ, "ꯑꯩꯒꯤ ꯑꯅꯤꯡꯕ ꯑꯄꯥꯝꯕꯗ ꯌꯦꯠꯂꯕꯗꯤ ꯉꯁꯤꯒꯤ ꯂꯧꯒꯗꯕ ꯊꯋꯥꯏ ꯑꯗꯨ ꯏꯄꯨꯔꯣꯏꯕꯒꯤ ꯑꯣꯏꯔꯕꯁꯨ ꯂꯧꯕ ꯉꯝꯃꯤ ꯍꯥꯏꯕꯁꯦ ꯅꯪ ꯈꯪꯉꯨ꯫" ꯅꯨꯄꯤꯗꯒꯤ ꯅꯨꯄꯥꯅ ꯍꯦꯟꯅ ꯄꯥꯡꯒꯟ ꯀꯜꯂꯤ꯫ ꯑꯗꯨꯕꯨ ꯏꯕꯣꯍꯟ ꯁꯣꯔ ꯍꯣꯟꯕ ꯉꯝꯗꯕꯅ ꯃꯔꯝ ꯑꯣꯏꯗꯨꯅ ꯃꯁꯥꯅ ꯃꯁꯥꯕꯨ ꯀꯟꯖꯕ ꯉꯝꯗꯅ ꯏꯔꯣꯜꯅꯨꯡꯗ ꯑꯔꯣꯏꯕ ꯁꯣꯔ ꯍꯣꯟꯈꯤꯔꯝꯃꯤ꯫ ꯃꯅꯦꯝꯅ ꯇꯧꯔꯤꯕ ꯄꯨꯝꯅꯃꯛꯇꯨ ꯇꯝꯐꯥ ꯎꯔꯝꯃꯤ꯫ ꯏꯃꯨꯡ ꯍꯦꯛ ꯆꯪꯈꯤꯒꯦ ꯇꯧꯕꯗ ꯃꯨꯈꯤꯅ ꯍꯥꯟꯅ ꯆꯦꯟꯁꯤꯜꯂꯛꯇꯨꯅ ꯇꯝꯐꯥꯒꯤ ꯈꯨꯗꯥꯡꯗꯨꯕꯨ ꯇꯥꯞ ꯐꯥꯔꯗꯨꯅ ꯍꯥꯏꯔꯛꯏ, "ꯍꯥꯏꯕꯤꯒꯦ ꯇꯥꯖꯧ, ꯑꯩꯅ ꯉꯁꯤ ꯇꯧꯔꯤꯕꯁꯦ ꯅꯪꯅ ꯃꯤꯉꯣꯟꯗ ꯅꯠꯇ꯭ꯔꯒꯅ ꯑꯩꯒꯤ ꯏꯆꯥꯅꯤꯄꯥꯗ ꯍꯦꯛ ꯍꯥꯏꯗꯣꯛꯂꯕ ꯅꯪꯒꯤ ꯄꯤꯛꯂꯤꯕ ꯅꯆꯥ ꯑꯃꯗꯤ ꯅꯪꯒꯤ ꯑꯔꯣꯏꯕ ꯄꯨꯡꯐꯝ ꯌꯧꯁꯤꯜꯂꯛꯂꯕꯅꯤ ꯍꯥꯏꯕꯁꯦ ꯅꯁꯥꯅ ꯈꯪꯖꯧ꯫ ꯀꯨꯏꯅ ꯁꯥꯡꯅ ꯍꯤꯡꯅꯤꯡꯂꯕꯗꯤ ꯅꯆꯤꯜ ꯀꯥꯡꯊꯣꯛꯇꯅ ꯂꯩꯌꯨ꯫ ꯃꯗꯨꯅ ꯅꯪꯒꯤ ꯌꯥꯏꯐꯕ ꯑꯣꯏꯒꯅꯤ꯫" ꯋꯥꯍꯩꯁꯤ ꯍꯥꯏꯔꯝꯗꯨꯅ ꯃꯨꯈꯤ ꯏꯃꯨꯡꯗ ꯆꯪꯈ꯭ꯔꯦ꯫ ꯑꯗꯨꯕꯨ ꯇꯝꯐꯥ ꯃꯆꯤꯜꯗꯨ ꯃꯦꯟꯁꯤꯟꯗꯨꯅ ꯊꯣꯡꯖꯤꯜꯗꯨꯗ ꯐꯝꯗꯨꯅ ꯀꯞꯂꯤ꯫ ꯋꯥꯍꯩꯗꯨ ꯃꯄꯨꯔꯣꯏꯕꯗ ꯇꯝꯅꯤꯡꯅ ꯇꯝꯅꯤꯡꯅ ꯇꯝꯕ ꯉꯝꯗꯅ ꯂꯩꯔꯤ꯫ ꯏꯕꯣꯍꯜꯅ ꯄꯨꯈ꯭ꯔꯤꯗ ꯁꯤꯗꯨꯅ ꯂꯩꯔꯝꯕꯒꯤ ꯄꯥꯎꯗꯨ ꯈꯨꯜꯒꯤ ꯃꯤꯄꯨꯝ ꯈꯨꯗꯤꯡꯃꯛ ꯇꯥꯟꯅꯔꯝꯃꯤ꯫ ꯈꯔ ꯑꯃꯅ ꯐꯠꯇꯕ ꯃꯤ ꯁꯤꯈ꯭ꯔꯦ ꯍꯥꯏꯗꯅ ꯍꯔꯥꯎꯅꯩ꯫ ꯑꯗꯨꯕꯨ ꯈꯔ ꯑꯃꯗꯤ ꯏꯕꯣꯍꯜꯒꯤ ꯑꯐꯕ ꯂꯝꯆꯠꯄꯨ ꯁꯣꯟꯗꯨꯅ ꯅꯨꯡꯉꯥꯏꯇꯕ ꯐꯣꯡꯗꯣꯛꯅꯩ꯫ ꯃꯕꯣꯛꯅ ꯂꯤꯔꯤꯕ ꯋꯥꯔꯤꯗꯨ ꯃꯨꯟꯅ ꯇꯥꯔꯕ ꯇꯨꯡꯗ ꯄꯣꯏꯔꯩꯅ, "ꯑꯕꯣꯛꯁꯦ, ꯍꯧꯈꯤꯕꯁꯤꯡꯗꯨꯕꯨ ꯁꯦꯝꯗꯣꯛꯀꯦ ꯍꯥꯏꯔꯕꯗꯤ ꯊꯕꯛꯇꯨ ꯑꯕꯣꯛꯅ ꯊꯥꯗꯣꯛꯂꯕ ꯇꯨꯡꯗ ꯐꯒꯗꯧꯔꯤꯕꯅꯤ꯫" ꯃꯨꯈꯤ ꯍꯥꯏꯐꯦꯠ ꯐꯝꯂꯛꯇꯨꯅ ꯃꯁꯨꯒꯤ ꯃꯅꯥꯛ ꯑꯣꯏꯔꯞꯅ ꯑꯁꯨꯝꯅ ꯍꯥꯏꯔꯛꯏ, "ꯑꯩꯁꯨ ꯑꯗꯨꯝꯅ ꯈꯜꯂꯤꯕꯅꯤ꯫" ꯃꯁꯨ ꯃꯕꯦꯟ ꯋꯥꯔꯤ ꯉꯥꯏꯍꯥꯛ ꯁꯥꯟꯅꯔꯤꯉꯩꯗꯨꯗ ꯈꯥꯕꯅ, "ꯗꯥ ꯄꯣꯏꯔꯩ!" ꯈꯥꯕꯒꯤ ꯃꯃꯥ ꯊꯔꯣꯁꯨ ꯃꯆꯦ ꯇꯝꯐꯥꯕꯨ ꯀꯧꯔꯛꯏ, "ꯏꯆꯦ! ꯏꯇꯩ!" ꯄꯣꯏꯔꯩ ꯃꯄꯥꯜ ꯑꯁꯣꯝꯗ ꯊꯣꯛꯂꯛꯀꯦ ꯇꯧꯕꯗ ꯃꯨꯈꯤꯅ ꯄꯣꯏꯔꯩꯒꯤ ꯈꯧꯔꯤ ꯑꯗꯨꯕꯨ ꯆꯞꯄꯛꯏ꯫ ꯄꯣꯏꯔꯩ ꯆꯦꯟꯊꯣꯛꯀꯦ ꯇꯧꯕꯗ ꯃꯊꯣꯡ ꯃꯔꯝ ꯈꯪꯗꯅ ꯃꯍꯥꯛꯀꯤ ꯃꯁꯥꯗꯨꯕꯨ ꯃꯤ ꯃꯌꯥꯝ ꯑꯃꯅ ꯐꯥꯕ ꯄꯨꯟꯕ ꯇꯧꯕꯒꯨꯝꯅ ꯐꯥꯎꯔꯛꯂꯤ꯫ ꯍꯧꯖꯤꯛꯇꯤ ꯄꯣꯏꯔꯩ ꯒ꯭ꯌꯥꯟ ꯇꯥꯔꯛꯏ꯫ ꯈꯨꯜꯁꯤꯒꯤ ꯂꯥꯏꯔꯣꯏ ꯅꯨꯃꯤꯠꯇꯣ ꯉꯁꯤꯅꯤ ꯍꯥꯏꯕꯁꯤ ꯅꯤꯡꯁꯤꯡꯂꯛꯂꯤ꯫ ꯃꯁꯥꯗꯨ ꯅꯥꯟꯊꯣꯛꯇꯕ ꯌꯥꯗꯦ ꯈꯟꯅ ꯄꯣꯏꯔꯩ ꯂꯦꯡꯕ ꯑꯣꯠꯄ ꯑꯗꯨꯃꯛ ꯇꯧꯔꯝꯃꯤ꯫ ꯏꯃꯨꯡꯗꯒꯤ ꯀꯅꯥꯅꯁꯨ ꯈꯨꯝꯂꯛꯇ꯭ꯔꯕꯗꯨꯗ ꯈꯥꯕꯗꯨ ꯃꯥꯡꯒꯣꯜꯗ ꯍꯥꯏꯐꯦꯠ ꯑꯃꯨꯛ ꯀꯥꯈꯠꯇꯨꯅ ꯃꯃꯥꯕꯣꯛ ꯇꯝꯐꯥꯕꯨ ꯈꯣꯟꯖꯦꯜ ꯍꯧꯅ ꯀꯧꯔꯛꯏ, "ꯏꯃꯥꯕꯣꯛ!" ꯃꯥꯏꯕ ꯃꯅꯤ ꯁꯨꯝ ꯂꯦꯞꯂꯝꯕꯗꯒꯤ ꯁꯥꯎꯝꯅꯤ ꯃꯥꯅ ꯐꯪꯂꯤꯕꯗꯣ꯫ ꯅꯨꯡꯁꯤꯠ ꯐꯣꯡ ꯐꯣꯡ ꯁꯥꯕ ꯑꯃꯅ ꯃꯥꯒꯤ ꯍꯛꯆꯥꯡꯗ ꯌꯩꯔꯕꯗ ꯃꯅꯤ ꯂꯦꯞꯇꯨꯅ ꯂꯩꯕ ꯉꯝꯗ꯭ꯔꯗꯨꯅ ꯏꯃꯨꯡꯗ ꯈꯣꯡꯂꯩ ꯊꯨꯅ ꯆꯪꯁꯤꯟꯗꯨꯅ ꯌꯦꯡꯕꯗ ꯇꯝꯐꯥꯁꯨ ꯃꯁꯥ ꯉꯝꯗ ꯉꯝꯗ ꯃꯅꯦꯝꯒꯤ ꯊꯣꯡꯖꯤꯜꯗ ꯂꯦꯞꯂꯤ꯫ ꯊꯥꯅꯤꯜꯅ ꯊꯣꯡ ꯑꯗꯨꯕꯨ ꯊꯨꯒꯥꯏꯅꯕ ꯍꯣꯠꯅꯔꯤ꯫ ꯑꯃꯥꯏꯕ ꯃꯅꯤꯁꯨ ꯆꯪꯁꯤꯟꯗꯨꯅ ꯊꯣꯡ ꯑꯗꯨꯕꯨ ꯅꯝꯗꯨꯅ ꯍꯥꯡꯂꯕ ꯇꯨꯡꯗ ꯃꯨꯈꯤꯒꯤ ꯀꯥꯗꯨꯗ ꯆꯪꯂꯛꯄꯗꯗꯤ ꯑꯉꯛꯄꯅꯤ꯫ ꯄꯣꯏꯔꯩ ꯂꯩꯃꯥꯏꯗ ꯋꯥꯟꯊꯗꯨꯅ ꯇꯥꯔꯒ ꯂꯩꯔꯝꯃꯤ꯫ ꯑꯗꯨꯕꯨ ꯃꯨꯈꯤꯗꯤ ꯑꯀꯤꯕ ꯁꯛꯇꯝ ꯑꯃ ꯑꯣꯏꯗꯨꯅ ꯂꯩꯔꯝꯃꯤ꯫ ꯃꯤꯒꯤ ꯃꯁꯛꯁꯨ ꯃꯥꯟꯗ꯭ꯔꯦ, ꯃꯁꯝ ꯃꯅꯥ ꯏꯐꯥ ꯐꯥꯔꯗꯨꯅ ꯐꯝꯂꯝꯃꯤ꯫ ꯊꯥꯅꯤꯜꯅ ꯃꯆꯥꯅꯤꯄꯥꯕꯨ ꯄꯨꯊꯣꯔꯛꯂꯤ, ꯑꯗꯨꯕꯨ ꯑꯃꯥꯏꯕ ꯃꯅꯤꯗꯤ ꯀꯥꯗꯨꯕꯨ ꯀꯣꯏꯂꯩ ꯂꯩꯗꯨꯅ ꯌꯦꯡꯂꯕ ꯇꯨꯡꯗ ꯃꯨꯈꯤꯒꯤ ꯃꯅꯥꯛꯇ ꯂꯩꯔꯤꯕ ꯂꯥꯏꯔꯤꯛ ꯑꯃꯗꯤ ꯂꯤꯛ ꯑꯗꯨꯕꯨ ꯄꯥꯏꯗꯨꯅ ꯃꯅꯤꯡ ꯑꯗꯣꯝꯗ ꯂꯥꯛꯂꯤ꯫ ꯑꯗꯨꯕꯨ ꯃꯨꯈꯤꯅ ꯍꯥꯏꯔꯛꯏ, "ꯅꯊꯧ ꯅꯠꯇꯅ ꯅꯊꯧ ꯁꯥꯒꯅꯨ, ꯃꯅꯤ꯫ ꯉꯁꯤ ꯀꯧꯕ ꯅꯨꯃꯤꯠꯁꯤꯗꯒꯤ ꯑꯩꯒꯤ ꯅꯤꯡꯕ ꯊꯨꯡꯒꯗꯧꯔꯤꯕꯅꯤ꯫ ꯃꯁꯤ ꯅꯪꯅ ꯃꯥꯡꯍꯟꯒꯦ ꯈꯟꯒꯅꯨ꯫" ꯍꯥꯏꯔꯛꯂꯤꯕꯁꯤꯡꯗꯨ ꯇꯥꯔꯨꯕ ꯇꯧꯗꯅ ꯃꯅꯤꯅ ꯃꯅꯤꯡ ꯑꯗꯣꯝꯗ ꯊꯣꯛꯇꯨꯅ ꯃꯩ ꯍꯧꯒꯠꯇꯨꯅ ꯂꯤꯛ ꯑꯃꯗꯤ ꯂꯥꯏꯔꯤꯛ ꯑꯃꯟꯕꯗꯨꯕꯨ ꯃꯩ ꯊꯥꯕ ꯍꯧꯔꯛꯂꯤ꯫ ꯅꯥꯀꯜ ꯑꯃꯔꯣꯝꯗꯅ ꯄꯣꯏꯔꯩꯕꯨ ꯋꯥꯈꯜ ꯂꯥꯛꯅꯕ ꯍꯥꯏꯗꯨꯅ ꯏꯁꯤꯡꯅ ꯃꯃꯥꯏꯗ ꯈꯤꯛꯂꯤ꯫ ꯑꯗꯨꯕꯨ ꯊꯥꯅꯤꯜꯗꯤ ꯑꯃꯥꯏꯕ ꯃꯅꯤꯒꯤ ꯃꯅꯥꯛꯇ ꯑꯃꯨꯛ ꯂꯥꯛꯄꯗ ꯂꯥꯏꯔꯤꯛ ꯑꯃꯗꯤ ꯂꯤꯛꯇꯨꯅ ꯃꯩ ꯆꯥꯛꯄꯗꯨꯗ ꯃꯨꯈꯤ ꯈꯥꯡꯕ ꯉꯝꯗ꯭ꯔꯗꯨꯅ ꯀꯣꯏꯔꯥꯎ ꯂꯥꯎꯔꯤ꯫ ꯊꯥꯅꯤꯜ ꯆꯪꯁꯤꯟꯗꯨꯅ ꯃꯃꯥꯕꯨ ꯌꯦꯡꯂꯨꯕ ꯇꯧꯗꯦ, ꯃꯔꯝꯗꯤ ꯃꯃꯥꯒꯤ ꯐꯠꯇꯕ ꯃꯔꯝꯆꯠ ꯑꯗꯨꯅ ꯈꯥꯝꯅꯤꯡꯕ ꯄꯣꯛꯂꯨꯗꯦ꯫ ꯃꯨꯈꯤ ꯍꯧꯖꯤꯛꯇꯤ ꯃꯥꯒꯤ ꯑꯐꯕ ꯁꯛꯇꯝ ꯑꯗꯨꯗ ꯑꯃꯨꯛ ꯍꯜꯂꯛꯂꯤ꯫ ꯃꯅꯤꯁꯨ ꯃꯨꯈꯤꯒꯤ ꯃꯅꯥꯛꯇ ꯆꯪꯁꯤꯟꯗꯨꯅ ꯈꯨꯗꯥꯡꯗ ꯁꯤꯔꯤꯕ ꯆꯔꯤꯛ ꯄꯔꯦꯡ ꯑꯗꯨꯕꯨ ꯊꯥꯗꯠꯂꯕ ꯇꯨꯡꯗ ꯌꯨꯝꯁꯤꯒꯤ ꯑꯀꯣꯏꯕꯗ ꯆꯠꯇꯨꯅ ꯃꯅꯤꯅ ꯀꯣꯏꯌꯦꯡ ꯌꯦꯡꯂꯨꯔꯕ ꯇꯨꯡꯗ ꯗꯥꯅꯤꯌꯦꯜꯗ ꯍꯥꯏꯔꯛꯏ, "ꯏꯕꯨꯡꯉꯣ, ꯍꯧꯖꯤꯛꯇꯤ ꯌꯨꯝꯁꯤꯗ ꯀꯔꯤꯁꯨ ꯇꯧꯔꯔꯣꯏ꯫ ꯏꯇꯩꯃꯁꯦ ꯈꯔ ꯆꯦꯛꯁꯤꯟꯅ ꯁꯦꯟꯅꯧ꯫ ꯃꯗꯨꯗꯗ ꯅꯈꯣꯏ ꯋꯥꯈꯜ ꯂꯩꯇꯥꯅ ꯂꯩꯒꯗꯧꯔꯤꯕꯅꯤꯀꯣ꯫" ꯑꯃꯥꯏꯕ ꯃꯅꯤꯁꯨ ꯃꯌꯨꯝ ꯃꯥꯏꯀꯩꯗ ꯍꯟꯈꯤꯔꯝꯃꯤ꯫ ꯄꯣꯏꯔꯩꯁꯨ ꯍꯧꯖꯤꯛꯇꯤ ꯋꯥꯈꯜ ꯂꯥꯛꯂꯤ꯫ ꯃꯕꯣꯛ ꯃꯨꯈꯤꯁꯨ ꯐꯃꯨꯡꯗ ꯐꯖꯅ ꯄꯣꯊꯥꯍꯟꯈ꯭ꯔꯦ꯫ ꯂꯥꯏ ꯁꯥꯟꯅꯕꯗꯤ ꯁꯥꯟꯅꯈꯤꯗ꯭ꯔꯤ, ꯑꯗꯨꯕꯨ ꯋꯥꯔꯧꯅ ꯑꯔꯣꯏꯕ ꯁꯣꯔ ꯍꯣꯟꯈꯤꯔꯝꯃꯤ ꯃꯨꯈꯤꯗꯣ꯫ ꯃꯨꯈꯤꯅ ꯂꯩꯈꯤꯗ꯭ꯔꯕ ꯇꯨꯡꯗꯒꯤꯗꯤ ꯏꯃꯨꯡ ꯑꯗꯨ ꯏꯪꯅ ꯆꯤꯛꯅ ꯂꯩꯕ ꯏꯃꯨꯡ ꯑꯃ ꯑꯣꯏꯔꯝꯃꯤ꯫ ꯄꯣꯏꯔꯩꯒꯤ ꯄꯨꯟꯁꯤꯗꯁꯨ ꯅꯨꯡꯉꯥꯏꯕ ꯑꯗꯨꯒ ꯑꯐ ꯌꯥꯏꯐꯕ ꯃꯍꯤꯡ ꯑꯃꯗ ꯍꯤꯡꯕ ꯉꯝꯈꯤꯔꯝꯃꯤ꯫ ꯃꯇꯥꯡ ꯑꯁꯤꯗ ꯂꯥꯏꯔꯣꯏ ꯅꯨꯃꯤꯠ ꯍꯥꯏꯔꯤꯕ ꯋꯥꯔꯤ ꯑꯁꯤ ꯂꯣꯏꯁꯤꯟꯖꯔꯤ꯫ ꯑꯃꯨꯛꯀ ꯍꯟꯅ ꯕꯤꯀꯥꯁ NBSꯅ ꯃꯌꯥꯝꯕꯨ ꯏꯀꯣꯛ ꯅꯣꯟꯅ ꯈꯨꯔꯨꯝꯖꯔꯤ꯫